ꯅꯣꯛꯐꯗꯦꯕꯨ ꯇꯥꯕꯤꯔꯤꯕꯁꯤꯡꯕꯨ ꯊꯧꯗꯥꯝ ꯔꯣꯍꯤꯅꯤ ꯀꯨꯃꯥꯔꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕꯁꯤ ꯀꯌꯥꯃꯨꯗꯤꯟ ꯄꯨꯈ꯭ꯔꯤꯃꯌꯨꯝꯅ ꯏꯕꯤꯕ ꯋꯥꯔꯤ ꯂꯥꯏꯔꯤꯛ ꯖꯔꯨꯂꯍꯥ ꯑꯃꯗꯤ ꯑꯍꯜ ꯂꯃꯟꯁꯤꯡꯅ ꯂꯤꯕꯤꯔꯝꯕ ꯐꯨꯡꯒꯥ ꯋꯥꯔꯤꯗꯒꯤ ꯑꯉꯥꯡꯁꯤꯡꯒꯤꯗꯃꯛꯇ ꯑꯩꯒꯤ ꯑꯣꯖꯥ ꯉꯥꯉꯣꯝ ꯃꯣꯍꯦꯟꯅ ꯏꯕꯤꯕ ꯂꯐꯣꯏ ꯂꯧꯁꯤꯡꯅꯤ꯫ ꯑꯉꯥꯡꯒꯤ ꯅꯣꯛꯐꯗꯦ ꯑꯁꯤ ꯁꯥꯒꯠꯄꯗ ꯀꯅꯥꯒꯨꯝꯕ ꯃꯤꯑꯣꯏ, ꯖꯥꯇꯤ ꯑꯃꯗꯤ ꯙꯔꯃ ꯑꯃꯠꯇꯕꯨ ꯀꯔꯦꯝꯅꯕꯒꯤ ꯋꯥꯐꯝ ꯌꯥꯎꯖꯗꯦ꯫ ꯄꯨꯝꯅꯃꯛ ꯐꯥꯒꯤꯅꯤ꯫ ꯇꯥꯕꯤꯔꯁꯤ꯫ ꯑꯉꯥꯡꯁꯥ꯫ ꯑꯣꯖꯥ ꯄꯨ꯫ ꯅꯈꯣꯏ ꯂꯐꯣꯏ ꯂꯧꯁꯤꯡꯒꯤ ꯋꯥꯔꯤ ꯇꯥꯅꯤꯡꯗ꯭ꯔꯣ? ꯇꯥꯅꯤꯡꯉꯤ, ꯑꯣꯖꯥ꯫ ꯑꯣꯖꯥ, ꯇꯥꯅꯤꯡꯕꯅ ꯅꯥꯀꯣꯡꯁꯦ ꯈꯞ ꯈꯞ ꯆꯤꯡꯉꯦ꯫ ꯇꯥꯅꯤꯡꯅꯤ, ꯇꯥꯅꯤꯡꯅꯤ꯫ ꯅꯥꯀꯣꯡꯗ ꯅꯠꯇꯦ, ꯅꯪ ꯅꯅꯥꯇꯣꯟ ꯁꯨꯃꯥꯡꯗꯁꯨ ꯈꯞ ꯈꯞ ꯆꯤꯡꯕ ꯑꯃ ꯊꯣꯛꯂꯛꯑꯦ꯫ ꯑꯗꯨꯗꯤ ꯇꯥꯔꯣꯀꯣ꯫ ꯑꯣꯖꯥ꯫ ꯊꯥꯏꯅ ꯃꯃꯥꯡꯉꯩꯗꯅꯦ, ꯏꯝꯐꯥꯜꯗꯒꯤ ꯌꯥꯝꯅ ꯂꯥꯞꯅ ꯂꯩꯕ ꯈꯨꯡꯒꯪ ꯑꯃꯈꯛꯇ ꯂꯐꯣꯏ ꯀꯧꯕ ꯌꯥꯝꯅ ꯂꯥꯏꯔꯕ, ꯑꯗꯨꯒ ꯂꯧꯁꯤꯡꯗꯤ ꯌꯥꯝꯅ ꯍꯩꯕ, ꯊꯣꯛꯀꯗꯤ ꯌꯥꯝꯅ ꯍꯩꯕ ꯅꯤꯄꯥ ꯑꯃ ꯂꯩꯔꯝꯕ ꯑꯣꯏꯔꯦ꯫ ꯃꯇꯝ ꯑꯗꯨꯋꯥꯏꯗꯗꯤꯅꯦ, ꯈꯨꯡꯒꯪꯗ ꯂꯩꯕ ꯃꯤꯑꯣꯏꯁꯤꯡꯅ ꯏꯝꯐꯥꯜ ꯀꯥꯗꯅ ꯂꯥꯡꯄꯩ ꯆꯠꯇꯨꯅ ꯁꯦꯟ ꯇꯥꯟꯕꯁꯦ ꯀꯌꯥ ꯆꯠꯅꯔꯝꯗꯦ꯫ ꯑꯣꯖꯥ꯫ ꯂꯐꯣꯏꯗꯤꯅꯦ, ꯌꯥꯝꯅ ꯂꯥꯏꯔꯃꯟꯗꯅ, ꯌꯥꯝꯅ ꯋꯥꯔꯗꯅ ꯀꯃꯥꯏ ꯍꯤꯡꯒꯗꯒꯦ ꯈꯟꯕꯗ ꯃꯊꯥ ꯁꯥꯔꯗꯅ ꯀꯣꯏꯆꯠ ꯆꯠꯄ ꯍꯧꯔꯛꯑꯦꯗꯣ ꯀꯣ꯫ ꯑꯣꯖꯥ꯫ ꯌꯨꯝꯗ ꯂꯩꯐꯝ ꯈꯪꯗꯕꯗꯒꯤꯀꯣ, ꯃꯥꯅ ꯋꯥꯈꯜ ꯈꯟ ꯈꯟꯅ ꯃꯀꯣꯛꯁꯦ ꯁꯨꯝ ꯈꯣꯠ ꯈꯣꯠꯇꯅ ꯂꯥꯛꯄꯗ ꯏꯝꯐꯥꯜ ꯁꯍꯔ ꯌꯧꯔꯛꯄꯩ ꯋꯥꯅꯤꯗ꯫ ꯑꯣꯖꯥ꯫ ꯑꯗꯨꯗꯒꯤꯗꯤꯅꯦ, ꯏꯝꯐꯥꯜ ꯁꯍꯔꯗ ꯊꯕꯛ ꯁꯨꯐꯝ ꯑꯃ ꯐꯪꯗꯅ ꯊꯕꯛ ꯁꯨꯕꯗꯩꯗꯤ ꯃꯥ ꯁꯦꯟ ꯌꯥꯝ ꯐꯪꯉꯦ꯫ ꯑꯗꯨꯗꯒꯤꯗꯤ ꯃꯥꯅ ꯆꯦꯛꯁꯤꯟꯅ ꯂꯤꯛꯁꯤꯟꯅ ꯈꯥꯏꯗꯣꯛꯄꯒꯤ ꯑꯪꯀꯗꯨ ꯄꯨꯔꯥ ꯀꯥꯎꯊꯣꯛꯂꯒ, ꯇꯤꯟꯁꯤꯟꯕ ꯍꯥꯏꯕ ꯑꯪꯀꯗꯣ ꯑꯗꯨꯗꯃꯛ ꯍꯣꯠꯂꯒ ꯁꯦꯟ ꯈꯔ ꯈꯔ ꯇꯨꯡꯁꯤꯜꯂꯛꯄꯗꯩꯗꯤ ꯃꯈꯨꯠꯇ ꯁꯦꯜ ꯃꯌꯥꯝꯁꯦ ꯄꯥꯏꯔꯛꯑꯦꯗꯣꯀꯣ꯫ ꯃꯥꯒꯤ ꯅꯨꯄꯤ ꯑꯉꯥꯡ ꯎꯅꯤꯡꯂꯛꯇꯅ ꯑꯗꯨꯗꯩꯗꯤ ꯅꯣꯡꯃ ꯃꯌꯨꯝꯗ ꯑꯃꯨꯛꯇ ꯌꯧꯔꯨꯈꯤꯒꯦ ꯈꯟꯗꯅ ꯃꯌꯨꯝꯒꯤ ꯂꯝꯕꯤꯔꯣꯝꯗ ꯁꯨꯝ ꯂꯥꯛꯑꯝꯃꯤ꯫ ꯑꯣꯖꯥ, ꯕꯁ ꯇꯣꯡꯂꯒ ꯂꯥꯛꯏꯔꯣ? ꯀꯗꯥꯏꯗꯩꯅꯣꯗ, ꯃꯇꯝꯗꯨꯗꯗꯤ ꯕꯁꯀ ꯑꯝꯇ ꯄꯣꯛꯇ꯭ꯔꯤ꯫ ꯂꯝꯕꯤ ꯃꯌꯥꯏꯒꯁꯦ ꯄꯨꯈ꯭ꯔꯤ ꯄꯨꯈ꯭ꯔꯤꯃꯨꯛ ꯆꯥꯎꯕ ꯀꯣꯝ ꯂꯩꯔꯝꯃꯤ꯫ ꯍꯧꯖꯤꯛ ꯆꯥꯎꯈꯠꯂꯦꯅ ꯍꯥꯏꯔꯤꯕ ꯃꯇꯝꯁꯤꯐꯥꯎ ꯂꯝꯕꯤ ꯃꯌꯥꯏꯗ ꯀꯣꯝ ꯂꯩꯔꯤꯗꯅ꯫ ꯍꯧꯖꯤꯛꯁꯨ ꯂꯝꯕꯤ ꯃꯌꯥꯏꯗ ꯄꯨꯈ꯭ꯔꯤ ꯂꯩꯔꯗꯤ ꯅꯨꯡꯉꯥꯏꯅꯤ, ꯑꯣꯖꯥ꯫ ꯀꯔꯤꯒꯤ? ꯕꯟ ꯅꯨꯃꯤꯠꯇ ꯏꯔꯣꯏꯖꯩ ꯁꯥꯟꯅꯅꯕ꯫ ꯍꯣꯏꯅꯦ, ꯍꯣꯏꯅꯦ꯫ ꯑꯣꯖꯥ, ꯍꯧꯖꯤꯛꯇꯤ ꯂꯐꯣꯏꯗꯣ ꯃꯌꯨꯝ ꯌꯧꯔꯕꯣ? ꯌꯧꯗ꯭ꯔꯤꯗ, ꯀꯗꯥꯏꯗꯩꯅꯣꯗ? ꯃꯌꯨꯝ ꯌꯥꯝ ꯂꯥꯞꯄꯤ꯫ ꯃꯈꯣꯡꯅ ꯆꯠꯄꯅꯤꯅ ꯄꯥꯛ ꯌꯧꯄꯣꯟꯇꯦ꯫ ꯈꯪꯉꯦꯀꯣ? ꯑꯗ ꯃꯥꯅ ꯂꯝꯕꯤꯗ ꯆꯠꯅ ꯆꯠꯅꯅꯦ, ꯂꯐꯣꯏꯅ ꯋꯥꯈꯜ ꯈꯟ ꯈꯟꯗꯨꯅ ꯂꯥꯛꯑꯦ꯫ ꯍꯩꯁ, ꯋꯥꯔꯦꯗ꯫ ꯉꯥꯏꯍꯥꯛꯇꯪꯕꯨ ꯄꯣꯊꯥꯈꯤꯒꯦ꯫ ꯑꯩꯅ ꯂꯩꯔꯛꯏꯕꯁꯤꯡꯁꯤ ꯁꯨꯗꯤ ꯁꯨꯔꯦꯀꯣ꯫ ꯑꯩꯒꯤ ꯑꯉꯥꯡ ꯃꯃꯥꯒꯤ ꯐꯨꯔꯤꯠ ꯐꯤ, ꯐꯅꯦꯛ, ꯌꯥꯎꯔꯦ꯫ ꯑꯩꯒꯤ ꯑꯉꯥꯡ ꯃꯃꯥꯗꯤ ꯁꯪꯇ꯭ꯔꯤꯛ ꯁꯪꯕꯁꯦ ꯌꯥꯝ ꯄꯥꯝꯖꯕꯅꯤ꯫ ꯀꯨꯆꯨ ꯐꯖꯕꯅꯤꯅ꯫ ꯑꯉꯥꯡꯒꯤ ꯐꯨꯔꯤꯠ ꯈꯣꯡꯒ꯭ꯔꯥꯎꯁꯨ ꯌꯥꯎꯔꯦ꯫ ꯁꯤ ꯌꯥꯎꯔꯗꯤ ꯃꯈꯣꯏ ꯃꯌꯥꯝ ꯍꯔꯥꯎꯃꯟꯗꯅ ꯅꯣꯡ ꯅꯤꯅꯤꯗꯤ ꯆꯥꯛ ꯆꯥꯎꯀ ꯑꯃꯠꯇ ꯌꯥꯔꯔꯣꯏ꯫ ꯍꯩꯁ, ꯑꯩꯅ ꯁꯣꯏꯕ ꯑꯃꯗꯤ ꯂꯩꯔꯦꯁꯦ꯫ ꯍꯣꯔꯦꯟ ꯑꯩꯅ ꯌꯨꯝ ꯌꯧꯔꯒ ꯃꯌꯥꯝꯅ ꯅꯤꯡꯊꯧꯒꯤ ꯀꯣꯅꯨꯡ ꯎꯔꯛꯄ꯭ꯔꯥ, ꯃꯍꯥꯔꯥꯅꯤꯗꯨ ꯃꯁꯛ ꯐꯖꯕ꯭ꯔꯥ ꯍꯪꯉꯛꯑꯕꯗꯤ ꯑꯩꯗꯤ ꯀꯔꯝ ꯈꯨꯝꯃꯨꯅꯤ? ꯅꯍꯥꯟꯈꯩꯗꯤ ꯄꯩꯁꯥ ꯇꯥꯅꯕ ꯍꯣꯠꯅꯔꯤꯉꯩꯗ ꯈꯟꯕꯨ ꯈꯜꯂꯨꯗꯦꯅꯦ ꯇꯧꯔꯤꯁꯦ꯫ ꯏꯝꯐꯥꯜꯗ ꯊꯥ 5-6 ꯂꯩꯔꯨꯕꯣ, ꯁꯅꯥ ꯀꯣꯅꯨꯡ ꯎꯔꯛꯇꯦ, ꯅꯤꯡꯊꯧ ꯃꯁꯛ ꯈꯪꯉꯛꯇꯦ ꯍꯥꯏꯔꯕꯗꯤ ꯑꯩꯗꯤ ꯃꯔꯨꯞ ꯃꯄꯥꯡ ꯃꯌꯥꯝꯅ ꯁꯣꯏꯗꯅ ꯂꯛꯅꯕꯤꯔꯅꯤ꯫ ꯃꯤꯅ ꯄꯥꯛ ꯌꯧ ꯉꯝꯅꯗꯕ ꯏꯝꯐꯥꯜꯁꯨ ꯆꯠꯂꯨꯔꯦ꯫ ꯑꯗꯨꯒ ꯀꯔꯤꯒꯤ ꯀꯣꯅꯨꯡ ꯌꯦꯡꯂꯛꯇ꯭ꯔꯤꯕꯅꯣ? ꯅꯪ ꯕꯨꯙꯨꯅꯤ ꯍꯥꯏꯗꯨꯅ ꯑꯉꯥꯡ ꯃꯃꯥꯅ ꯊꯤꯅ ꯆꯩꯔꯛꯂꯕꯗꯤ ꯑꯩꯕꯨ ꯁꯤꯕꯅ ꯐꯔꯤꯁꯦ꯫ ꯀꯝꯗꯧꯅꯤ? ꯑꯩꯗꯤ ꯁꯅꯥ ꯀꯣꯅꯨꯡ ꯌꯦꯡꯕ ꯑꯃꯨꯛ ꯆꯠꯄ ꯇꯥꯔꯤꯕ꯭ꯔꯣꯅꯦ ꯇꯧꯔꯤꯁꯤꯕꯣ? ꯏꯝꯐꯥꯜꯒꯤ ꯀꯣꯅꯨꯡꯗꯤ ꯂꯥꯏꯔꯗꯅ ꯀꯣꯅꯨꯡ ꯆꯠꯄ ꯂꯝꯕꯤ ꯐꯥꯎ ꯈꯪꯗꯦꯕ꯫ ꯑꯩ ꯀꯔꯝ ꯆꯠꯀꯅꯤ ꯇꯧꯔꯤꯁꯤꯗꯤ? ꯍꯩꯁ, ꯀꯅꯥꯅꯣ ꯑꯥꯗꯒꯤ ꯁꯤꯕꯨ? ꯃꯀꯣꯏ ꯃꯔꯥꯡꯒ ꯏꯆꯣꯝ ꯆꯣꯝꯂꯗꯅ ꯃꯁꯝ ꯃꯅꯥꯒꯁꯨ ꯄꯨꯜꯂꯤꯅꯦ꯫ ꯃꯈꯨꯠꯇ ꯈꯨꯖꯥꯏꯁꯨ ꯄꯥꯏ, ꯃꯈꯨꯠ ꯅꯥꯝꯃꯗꯅ ꯆꯩꯁꯨꯁꯨ ꯄꯥꯏꯔꯤ꯫ ꯑꯣ, ꯑꯩ ꯈꯪꯂꯦ, ꯑꯩ ꯈꯪꯂꯦ꯫ ꯃꯈꯣꯏꯁꯤ ꯁꯣꯏꯗꯅ ꯑꯣꯏꯒꯅꯤ꯫ ꯍꯟꯗꯛꯇ ꯃꯌꯥꯡ ꯂꯩꯕꯥꯛꯇꯒꯤ ꯂꯥꯏꯅꯤꯡ ꯁꯥꯙꯨ ꯕꯕꯥ ꯈꯔ ꯆꯪꯉꯛꯄ ꯍꯧꯔꯦ ꯃꯩꯇ꯭ꯔꯕꯥꯛꯇ ꯍꯥꯏꯕꯗꯨ꯫ ꯃꯗꯨ ꯁꯣꯏꯗꯅ ꯑꯣꯏꯒꯅꯤ꯫ ꯍꯩꯁ, ꯑꯩ ꯇꯝꯅ ꯂꯥꯛꯏꯅꯦ ꯇꯧꯔꯤꯁꯤꯗꯤ꯫ ꯑꯩꯕꯨ ꯆꯦꯜꯍꯧꯕꯅ ꯐꯗꯣꯔꯤꯕꯖꯥꯠꯂꯅꯦ ꯇꯧꯔꯤꯁꯤꯕꯣ? ꯖꯥꯏ ꯁꯤꯕ ꯁꯝꯚꯨ! ꯍꯩꯁ, ꯀꯔꯤꯅꯣꯅꯦ ꯇꯧꯔꯤꯁꯤꯕꯣ? ꯃꯔꯣꯜꯒꯁꯨ ꯌꯥꯝ ꯂꯣꯜꯂꯤꯅꯦ ꯇꯧꯔꯤꯁꯤꯕꯣ꯫ ꯖꯥꯏ ꯁꯤꯕ ꯁꯝꯚꯨ! ꯕꯝ ꯕꯝ ꯕꯣꯂꯥꯅ! ꯑꯩ ꯂꯥꯏꯕꯛ ꯐꯕ ꯅꯤꯄꯥ꯫ ꯀꯅꯥꯗꯅꯣꯅꯦ ꯃꯥꯅ ꯍꯥꯏꯔꯤꯁꯤꯕꯣ? ꯃꯔꯥꯏꯕꯛ ꯐꯕ ꯒꯥꯏꯁꯨ ꯍꯥꯏꯔꯤꯅꯦ꯫ ꯃꯥꯅ ꯌꯦꯡꯕꯗ ꯑꯩꯒꯤ ꯂꯥꯏꯕꯛꯁꯤ ꯌꯥꯝ ꯇꯥꯡꯅ ꯎꯔꯕ ꯖꯥꯠꯂꯥ? ꯑꯣ, ꯃꯍꯥꯁꯣꯏ! ꯀꯅꯥꯗꯅꯣ ꯃꯍꯥꯁꯣꯏꯅ ꯍꯥꯏꯕꯤꯔꯤꯁꯤꯕꯣ? ꯑꯦ ꯅꯤꯄꯥ, ꯑꯁꯤ ꯅꯪꯕꯨꯅꯦ ꯑꯩꯅ ꯍꯥꯏꯔꯤꯕꯁꯦ꯫ ꯅꯪꯅ ꯊꯋꯥꯏ ꯌꯥꯝꯅ ꯋꯥꯅ ꯈꯜꯂꯤꯕꯗꯣ ꯊꯨꯡꯒꯦ ꯍꯥꯏꯔꯕꯗꯤ, ꯑꯁꯤ ꯅꯪꯒꯤ ꯅꯃꯥꯡꯗ ꯂꯥꯛꯄ ꯏꯍꯥꯟ ꯍꯥꯟꯅ ꯎꯕ ꯅꯤꯄꯥ ꯑꯃꯗ ꯑꯁꯤ ꯂꯩꯇꯨꯝꯅ ꯇꯣꯞ ꯂꯥꯎꯅ ꯊꯥꯎ꯫ ꯑꯗꯨ ꯑꯣꯏꯔꯕꯗꯤ ꯅꯪꯒꯤ ꯑꯅꯤꯡꯕ ꯑꯄꯥꯝꯕ ꯄꯨꯝꯅꯃꯛ ꯊꯨꯡꯕ ꯑꯣꯏꯒꯅꯤ꯫ ꯖꯥꯏ ꯁꯤꯕ ꯁꯝꯚꯨ! ꯀꯔꯤ ꯍꯥꯏꯕ ꯃꯥꯅ ꯍꯧꯖꯤꯛ ꯍꯥꯏꯔꯝꯗꯨꯕꯣ? ꯅꯪꯅ ꯅꯊ꯭ꯋꯥꯏ ꯋꯥꯅ ꯈꯜꯂꯤꯕꯗꯣ ꯊꯨꯡꯒꯦ ꯍꯥꯏꯔꯕꯗꯤ ꯅꯃꯥꯡꯗ ꯂꯥꯛꯄ ꯏꯍꯥꯟ ꯍꯥꯟꯅ ꯎꯕ ꯅꯤꯄꯥ ꯑꯃꯗ ꯂꯩꯇꯨꯝꯅ ꯊꯥꯎ꯫ ꯑꯗꯨ ꯑꯣꯏꯔꯕꯗꯤ ꯑꯩꯒꯤ ꯑꯅꯤꯡꯕꯁꯤ ꯊꯨꯡꯒꯅꯤ ꯍꯥꯏꯕ꯫ ꯑꯩꯅ ꯅꯤꯡꯂꯤꯕꯁꯤꯗꯤ ꯁꯅꯥ ꯀꯣꯅꯨꯡ ꯆꯠꯄꯅꯤ꯫ ꯑꯗꯨ ꯑꯣꯏꯔꯕꯗꯤ ꯏꯔꯥꯏ ꯂꯥꯏꯗꯧꯔꯤ꯫ ꯑꯩꯅ ꯏꯍꯥꯟ ꯍꯥꯟꯅ ꯎꯕ ꯅꯤꯄꯥꯗ ꯂꯩꯇꯨꯝꯅ ꯊꯣꯝꯕ꯫ ꯑꯗꯨꯗꯤ ꯁ꯭ꯋꯥꯏꯁꯤꯗꯤ ꯀꯅꯥ ꯀꯅꯥ ꯂꯩꯕ ꯎꯏ? ꯀꯅꯥꯁꯨ ꯎꯗꯦꯅꯦ꯫ ꯑꯩꯗꯤ ꯀꯅꯥꯗ ꯊꯣꯝꯅꯤ? ꯃꯤꯁꯨ ꯑꯝꯇ ꯆꯠꯄ ꯎꯗꯦꯅ ꯇꯧꯔꯤꯁꯤꯕꯣ꯫ ꯍꯩꯁ! ꯑꯩꯅ ꯏꯍꯥꯟ ꯍꯥꯟꯅ ꯎꯕ ꯃꯤꯁꯛ ꯍꯥꯏꯔꯕꯗꯤ ꯑꯩ ꯆꯨꯝꯃꯦ, ꯆꯨꯝꯃꯦ, ꯁꯥꯙꯨꯁꯤꯅꯤꯅ꯫ ꯑꯩꯗꯤ ꯀꯌꯥꯗ ꯄꯪꯂꯨꯔꯕꯅꯣꯕ ꯇꯧꯔꯤꯁꯦ꯫ ꯁꯥꯙꯨꯁꯤꯅ ꯃꯉꯣꯟꯗ ꯂꯩꯇꯨꯝꯅ ꯊꯥꯅꯕ ꯏꯪꯒꯤꯠ ꯄꯤꯔꯝꯂ ꯐꯥꯎꯕꯗ ꯑꯩꯅ ꯈꯪꯂꯨꯗꯔꯕꯅꯦꯕꯁꯦ꯫ ꯍꯩ, ꯑꯩꯒꯤ ꯅꯤꯡꯕ ꯊꯨꯡꯅꯕ ꯁꯥꯙꯨꯁꯤ ꯊꯥꯍꯧꯗꯕ ꯌꯥꯗꯦ꯫ ꯀꯗꯥꯏ ꯂꯩꯇꯨꯝꯗꯤ? ꯁꯤꯗ ꯂꯩꯔꯦ꯫ ꯑꯆꯧꯕ ꯐꯖꯕꯁꯤꯅ, ꯃꯁꯤꯅ ꯍꯦꯛꯇ ꯊꯥꯔꯒꯦ꯫ ꯍꯩꯁ, ꯊꯥꯍꯧꯗꯕ ꯌꯥꯗꯦ꯫ ꯆꯠꯈꯤꯕꯅ ꯍꯥꯟ ꯇꯥꯔꯦꯅꯦ ꯁꯥꯙꯨꯁꯦ꯫ ꯑꯩ, ꯑꯣ, ꯁꯤꯕ ꯁꯝꯚꯨ! ꯑꯣ, ꯁꯥꯙꯨ ꯕꯥꯕꯥ! ꯁꯥꯙꯨ! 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 ꯑꯣ, ꯁꯥꯙꯨ ꯕꯥꯕꯥ! ꯑꯃꯨꯛꯇ ꯉꯥꯏꯕꯤꯈꯣ! ꯀꯩꯗꯧꯔꯦ ꯅꯤꯄꯥ? ꯑꯃꯨꯛꯇ ꯉꯥꯏꯕꯤꯈꯣ ꯍꯥꯏꯕ! ꯃꯐꯝ ꯆꯥꯅ ꯑꯃꯨꯛꯇ ꯂꯦꯞꯄꯤꯈꯣ ꯍꯥꯏꯕ ꯑꯗꯨꯗ꯫ ꯑꯁꯤ ꯃꯐꯝ ꯆꯥꯅ ꯂꯦꯞꯄꯦ꯫ ꯌꯥꯔꯦ, ꯌꯥꯔꯦ꯫ ꯑꯗꯨ ꯂꯦꯞꯄꯤꯌꯣ ꯍꯥꯏꯕꯀꯣ꯫ ꯃꯁꯤ ꯑꯩ ꯑꯦꯝ ꯇꯧꯔꯒ ꯁꯣꯏꯗꯅ ꯄꯥꯟꯅꯅꯕ ꯊꯥꯍꯧꯔꯒꯦ꯫ ꯔꯦꯗꯤ, ꯋꯥꯟ, ꯇꯨ, ꯄꯥꯜꯂꯦ, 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 ꯄꯥꯜꯂꯦ꯫ ꯁꯥꯙꯨ! ꯄꯥꯜꯂꯦ, ꯄꯥꯜꯂꯦ꯫ ꯁꯥꯙꯨ! ꯅꯨꯡꯉꯥꯏꯔꯦ꯫ ꯅꯪꯕꯨ ꯉꯥꯎꯕ꯭ꯔꯥ? ꯅꯪꯕꯨ ꯀꯔꯝꯕ ꯙꯥꯇꯨꯅ ꯁꯥꯕ ꯃꯤꯅꯣ ꯍꯥꯏꯕ? ꯀꯩꯗꯧꯔꯒꯦ, ꯃꯨꯅꯤꯗꯦꯕ? ꯑꯩꯕꯨ ꯀꯔꯤ ꯀꯥꯏꯈ꯭ꯔꯒꯦꯕ? ꯅꯪꯉꯣꯟꯗ ꯀꯥꯏꯕ ꯅꯠꯇꯦ, ꯑꯁꯤ ꯑꯩꯉꯣꯟꯗ ꯀꯥꯏꯕꯅꯦ ꯍꯥꯏꯕ꯫ ꯀꯩꯗꯧꯔꯒꯦ ꯍꯥꯏꯕꯗꯨꯕꯣ? ꯅꯪꯕꯨ ꯉꯥꯎꯕ꯭ꯔꯥ? ꯅꯪꯒꯤ ꯐꯅꯕꯒꯤꯗꯃꯛꯇ ꯑꯔꯣꯟꯕ ꯃꯟꯇ꯭ꯔ ꯇꯥꯛꯄꯤꯔꯒ ꯑꯁꯤ ꯑꯩꯉꯣꯟꯗ ꯑꯁꯨꯛ ꯆꯥꯎꯕ ꯂꯩꯇꯨꯝꯅ ꯊꯥꯔꯕꯗꯤ꯫ ꯑꯩ, ꯑꯩ, ꯑꯩ꯫ ꯅꯪ ꯁꯥꯙꯨꯗ ꯂꯩꯇꯨꯝ ꯊꯥꯕꯒꯤ ꯁꯥꯞ ꯇꯧ ꯍꯥꯏꯕꯅꯦ꯫ ꯍꯥꯏꯌꯣ! ꯅꯪ ꯁꯥꯞ ꯇꯧ ꯍꯥꯏꯕꯅꯦ꯫ ꯀꯩꯗꯧꯔꯦ, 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 ꯀꯩꯗꯧꯔꯒꯦ? ꯚꯩꯌꯥ, ꯚꯩꯌꯥ, ꯑꯁꯤ ꯃꯌꯥꯝꯗ ꯇꯞꯊꯕꯤꯌꯣ꯫ ꯌꯦꯡꯉꯣ, ꯑꯁꯤꯒꯤ ꯐꯠꯇ꯭ꯔꯕ ꯅꯤꯄꯥꯁꯤꯅ ꯑꯩꯉꯣꯟꯗ ꯂꯩꯇꯨꯝꯅ ꯊꯥꯔꯤꯕꯅꯤꯅꯦ꯫ ꯂꯩꯇꯨꯝ ꯊꯥꯔꯤꯕ? ꯀꯔꯤꯒꯤ? ꯁꯥꯎꯕꯤꯒꯅꯨ, ꯕꯕꯥꯖꯤ꯫ ꯃꯌꯥꯝꯁꯨ ꯑꯃꯨꯛꯇ ꯇꯞꯊꯕꯤꯌꯨ꯫ ꯑꯩꯗꯤ ꯁꯥꯙꯨ ꯕꯕꯥꯁꯤꯅ ꯍꯥꯏꯕꯗ ꯑꯩ ꯇꯧꯖꯕꯅꯦꯃꯤ꯫ ꯑꯩꯅ ꯀꯣꯔꯤ ꯍꯥꯏꯔꯤꯕ? ꯑꯩꯅ ꯀꯣꯏ ꯍꯥꯏꯔꯤꯕ꯫ ꯍꯧꯖꯤꯛꯇ ꯕꯕꯥꯖꯤꯅ ꯑꯩꯅ ꯅꯤꯡꯂꯤꯕꯁꯦ ꯊꯨꯡꯒꯦ ꯍꯥꯏꯔꯕꯗꯤ ꯅꯃꯥꯡꯗ ꯂꯥꯛꯄ ꯑꯍꯥꯟꯕ ꯎꯕ ꯅꯤꯄꯥ ꯑꯃꯗ ꯂꯩꯇꯨꯝꯅ ꯊꯥꯎ ꯍꯥꯏꯈꯤꯕꯗꯥꯏꯅꯦ? ꯃꯥꯅ ꯑꯩꯉꯣꯟꯗ ꯍꯥꯏꯕ ꯊꯥꯕꯅꯦꯕ꯫ ꯃꯌꯥꯝ ꯄꯨꯝꯅꯃꯛ꯫ ꯅꯪ ꯆꯨꯝꯃꯦ, ꯅꯪ ꯆꯨꯝꯃꯦ, ꯅꯪ ꯆꯨꯝꯃꯦ꯫ ꯍꯥꯏꯕ꯭ꯔꯥ ꯍꯥꯏꯌꯨ꯫ ꯑꯩꯅ ꯍꯥꯏꯕꯗꯤ, ꯑꯩ ꯅꯠꯇꯕ ꯃꯤ ꯑꯃꯗ ꯊꯥꯎ ꯍꯥꯏꯕꯅꯤꯅꯦ꯫ ꯇꯧꯔꯤꯁꯤ꯫ ꯑꯩꯉꯣꯟꯗꯗꯤ ꯀꯩꯗꯧꯕꯒꯤ ꯅꯥꯈ꯭ꯔꯕ ꯂꯩꯇꯨꯝꯅ ꯊꯥꯕꯗꯨꯕꯨ ꯑꯩꯉꯣꯟꯗ ꯊꯥꯎ ꯍꯥꯏꯒꯗꯧꯔꯤꯕ ꯅꯪ? ꯑꯗꯨ ꯑꯣꯏꯔꯕꯗꯤ, ꯉꯁꯥꯏꯅ ꯕꯕꯥꯖꯤꯅ ꯍꯥꯏꯕꯤꯕ ꯃꯇꯝꯗꯨꯗ ꯅꯪꯒꯤ ꯑꯅꯤꯡꯕꯗꯨ ꯊꯨꯡꯅꯤꯡꯂꯕꯗꯤ, ꯑꯩ ꯅꯠꯇꯕ ꯑꯇꯣꯞꯄ ꯑꯃꯗ ꯂꯩꯇꯨꯝꯅ ꯊꯥꯎ ꯍꯥꯏꯕꯤꯕ ꯌꯥꯗ꯭ꯔꯥ ꯍꯥꯏꯕ? ꯌꯥꯏ, ꯌꯥꯏ, ꯆꯨꯝꯃꯦ, ꯌꯥꯏ, ꯑꯩꯅ ꯍꯥꯏꯖꯔꯤꯁꯤꯕꯣ꯫ ꯌꯥꯏ, ꯆꯨꯝꯃꯦ꯫ ꯆꯨꯝꯗꯦ꯫ ꯅꯪ ꯌꯥꯝ ꯐꯠꯇꯕ꯫ ꯁꯥꯙꯨꯗ ꯂꯩꯇꯨꯝꯅ ꯊꯥꯕ ꯉꯝꯕ ꯃꯤꯅꯤ꯫ ꯇꯧꯔꯤꯁꯤ꯫ ꯑꯁꯤ ꯃꯌꯥꯝ ꯃꯍꯥꯛꯅ ꯂꯥꯟꯗ꯭ꯔꯅꯦ? ꯃꯌꯥꯝ ꯃꯍꯥꯛꯅ ꯂꯥꯟꯗ꯭ꯔꯅꯦ? ꯍꯥꯏꯕꯤꯌꯨꯅꯦ꯫ ꯂꯥꯜꯂꯦ, ꯂꯥꯜꯂꯦ꯫ ꯍꯥꯏꯕꯤꯌꯨꯅꯦ꯫ ꯑꯃꯨꯛꯇ ꯃꯌꯥꯝꯁꯨ ꯍꯥꯏꯕꯤꯌꯨ ꯍꯥꯏꯕ꯫ ꯑꯩꯒꯤ ꯀꯔꯤ ꯏꯔꯥꯜ ꯂꯩꯒꯦꯕ? ꯃꯥꯅ ꯍꯥꯏꯕ ꯁꯣꯏꯕ ꯅꯠꯇ꯭ꯔꯥ ꯍꯥꯏꯕ? ꯍꯥꯏꯕꯤꯌꯨꯅꯦ ꯇꯥꯗ꯫ ꯁꯨꯃꯥꯏꯅ ꯇꯧꯕꯅꯦ꯫ ꯍꯥꯏꯕꯤꯌꯨꯅꯦ꯫ ꯑꯩ ꯊꯕꯛ ꯑꯃ ꯆꯠꯆꯔꯨꯕꯅꯦ꯫ ꯑꯩ ꯁ꯭ꯋꯥꯏꯗꯩ ꯅꯠꯇꯦ꯫ ꯑꯩꯗꯤ ꯀꯩꯝꯇ ꯈꯪꯖꯗꯕꯅꯦ꯫ ꯆꯞ ꯃꯥꯟꯅꯩ, ꯆꯞ ꯃꯥꯟꯅꯩ, ꯆꯞ ꯃꯥꯟꯅꯩ꯫ ꯈꯪꯗꯦ, ꯈꯪꯗꯕꯅꯦ꯫ ꯈꯪꯗꯦ꯫ ꯁꯥꯙꯨꯗꯕꯨ ꯂꯩꯇꯨꯝꯅ ꯊꯥꯕ ꯉꯝꯕ ꯕꯗꯃꯥꯁ! ꯇꯧꯔꯤꯁꯤ꯫ ꯑꯩꯁꯨ ꯁꯥꯙꯨꯅꯤꯅ ꯈꯪꯗꯦ꯫ ꯗꯦꯁ ꯀꯌꯥꯒꯤ ꯄꯥꯅꯤ ꯊꯜꯂꯕ ꯁꯥꯙꯨꯅꯤꯅ ꯈꯪꯗꯦ꯫ ꯁꯥꯙꯨꯗꯕꯨ ꯑꯆꯧꯕ ꯂꯩꯇꯨꯝꯅ ꯊꯥꯕ ꯉꯝꯕ꯫ ꯑꯩꯒꯤ ꯏꯒꯨꯟ ꯊꯥꯒꯟꯒꯦ ꯈꯪꯒꯅꯤ꯫ ꯅꯤꯡꯊꯧꯗ ꯋꯥꯀꯠꯂꯒ, ꯗꯔꯕꯥꯔꯗ ꯀꯧꯈꯠꯂꯒ, ꯏꯅꯤꯡꯊꯧ ꯍꯥꯏꯕ꯫ ꯃꯇꯤꯛ ꯆꯥꯕ ꯆꯩꯔꯥꯛ ꯄꯤꯍꯟꯒꯦ꯫ ꯆꯠꯂꯦ꯫ ꯀꯣꯅꯨꯡꯗ ꯆꯠꯂꯣ꯫ ꯑꯗꯨꯅ ꯐꯔꯦ, ꯆꯠꯂꯣ꯫ ꯀꯔꯤ ꯍꯥꯏꯕ? ꯀꯔꯤ ꯍꯥꯏꯕ, ꯁꯥꯙꯨ ꯕꯥꯕꯥ? ꯀꯣꯅꯨꯡ ꯆꯠꯁꯦ ꯍꯥꯏꯕ? ꯅꯤꯡꯊꯧ ꯎꯅꯔꯁꯦ ꯍꯥꯏꯕ? ꯀꯔꯤꯅꯣ ꯃꯥꯅ ꯐꯔꯛ ꯇꯥꯅ ꯅꯣꯏꯕꯁꯤꯅ? ꯅꯨꯡꯉꯥꯏꯔꯦ꯫ ꯁꯥꯙꯨ ꯕꯥꯕꯥ, ꯙꯩꯅ ꯍꯣ, ꯁꯥꯙꯨ ꯕꯥꯕꯥ, ꯙꯩꯅ ꯍꯣ꯫ ꯅꯪ ꯅꯨꯡꯉꯥꯏꯅꯤ ꯍꯥꯏꯕ? ꯅꯪ ꯅꯨꯡꯉꯥꯏꯅꯤ ꯍꯥꯏꯕ? ꯖꯥꯏ ꯁꯤꯕ ꯁꯝꯚꯨ! ꯅꯨꯡꯉꯥꯏꯔꯦꯗ꯫ ꯅꯪꯒꯤ ꯖꯩ ꯁꯤꯕ ꯁꯝꯚꯨꯒ ꯈꯪꯗꯦꯗ ꯑꯩ꯫ ꯁꯥꯙꯨ ꯕꯥꯕꯥꯅꯅꯦ, ꯀꯣꯅꯨꯡ ꯆꯠꯁꯤ ꯍꯥꯏꯗꯨꯗ ꯑꯩ ꯀꯣꯅꯨꯡ ꯆꯠꯈ꯭ꯔꯦ ꯈꯜꯂꯨꯕꯗ ꯅꯨꯡꯉꯥꯏꯕꯅ ꯍꯛꯆꯥꯡꯁꯦ ꯍꯥꯀꯠꯆꯔꯦꯕ꯫ ꯕꯥꯕꯥꯖꯤꯅ ꯅꯤꯡꯊꯧꯗ ꯋꯥꯀꯠꯀꯅꯤ ꯍꯥꯏꯕꯗꯣ ꯁꯣꯏꯕꯤꯅꯨꯀꯣ꯫ ꯑꯩ ꯏꯁꯥꯃꯛ ꯌꯥꯔꯦꯕ꯫ ꯂꯦꯡꯉꯁꯦ, ꯕꯥꯕꯥꯖꯤ, ꯂꯦꯡꯉꯁꯦ꯫ ꯃꯥꯡ ꯊꯥꯕꯤꯔꯣ꯫ ꯑꯦ, ꯕꯨꯙꯨ! ꯒꯙꯥ! ꯂꯥꯎ, ꯑꯩꯒꯤ ꯏꯇꯨꯡ ꯏꯜꯂꯨ꯫ ꯃꯌꯥꯝ ꯄꯨꯝꯅꯃꯛ, ꯃꯌꯥꯝ ꯄꯨꯝꯅꯃꯛꯇ ꯈꯨꯔꯨꯝꯖꯔꯤꯌꯦ꯫ ꯍꯣꯏ, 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 ꯍꯣꯏ꯫ ꯑꯩꯅ ꯄꯥꯝꯖꯕꯁꯨ ꯑꯁꯤꯅꯦꯕ꯫ ꯕꯥꯕꯥꯖꯤꯅ ꯍꯣꯔꯦꯟ ꯀꯣꯅꯨꯡ ꯆꯠꯂꯨꯒꯨꯝꯁꯤ ꯀꯥꯏꯅ ꯑꯁ꯭ꯋꯥꯏ ꯌꯧꯔꯀꯥꯟꯗ ꯍꯥꯏꯔꯛꯄꯗꯣ ꯌꯥꯔꯣꯏ ꯍꯥꯏꯅ ꯑꯃꯨꯛꯇꯗꯤ ꯍꯥꯏꯕꯤꯌꯨꯕ꯫ ꯍꯩ! ꯃꯁꯤ ꯄꯨꯔꯥ ꯒꯙꯥꯒꯤ ꯃꯌꯥꯝꯕꯅꯤꯅꯦ꯫ ꯂꯣꯏꯔꯦ꯫ ꯅꯪ ꯍꯧꯖꯤꯛ ꯍꯔꯥꯎꯔꯤꯕ ꯁꯥꯔꯤ꯫ ꯑꯁꯤ ꯀꯣꯅꯨꯡ ꯌꯧꯔꯒ ꯁꯥꯗꯨꯗ ꯂꯩꯇꯨꯝꯅ ꯊꯣꯝꯕꯒꯤ ꯆꯩꯔꯥꯛ ꯐꯪꯒꯅꯤ ꯈꯪꯗꯕ ꯁꯥꯏ꯫ ꯀꯣꯅꯨꯡ ꯌꯧꯗꯣꯔꯦꯕ ꯑꯩ꯫ ꯅꯪꯕꯨ ꯀꯔꯝꯕ ꯃꯤꯅꯣ ꯑꯁꯨꯛ ꯄꯪꯕꯁꯤꯕꯨ? ꯉꯥꯂꯤ ꯉꯥꯛꯄꯤꯔꯣ ꯍꯥꯏꯗꯨꯅꯦ꯫ ꯁꯥꯗꯨ ꯕꯕꯥꯁꯤ ꯀꯣꯅꯨꯡ ꯆꯠꯂꯣꯏꯗꯒꯤ ꯀꯗꯔ ꯍꯧꯔꯦꯅ ꯇꯧꯔꯤꯁꯦ꯫ ꯃꯌꯥꯝ, ꯑꯩꯅ ꯉꯁꯥꯏꯅ ꯍꯥꯏꯖꯕꯗꯨꯅꯦꯕ꯫ ꯃꯥꯅꯦ, ꯑꯃꯨꯛꯇ ꯁꯣꯏꯗꯅꯕ ꯍꯥꯏꯕꯤꯌꯨꯕ ꯃꯉꯣꯟꯗ꯫ ꯁꯣꯏꯅ, ꯁꯣꯏꯅ, ꯁꯣꯏꯅ꯫ ꯑꯦ, ꯀꯌꯥꯗꯤꯅꯣꯅꯦ? ꯑꯁꯤ ꯃꯥꯒꯤꯗꯃꯛ ꯍꯥꯏꯕꯤꯔꯒ ꯑꯩꯕꯨ ꯀꯗꯔ ꯇꯧꯕ ꯃꯤ ꯇꯥꯍꯜꯂꯦ ꯍꯥꯏꯕ꯫ ꯂꯥꯎ, ꯑꯩꯒꯤ ꯏꯇꯨꯡ ꯏꯜꯂꯨ ꯂꯥꯎ, ꯆꯠꯁꯤ ꯂꯥꯎ꯫ ꯌꯥꯅꯤ ꯕꯕꯥ꯫ ꯂꯦꯡꯉꯁꯦ꯫ ꯃꯌꯥꯝ ꯑꯩꯈꯣꯏ ꯀꯣꯅꯨꯡ ꯀꯥꯔꯨꯈꯤꯒꯦ꯫ ꯆꯠꯁꯤ ꯕꯕꯥ꯫ ꯕꯕꯥꯖꯤ, ꯀꯣꯅꯨꯡ ꯍꯥꯏꯁꯤꯕꯨ ꯀꯌꯥꯝ ꯂꯥꯞꯀꯦꯅꯦ? ꯀꯣꯅꯨꯡ ꯍꯥꯏꯕꯁꯤ ꯀꯣꯅꯨꯡꯗꯅꯤ꯫ ꯑꯁꯤ ꯂꯥꯛꯇ ꯂꯥꯎ, ꯌꯧꯔꯕ ꯀꯥꯟꯗ ꯈꯪꯒꯅꯤ꯫ ꯆꯠꯁꯦ꯫ ꯅꯪ ꯈꯪꯒꯅꯤꯗꯅ꯫ ꯈꯨꯟ ꯀ ꯕꯗꯂꯥ ꯈꯨꯟ꯫ ꯍꯣꯏꯗ, ꯁꯥꯗꯨ ꯕꯕꯥ꯫ ꯂꯩꯇꯨꯝ ꯀ ꯕꯗꯂꯥ ꯂꯩꯇꯨꯝ꯫ ꯍꯣꯏꯅꯦ꯫ ꯌꯥꯅꯦꯕ, ꯆꯠꯁꯦꯕ꯫ ꯍꯩꯁ, ꯑꯥꯗ ꯑꯃ ꯆꯦꯜꯂꯛꯏꯁꯦ ꯀꯩꯅꯣ? ꯀꯩꯅꯣ ꯇꯧꯔꯤꯁꯦ? ꯑꯣ, ꯂꯝꯕꯤꯗ ꯆꯠꯂꯤꯕ ꯇꯥ ꯅꯈꯣꯏ, ꯅꯈꯣꯏ꯫ ꯀꯩꯅꯣ? ꯑꯣ, ꯑꯗꯨꯗ ꯆꯦꯜꯂꯤꯕ ꯑꯉꯥꯡꯗꯣ ꯑꯃꯨꯛꯇ ꯐꯥꯕꯤꯌꯣ꯫ ꯅꯨꯄꯤꯁꯤꯅ? ꯑꯣ, ꯇꯥ ꯅꯈꯣꯏ, ꯅꯈꯣꯏ꯫ ꯑꯉꯥꯡꯗꯣ ꯑꯃꯨꯛꯇ ꯐꯥꯕꯤꯌꯣ ꯍꯥꯏꯕꯅꯦ꯫ ꯍꯩꯁ, ꯀꯩꯗꯧꯅꯔꯕꯖꯥꯠꯅꯣ ꯇꯧꯔꯤꯁꯤꯕꯣ? ꯆꯦꯜꯂꯛꯂꯤꯕ ꯑꯉꯥꯡ ꯑꯁꯤ ꯑꯣꯏꯔ ꯃꯥꯅꯦ ꯑꯥꯗꯒꯤ ꯇꯥꯟꯅꯔꯛꯂꯤꯕ ꯅꯨꯄꯤ ꯑꯁꯤꯅ ꯍꯥꯏꯔꯤꯁꯤ꯫ ꯑꯣ, ꯀꯅꯥ ꯀꯅꯥ ꯂꯩꯕꯒꯦ? ꯑꯉꯥꯡꯗꯣ ꯑꯃꯨꯛꯇ ꯐꯥꯕꯤꯌꯣ꯫ ꯍꯩꯁ, ꯅꯨꯄꯤ ꯑꯁꯤꯅ ꯑꯁꯨꯛ ꯀꯟꯅ ꯂꯥꯎꯖꯕ ꯁꯥꯔꯤꯁꯤꯕꯣ? ꯀꯅꯥ ꯑꯃꯠꯇꯅ ꯑꯉꯥꯡ ꯑꯁꯤ ꯐꯥꯕꯤꯒꯦ ꯍꯥꯏꯗꯦꯅꯦ꯫ ꯍꯥꯏꯗꯦꯕ꯫ ꯃꯈꯣꯏ ꯏꯝꯐꯥꯜꯒꯤ ꯃꯤꯁꯤꯡꯁꯤꯗꯤ ꯐꯃꯟꯈꯤꯗ꯭ꯔꯕ ꯖꯥꯠꯅꯤꯀꯣ, ꯕꯕꯥꯖꯤ꯫ ꯀꯥꯟꯅꯗꯦ꯫ ꯑꯉꯥꯡ ꯑꯁꯤ ꯐꯥꯁꯦ꯫ ꯕꯕꯥꯖꯤ, ꯌꯧꯁꯤꯜꯂꯛꯀꯗꯧꯔꯦ, ꯐꯥꯁꯦꯕ꯫ ꯑꯦ, ꯑꯄꯪ, ꯅꯊꯧ ꯅꯠꯇꯕꯗ ꯌꯥꯎꯔꯨꯅꯨ ꯍꯥꯏꯕ꯫ ꯑꯦ, ꯕꯕꯥꯖꯤ, ꯕꯕꯥꯖꯤꯅ ꯇꯜꯂꯕꯁꯨ ꯑꯩꯗꯤ ꯅꯨꯄꯤ ꯑꯁꯤꯅ ꯍꯥꯏꯖꯔꯤꯕꯁꯦ ꯃꯇꯦꯡ ꯄꯥꯡꯕꯤꯗꯕ ꯌꯥꯗꯦ꯫ ꯅꯨꯄꯤꯅ ꯍꯥꯏꯕꯗ ꯃꯇꯦꯡ ꯄꯥꯡꯗ꯭ꯔꯕꯗꯤ ꯀꯅꯥꯅ ꯍꯥꯏꯕꯗ ꯃꯇꯦꯡ ꯄꯥꯡꯂꯨꯅꯤ? ꯅꯨꯄꯤꯒꯤ ꯃꯇꯦꯡ ꯄꯥꯡꯕ ꯉꯝꯗ꯭ꯔꯗꯤ ꯅꯨꯄꯥ ꯑꯣꯏꯔꯨꯕꯒꯤ ꯀꯔꯤ ꯀꯥꯟꯅꯩ? ꯑꯣ, ꯏꯕꯦꯝꯃ, ꯏꯇꯩꯃꯔꯥ, ꯑꯩ ꯐꯥꯖꯒꯦ, ꯑꯩ ꯐꯥꯖꯒꯦ, ꯌꯥꯅꯤ꯫ ꯑꯣ, ꯃꯗꯣ ꯃꯍꯥ ꯕꯗꯃꯥꯁꯀꯤ ꯑꯉꯥꯡꯅꯤ꯫ ꯑꯃꯨꯛꯇ ꯐꯥꯕꯤꯌꯣ꯫ ꯑꯣ, ꯌꯥꯅꯤ, ꯌꯥꯅꯤ, ꯑꯩ ꯐꯥꯖꯒꯦ꯫ ꯐꯥꯔꯨꯅꯣꯃꯤ ꯅꯪꯕꯣ, ꯑꯁꯤ ꯀꯥꯟꯅꯗꯕꯗ ꯐꯥꯔꯨꯅꯣꯃꯤ ꯅꯪꯕꯣ꯫ ꯑꯩꯗꯤ ꯐꯥꯅꯤ꯫ ꯍꯦ ꯑꯉꯥꯡ, ꯉꯥꯏꯈꯣ, ꯑꯉꯥꯡ, ꯅꯪ ꯉꯥꯏꯈꯣ꯫ ꯑꯩꯕꯨ ꯐꯥꯕꯤꯅꯣ, ꯑꯩꯕꯨ ꯐꯥꯕꯤꯅꯣ꯫ ꯍꯦ, ꯐꯥꯗꯕ ꯌꯥꯗꯦꯅꯦ꯫ ꯐꯥꯗꯕ ꯌꯥꯗꯦꯕ꯫ ꯐꯥꯅꯣ꯫ ꯐꯥꯅꯤ ꯍꯥꯏꯔꯤꯁꯤꯅꯦ꯫ ꯏꯁ, ꯑꯉꯥꯡ ꯃꯥꯅꯁꯨ ꯑꯩꯉꯣꯟꯗ ꯐꯥꯍꯜꯂꯣꯏꯗꯧꯒꯤ ꯁꯔꯤꯠ ꯁꯔꯥꯛꯀ ꯇꯧꯔꯤꯅꯦ꯫ ꯑꯉꯥꯡ ꯄꯦꯇꯨꯋꯥ, ꯅꯪ ꯈꯪꯅꯦꯕ꯫ ꯅꯍꯥꯗꯤ, ꯂꯐꯣꯏꯗꯤ, ꯅꯣꯡꯗ ꯄꯣꯛꯄ ꯃꯆꯥꯅ ꯅꯤꯅꯤ ꯁꯤꯕ ꯍꯧꯅꯗꯦ꯫ ꯍꯦꯛ, ꯍꯦꯛ, ꯈꯪꯉꯕ? ꯐꯥꯔꯦ, ꯐꯥꯔꯦ꯫ ꯐꯥꯔꯦ, ꯐꯥꯔꯦ꯫ ꯐꯥꯔꯦ, ꯐꯥꯔꯦ꯫ ꯀꯔꯤꯅꯣꯃꯤ ꯑꯄꯪ ꯑꯁꯤ ꯃꯤꯋꯥ ꯇꯥꯔꯔꯕ? ꯑꯣ, ꯑꯃꯨꯛꯇ ꯐꯥꯕꯤꯌꯣ, ꯑꯃꯨꯛꯇ ꯐꯥꯕꯤꯌꯣ, ꯊꯥꯗꯣꯛꯈꯤꯅꯣ꯫ ꯐꯥꯔꯦ, ꯐꯥꯔꯦ꯫ ꯊꯥꯗꯣꯛꯑꯣ꯫ ꯅꯪꯒꯤ ꯑꯉꯥꯡꯗꯣ ꯃꯍꯥ ꯄꯥꯄꯤꯒꯤ ꯃꯆꯥꯅꯤ꯫ ꯑꯣ, ꯃꯅꯥ ꯅꯥꯝꯃꯗꯣ ꯑꯝꯇ ꯀꯛꯊꯠꯂꯣ ꯍꯥꯏꯕ, ꯑꯝꯇ ꯐꯥꯕꯤꯌꯣ ꯍꯥꯏꯕ꯫ ꯀꯔꯤ ꯍꯥꯏꯕ? ꯃꯅꯥ ꯀꯛꯑꯣ ꯍꯥꯏꯕ? ꯑꯣ, ꯍꯣꯏ, ꯍꯣꯏ꯫ ꯃꯅꯥ ꯅꯥꯝꯃꯗꯣ ꯑꯃꯨꯛꯇ ꯀꯛꯊꯠꯂꯣ꯫ ꯃꯅꯥ ꯅꯥꯝꯃꯗꯣ ꯑꯃꯨꯛꯇ ꯀꯛꯊꯠꯂꯣ꯫ ꯌꯥꯅꯤ, ꯌꯥꯅꯤ꯫ ꯑꯩ ꯀꯛꯊꯠꯆꯒꯦ꯫ ꯀꯗꯥꯏ ꯆꯠꯈ꯭ꯔꯦ ꯑꯩꯒꯤ ꯊꯥꯡ ꯃꯆꯥ ꯑꯃꯈꯛ ꯂꯩꯈꯤꯕꯗꯣ? ꯑꯩ ꯂꯦꯡꯒꯅꯨ ꯍꯩ꯫ ꯀꯗꯥꯏꯗꯅꯣ? ꯃꯅꯥ ꯀꯛꯈꯤꯗꯣꯔꯦ꯫ ꯁꯤꯗ ꯂꯩꯔꯦ, ꯁꯤꯗ ꯂꯩꯔꯦ꯫ ꯑꯩ ꯂꯦꯡꯒꯅꯨ꯫ ꯂꯦꯡꯒꯅꯨ, ꯂꯦꯡꯒꯅꯨ꯫ ꯃꯅꯥꯁꯤ ꯀꯛꯊꯠꯂꯗꯕꯅꯤ, ꯀꯛꯊꯠꯂꯗꯕꯅꯤ꯫ ꯃꯇꯦꯡ ꯄꯥꯡꯉꯦ꯫ ꯑꯉꯥꯡꯒꯤ ꯃꯅꯥ ꯌꯥꯎꯗ꯭ꯔꯦ꯫ ꯑꯉꯥꯡꯒꯤ ꯃꯅꯥ ꯌꯥꯎꯗ꯭ꯔꯦ꯫ ꯑꯁꯤ ꯑꯉꯥꯡꯁꯤ ꯄꯨꯔꯥ ꯏ ꯊꯣꯛꯂꯦ꯫ ꯖꯥꯏ ꯁꯤꯕ ꯁꯝꯚꯨ꯫ ꯖꯥꯏ ꯁꯤꯕ ꯁꯝꯚꯨ꯫ ꯀꯃꯥꯏꯅ ꯇꯧꯅꯤ ꯇꯧꯔꯤꯁꯤꯗꯤ? ꯏꯁꯩ ꯃꯅꯥ ꯅꯥꯝꯃ ꯌꯥꯎꯗ꯭ꯔꯦꯃꯤ ꯇꯧꯔꯤꯁꯤꯕꯨ꯫ ꯏꯅ ꯄꯨꯡꯉꯥꯡ ꯉꯥꯡꯉꯦ ꯇꯥꯃꯣ, ꯀꯩꯅꯣ ꯇꯧꯔꯤꯁꯤꯕꯣ? ꯍꯩꯃꯥ ꯆꯟꯗꯟ! ꯀꯩꯗꯧꯕꯒꯤꯅꯣ ꯅꯪꯅ ꯑꯉꯥꯡꯒꯤ ꯃꯅꯥꯁꯤ ꯀꯛꯄꯤꯔꯤꯕꯁꯤꯕꯨ? ꯀꯔꯤꯒꯤꯅꯣ ꯍꯥꯏꯕꯅꯦ? ꯀꯔꯤ ꯅꯨꯄꯤꯅꯣꯅꯦ ꯅꯪꯕꯣ? ꯍꯧꯖꯤꯛꯇ ꯅꯪꯕꯨ ꯑꯉꯥꯡ ꯑꯁꯤ ꯐꯥꯔ ꯃꯅꯥ ꯀꯛꯎ ꯍꯥꯏꯈꯤꯕꯗꯥꯏꯅꯦ? ꯍꯥꯏ ꯕꯨꯙꯨ, ꯑꯉꯥꯡꯁꯦ ꯑꯩꯒꯤ ꯏꯆꯥꯅꯤꯅꯦ ꯅꯪꯕꯣ꯫ ꯀꯔꯤ ꯍꯥꯏꯕ? ꯅꯆꯥꯅꯦꯕ? ꯏꯆꯥꯅꯤꯅꯦ꯫ ꯅꯠꯇꯦ, ꯍꯧꯖꯤꯛꯇ ꯅꯪꯕꯨ ꯑꯉꯥꯡ ꯑꯁꯦ ꯃꯍꯥꯄꯥꯄꯤꯒꯤ ꯃꯆꯥꯅꯤ ꯍꯥꯏꯈꯤꯕꯗꯥꯏꯅꯦ? ꯑꯩꯗꯤ ꯍꯨꯔꯥꯟꯕꯒ ꯑꯣꯏꯔꯕꯣꯏ ꯅꯤꯡꯉꯤ꯫ ꯃꯁꯤ ꯅꯨꯄꯥꯁꯦ ꯃꯊꯣꯡ ꯃꯔꯝ ꯈꯪꯗꯕꯅꯦꯃꯤ ꯃꯁꯦ꯫ ꯑꯉꯥꯡ ꯃꯅꯥꯁꯦ ꯍꯦꯛꯇ ꯀꯛꯄꯤꯔꯤꯁꯤꯕꯨ ꯅꯪꯕꯨ ꯉꯥꯎꯕ꯭ꯔꯥ ꯍꯥꯏꯕꯅꯤ꯫ ꯂꯣꯏꯔꯦ꯫ ꯑꯩ ꯅꯨꯄꯤ, ꯑꯗꯨꯃꯥꯏꯅ ꯍꯥꯏꯖꯤꯜꯂꯨꯀꯣꯅꯦ꯫ ꯃꯣꯏ ꯏꯝꯐꯥꯜꯁꯤ ꯖꯥꯠ ꯖꯥꯠꯅꯤꯀꯣ꯫ ꯃꯁꯤꯒꯤ ꯅꯨꯄꯥꯁꯦ, ꯃꯁꯤ ꯊꯥꯁꯤ ꯊꯥꯅꯧ ꯍꯧꯕ ꯁꯣꯏꯗꯅ ꯑꯣꯏꯔꯝꯒꯅꯤ ꯍꯥꯏꯃꯤ ꯃꯁꯦ꯫ ꯍꯦ ꯅꯨꯄꯤ, ꯑꯗꯨꯃꯥꯏꯅ ꯇꯧꯁꯤꯜꯂꯒꯅꯨꯀꯣ꯫ ꯑꯔꯦ, ꯑꯉꯥꯡꯁꯤ ꯌꯥꯝꯅ ꯅꯥꯔꯦ꯫ ꯏꯃꯥ, ꯅꯥꯁꯦ ꯌꯥꯝ ꯁꯥꯏꯌꯦ꯫ ꯅꯥꯔꯝꯃꯅꯦꯃꯤ꯫ ꯑꯉꯥꯡꯁꯤ ꯅꯥ ꯌꯥꯝ ꯁꯥꯔꯦ꯫ ꯏꯃꯥꯒꯤ ꯏꯕꯨꯡꯉꯣ ꯅꯨꯡꯁꯤꯕ, ꯏꯆꯥꯒꯤ ꯅꯥ ꯅꯥꯝꯃꯁꯦ ꯌꯥꯎꯗ꯭ꯔꯕꯀꯣ꯫ ꯍꯌꯦꯡ ꯅꯌꯨꯝ ꯄꯥꯟꯕ ꯈꯪꯈꯤꯗ꯭ꯔꯥ ꯏꯃꯤ ꯅꯪꯕꯣ? ꯏꯃꯥ, ꯑꯩ ꯍꯌꯦꯡ ꯆꯥꯎꯔꯒ ꯍꯅꯨ ꯎꯞꯄꯁꯨ ꯌꯥꯔꯣꯏꯌꯦ꯫ ꯌꯥꯔꯔꯣꯏ꯫ ꯑꯉꯥꯡꯁꯤ ꯌꯥꯝꯅ ꯃꯁꯤ ꯄꯥꯈꯠꯂꯦ꯫ ꯄꯨꯝꯅꯃꯛꯁꯦ ꯃꯁꯤꯒꯤ ꯅꯤꯄꯥꯁꯤꯒ ꯃꯥꯒ ꯂꯥꯛꯃꯤꯟꯅꯔꯤꯕ ꯃꯀꯣꯏ ꯃꯔꯥꯡ ꯆꯣꯡꯕ ꯑꯁꯤꯒꯅ ꯊꯣꯛꯍꯜꯂꯤꯕꯅꯦꯕ꯫ ꯇꯧꯔꯤꯁꯦ꯫ ꯑꯉꯥꯡ ꯑꯁꯤꯒꯤ ꯃꯅꯥ ꯀꯛꯑꯝꯗꯥꯏꯗ ꯃꯥꯁꯨ ꯈꯔ ꯈꯥꯝꯒꯦ ꯍꯥꯏꯗꯗꯅ ꯇꯧꯔꯤꯁꯤꯕꯣ ꯍꯥꯏꯕ꯫ ꯑꯔꯦ ꯕꯥꯕꯥ ꯔꯦ꯫ ꯖꯥꯏ ꯁꯤꯕ ꯁꯝꯚꯨ, ꯖꯥꯏ ꯁꯤꯕ ꯁꯝꯚꯨ꯫ ꯑꯩꯕꯨ ꯆꯦꯜꯍꯧꯕꯅ ꯐꯒꯗꯧꯔꯤꯕ ꯖꯥꯠꯂꯥ? ꯍꯦ, ꯑꯉꯥꯡꯒꯤ ꯃꯅꯥ ꯆꯥꯕ ꯅꯤꯄꯥ! ꯅꯪ ꯈꯪꯅꯦꯕ, ꯅꯪ ꯃꯩꯔꯥ ꯄꯥꯏꯕꯤ ꯇꯥꯛꯀꯦꯕ ꯅꯪ꯫ ꯀꯩꯗꯧꯔꯒꯦ, ꯀꯩꯗꯧꯔꯒꯦ, ꯀꯩꯗꯧꯔꯒꯦ? ꯑꯉꯥꯡꯁꯤ ꯃꯅꯥ ꯅꯝ ꯌꯥꯎꯗ꯭ꯔꯦꯅꯦ꯫ ꯃꯅꯥ ꯅꯝ ꯌꯥꯎꯗ꯭ꯔꯦ꯫ ꯁꯥꯙꯨ ꯕꯥꯕꯥ, ꯀꯩꯗꯧꯅꯔꯦ ꯁꯥꯙꯨ ꯕꯥꯕꯥ? ꯕꯥꯂꯥ, ꯑꯩꯗꯤ ꯗꯁꯥ ꯌꯥꯝꯅ ꯐꯠꯇꯦ꯫ ꯑꯁꯤ ꯃꯈꯣꯏꯗ ꯑꯣꯏꯅ ꯍꯪꯕꯤꯔꯣ꯫ ꯀꯩꯗꯧꯅꯔꯦ, ꯀꯩꯗꯧꯅꯔꯒꯦ, ꯃꯌꯥꯝ, ꯀꯩꯗꯧꯅꯔꯒꯦ? ꯃꯌꯥꯝ ꯄꯨꯝꯅꯃꯛ ꯑꯝꯇ ꯇꯥꯕꯤꯌꯣꯏꯕ꯫ ꯁꯤꯗ ꯂꯩꯔꯤꯕ ꯅꯤꯄꯥ ꯑꯉꯥꯎꯕꯁꯦ, ꯃꯁꯤꯅꯅꯦ, ꯑꯩꯒꯤ ꯏꯆꯥꯒꯤ ꯃꯅꯥꯁꯦ ꯀꯛꯊꯠꯄꯤꯔꯤꯕꯅꯦꯃꯤ꯫ ꯅꯥ ꯀꯩꯕ? ꯀꯩꯅꯣ? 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 ꯃꯌꯥꯝ ꯑꯃꯨꯛꯇ ꯉꯥꯏꯕꯤꯈꯣ꯫ ꯃꯌꯥꯝ ꯑꯃꯨꯛꯇ ꯇꯞꯊꯕꯤꯈꯣ꯫ ꯍꯥꯏꯌꯨꯅꯦ, ꯍꯥꯏꯌꯨꯅꯦ, ꯍꯥꯏꯌꯨꯅꯦ꯫ ꯍꯦ, ꯍꯦ ꯅꯨꯄꯤ, ꯅꯪꯕꯨ ꯀꯔꯝ ꯅꯨꯄꯤꯅꯣꯕ ꯑꯑꯣꯟ ꯑꯑꯣꯟ ꯆꯥꯔꯤꯁꯤꯕꯣ? ꯍꯧꯖꯤꯛꯇ ꯅꯪꯅ ꯑꯉꯥꯡꯗꯨ ꯃꯍꯥꯄꯥꯄꯤꯒꯤ ꯃꯆꯥꯅꯤ, ꯑꯃꯨꯛꯇ ꯐꯥꯕꯤꯌꯨ, ꯑꯗꯨꯒ ꯃꯅꯥꯗꯨ ꯀꯛꯊꯠꯄꯤꯌꯨ ꯍꯥꯏꯅ ꯑꯩꯉꯣꯟꯗ ꯍꯟꯖꯤꯟ ꯍꯟꯖꯤꯟ ꯍꯥꯏꯈꯤꯕ ꯅꯠꯇ꯭ꯔꯕ? ꯆꯨꯝꯃꯦ, ꯆꯨꯝꯃꯦ꯫ ꯅꯪꯒꯤ ꯃꯇꯦꯡ ꯄꯥꯡꯕꯤꯔꯒ, ꯍꯥꯏꯕ꯭ꯔꯥ, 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 ꯍꯥꯏꯕ꯭ꯔꯥ? ꯅꯪꯒꯤ ꯃꯇꯦꯡ ꯄꯥꯡꯕꯤꯔꯒ ꯑꯩꯕꯨ ꯑꯔꯥꯟ ꯇꯥꯍꯜꯂꯤꯗꯤ ꯇꯧꯅꯨ ꯍꯦ ꯅꯨꯄꯤ꯫ ꯅꯋꯥ ꯂꯧꯗꯦ꯫ ꯃꯌꯥꯝ ꯄꯨꯝꯅꯃꯛ ꯑꯩꯗꯤ ꯃꯥꯅ ꯍꯥꯏꯕꯤ ꯀꯛꯄꯤꯕꯅꯦꯕ꯫ ꯑꯣ, ꯆꯨꯝꯃꯦ, ꯅꯪ ꯆꯨꯝꯃꯦ꯫ ꯅꯨꯄꯤ ꯅꯪ ꯍꯥꯏꯕ꯭ꯔꯥ, ꯍꯥ? ꯑꯣ, ꯑꯗꯨ ꯃꯌꯥꯝ ꯄꯨꯝꯅꯃꯛ ꯑꯃꯨꯛꯁꯨ ꯇꯥꯕꯤꯌꯣꯏꯕ꯫ ꯍꯥꯏꯌꯣ, ꯍꯥꯏꯌꯣ꯫ ꯑꯩꯗꯤ ꯆꯨꯝꯅꯒꯤꯅꯦ, ꯑꯩꯒꯤ ꯏꯆꯥꯁꯦ ꯐꯥꯕꯤꯅꯕ ꯑꯩꯅ ꯍꯥꯏꯕꯅꯦꯕ꯫ ꯑꯣ꯫ ꯑꯗꯨ ꯃꯥ ꯀꯔꯤꯒꯨꯝꯕ ꯑꯩꯅ ꯍꯥꯠꯂꯣ ꯍꯥꯏꯔꯕꯁꯨ ꯑꯉꯥꯡꯁꯦ ꯍꯥꯠꯄ ꯇꯥꯔꯦꯅꯦ ꯃꯥ꯫ ꯆꯨꯝꯃꯦ, ꯍꯥꯠꯇꯥꯔꯤꯕ? ꯍꯥꯠꯇꯥꯔꯤꯕ? ꯍꯥꯠꯇꯕꯅꯦ꯫ ꯍꯥꯠꯄ ꯇꯥꯕꯅꯦꯕ꯫ ꯑꯩꯗꯤ ꯑꯉꯥꯡꯁꯤ ꯃꯥꯒꯤ ꯃꯆꯥꯅꯤ ꯈꯪꯗꯦ꯫ ꯍꯨꯔꯥꯟ ꯆꯤꯟꯊꯤ ꯇꯧꯕ ꯑꯣꯏꯔꯨꯕ ꯅꯤꯡꯗꯨꯅ ꯀꯧꯕꯩ ꯋꯥꯅꯦꯕ꯫ ꯃꯁꯤꯗ ꯀꯔꯤ ꯀꯥꯏꯒꯦꯕ ꯑꯩꯅ? ꯆꯨꯝꯃꯦ, ꯆꯨꯝꯃꯦ꯫ ꯀꯥꯏꯗꯦ, ꯀꯥꯏꯗꯦ꯫ ꯃꯥꯅ ꯆꯨꯝꯃꯦ, ꯃꯥꯅ ꯆꯨꯝꯃꯦ, ꯃꯥꯅ ꯆꯨꯝꯃꯦ꯫ ꯖꯥꯏ ꯁꯤꯕ ꯁꯝꯚꯨ! ꯍꯥꯏ, ꯍꯤꯡꯆꯥꯕꯧ! ꯑꯩꯅ ꯑꯉꯥꯡ ꯑꯗꯨ ꯃꯅꯥ ꯀꯛꯊꯠꯂꯣ ꯍꯥꯏꯕꯗꯤ ꯑꯉꯥꯡꯗꯣ ꯀꯤꯁꯅꯨ ꯈꯪꯁꯅꯨ ꯍꯥꯏꯗꯅ ꯍꯥꯏꯅ ꯆꯨꯝꯕꯒ ꯍꯥꯏꯕꯩ ꯋꯥꯅꯤꯅꯦ ꯅꯪꯕꯣ꯫ ꯏꯆꯥꯕꯨ ꯀꯔꯤꯒꯤ ꯃꯅꯥ ꯀꯛꯅꯅꯕ ꯑꯁꯦꯡꯕ ꯑꯣꯏꯅ ꯍꯥꯏꯒꯗꯒꯦꯃꯦ ꯑꯩꯕꯣ? ꯑꯗꯨꯗꯤ ꯅꯪꯅ ꯍꯥꯏꯗꯕꯅꯤꯅ ꯑꯩꯗꯤ ꯀꯗꯥꯏꯗ ꯈꯪꯅꯤꯒꯦ? ꯏꯇꯩꯃꯗꯤ ꯉꯁꯥꯏꯅ ꯑꯩꯅ ꯑꯉꯥꯡꯗꯨ ꯍꯦꯛ ꯐꯥꯕꯗꯨꯗ ꯃꯅꯥ ꯀꯛꯇ꯭ꯔꯤꯉꯩ ꯃꯇꯝꯗꯨꯗ ꯑꯉꯥꯡꯗꯨ ꯃꯅꯥ ꯀꯛꯊꯠꯂꯣ ꯍꯥꯏꯕꯗꯤ ꯆꯨꯝꯅ ꯀꯤꯁꯅꯨ ꯈꯪꯁꯅꯨ ꯍꯥꯏꯕꯅꯤ, ꯀꯛꯇꯤ ꯀꯛꯎꯅꯨ ꯍꯥꯏꯕ ꯌꯥꯗ꯭ꯔꯦꯕ꯫ ꯅꯥꯆꯥꯗ ꯋꯥꯅꯦꯕ ꯑꯗꯨꯗꯤ꯫ ꯖꯥꯏ ꯁꯤꯕ ꯁꯝꯚꯨ! ꯖꯥꯏ ꯁꯤꯕ ꯁꯪꯀꯔ! ꯑꯔꯦ ꯏꯕꯦꯝꯃ ꯃꯌꯥꯝꯁꯨ ꯇꯥꯕꯤꯌꯨ꯫ ꯇꯥꯒꯦ, ꯇꯥꯒꯦ, ꯇꯥꯒꯦ꯫ ꯑꯁꯤ ꯅꯤꯄꯥ ꯑꯁꯤꯒ ꯃꯔꯩ ꯌꯦꯠꯅꯕ ꯀꯥꯟꯅꯗꯦ꯫ ꯑꯁꯤ ꯅꯤꯡꯊꯧꯗ ꯕꯤꯆꯥꯔ ꯑꯣꯏꯅ ꯇꯧꯍꯟꯁꯤ꯫ ꯑꯩꯗꯤ ꯏꯀꯥꯎꯕꯨ ꯀꯥꯎꯔꯨꯔꯦ꯫ ꯅꯤꯡꯊꯧ ꯎꯅꯒꯗꯕ ꯂꯩꯕꯅꯤꯅꯦ꯫ ꯑꯉꯥꯡ ꯃꯅꯥ ꯀꯜꯂꯤꯉꯩꯗ ꯅꯤꯡꯊꯧ ꯎꯅꯕꯒꯤ ꯋꯥꯒ ꯀꯥꯎꯏꯗ꯫ ꯏꯇꯩꯃ, ꯆꯠꯁꯦ꯫ ꯀꯣꯅꯨꯡ ꯆꯠꯁꯦ꯫ ꯑꯁ, ꯑꯩ ꯀꯣꯅꯨꯡ ꯎꯅꯤꯡꯕꯅ ꯁꯤꯗꯣꯔꯤꯅꯦ꯫ ꯀꯣꯅꯨꯡ ꯆꯠꯁꯦ꯫ ꯐꯩ, ꯐꯩ꯫ ꯐꯩꯌꯦꯕ, ꯅꯪ ꯈꯪꯒꯅꯦꯕ ꯅꯪ꯫ ꯍꯣꯔꯦꯟ ꯁꯅꯥ ꯀꯣꯅꯨꯡ ꯌꯧꯔꯕ ꯃꯇꯝ ꯑꯗꯨꯗ ꯏꯅꯤꯡꯊꯧꯗ ꯋꯥꯀꯠꯂꯦ ꯍꯥꯏꯔꯒꯕ ꯅꯪꯒꯤꯁꯨ ꯅꯅꯥ ꯅꯥꯝꯃꯗꯣ ꯀꯛꯍꯟꯒꯗꯧꯔꯤꯕꯅꯦ, ꯈꯪꯉꯦꯕ ꯅꯪ꯫ ꯌꯥꯅꯤ, ꯌꯥꯅꯤ꯫ ꯌꯥꯅꯤ꯫ ꯀꯛꯀꯦꯁꯨ ꯀꯛꯑꯣ꯫ ꯆꯠꯁꯦ꯫ ꯕꯕꯥꯖꯤ, ꯀꯛꯑꯣ꯫ ꯈꯣꯡꯕꯨ ꯐꯥꯔꯅꯤ, ꯆꯠꯁꯦ ꯀꯣꯅꯨꯡꯗ꯫ ꯑꯩ ꯆꯠꯅꯤꯡꯕꯅ ꯈꯣꯔꯣ ꯈꯣꯔꯣ ꯈꯣꯠꯂꯦ꯫ ꯅꯪ ꯈꯪꯒꯅꯤ꯫ ꯅꯪ ꯈꯪꯒꯅꯤꯗꯅ ꯅꯪ꯫ ꯂꯩꯇꯨꯝ ꯀ ꯕꯗꯂꯥ ꯂꯩꯇꯨꯝ꯫ ꯍꯣꯏꯅꯦ꯫ ꯅꯥ ꯀ ꯕꯗꯂꯥ ꯅꯥ꯫ ꯍꯣꯏꯅꯦ꯫ ꯅꯣꯏ ꯕꯗꯂꯥ ꯅꯨꯡꯗꯂꯥ ꯀꯔꯤꯝ ꯈꯪꯗꯦ꯫ ꯑꯥꯗ, ꯑꯥꯗ, ꯀꯣꯅꯨꯡꯗ, ꯀꯣꯅꯨꯡꯗ꯫ ꯆꯠꯁꯦ꯫ ꯆꯠꯁꯦ, ꯆꯠꯁꯦ꯫ ꯏꯃꯥ꯫ ꯀꯩꯗꯧꯔꯒꯦꯕ? ꯏꯃꯥ꯫ ꯀꯩꯗꯧꯔꯒꯦꯃꯤ ꯅꯪꯕꯣ? ꯃꯣꯏ ꯀꯣꯅꯨꯡ ꯍꯥꯏꯗꯣ ꯀꯌꯥꯝ ꯋꯥꯠꯂꯤꯅꯣ? ꯑꯣ, ꯑꯗꯣ ꯏꯃꯥꯁꯨ ꯈꯪꯗꯦ, ꯄꯆꯠꯇ ꯆꯠꯂꯨ꯫ ꯖꯥꯏ ꯁꯤꯕ ꯁꯝꯚꯨ꯫ ꯑꯩ ꯌꯥꯝ ꯋꯥꯔꯦ꯫ ꯖꯥꯏ ꯁꯤꯕ ꯁꯪꯀꯔ꯫ ꯑꯩꯈꯣꯏ ꯕꯕꯥꯁꯤꯒꯤ ꯁꯤꯕ ꯁꯝꯚꯨꯁꯤ ꯁꯣꯟꯈ꯭ꯔꯦꯗꯀꯣ꯫ ꯑꯩ ꯃꯨꯔꯈ! ꯑꯁꯤ ꯏꯕꯨꯡꯉꯣꯒꯤ ꯅꯥꯝ ꯁꯣꯟꯕꯁꯤꯅ ꯑꯋꯥꯕ ꯄꯨꯝꯅꯃꯛ ꯀꯣꯛꯂꯤꯕꯅꯤꯅꯦ꯫ ꯂꯝꯕꯤ ꯆꯠꯄꯁꯤ ꯋꯥꯕ ꯐꯔꯤꯕꯅꯤꯅꯦ꯫ ꯑꯗꯣ ꯕꯕꯥꯖꯤ, ꯆꯠꯄ ꯋꯥꯔꯦ ꯀꯥꯏꯅ ꯀꯣꯅꯨꯡ ꯆꯠꯂꯒꯨꯝꯁꯤ ꯀꯥꯏꯅ ꯍꯥꯏꯔꯛꯄꯗꯤ ꯌꯥꯔꯣꯏꯀꯣ꯫ ꯑꯩꯗꯤ ꯀꯣꯔꯤꯒꯦ ꯍꯥꯏꯅꯤ꯫ ꯅꯪꯕꯨ ꯂꯩꯇꯨꯝ ꯑꯆꯧꯕ ꯑꯃ ꯄꯤꯖꯒꯗꯧꯔꯤꯕꯅꯤꯅꯦ꯫ ꯃꯥꯏ ꯂꯩꯇꯨꯝꯁꯦ ꯀꯥꯎꯔꯝꯗ꯭ꯔꯤꯅꯦ꯫ ꯏꯇꯩꯃ, ꯕꯕꯥꯖꯤꯁꯤ ꯋꯥꯔ ꯃꯥꯜꯂꯦ꯫ ꯏꯇꯩꯃꯗꯤ ꯆꯠꯄ ꯋꯥꯗ꯭ꯔꯤꯕꯣ? ꯍꯥꯏ, ꯇꯨꯝ ꯂꯩꯌꯨ꯫ ꯍꯥꯏ꯫ ꯅꯪ ꯑꯩꯉꯣꯟꯗ ꯋꯥꯒ ꯑꯝꯇ ꯉꯥꯡꯉꯛꯀꯅꯨꯀꯣ꯫ ꯇꯧꯔꯤꯁꯤ ꯌꯦꯡꯉꯨꯅꯦ꯫ ꯃꯁꯤꯒꯤ ꯅꯨꯄꯤꯁꯤꯁꯨ ꯁꯧꯕ ꯐꯔꯝꯗ꯭ꯔꯤꯅꯦ꯫ ꯀꯌꯥꯝ ꯋꯥꯠꯂꯤꯕꯖꯥꯠꯅꯣꯅꯦ ꯀꯣꯅꯨꯡꯗꯨꯕꯣ? ꯋꯥꯗꯤ ꯋꯥꯔꯦꯗ꯫ ꯑꯩ, ꯇꯧꯔꯤꯁꯤ ꯌꯦꯡꯉꯨꯅꯦ꯫ ꯃꯁꯤ ꯑꯉꯥꯡꯁꯤꯗꯤ ꯁꯨꯋꯥ ꯋꯥꯗ ꯃꯥꯅꯤꯅꯦ꯫ ꯃꯅꯥ ꯑꯇꯠꯄꯁꯤ ꯄꯥꯏꯔꯦ ꯑꯗꯨꯝ ꯆꯠꯂꯤꯅꯦ꯫ ꯁꯥꯗꯨ꯫ ꯑꯁ, ꯕꯤꯔꯤ ꯃꯆꯩ ꯑꯃꯇꯪ ꯆꯤꯡꯂꯗꯤ ꯋꯥꯗꯤ ꯐꯅꯤꯁꯦ꯫ ꯁꯥꯗꯨ꯫ ꯑꯩꯕꯨ ꯕꯤꯔꯤꯗꯤ ꯌꯥꯎꯔꯤꯌꯦ, ꯃꯩꯈꯦꯠꯇꯤ ꯌꯥꯎꯗꯦꯁꯦ꯫ ꯑꯩꯒꯤ ꯈꯣꯡꯕꯨꯁꯤꯡꯁꯤꯕꯨ ꯃꯩꯈꯦꯠ ꯌꯥꯎꯔꯝꯒꯗ꯭ꯔꯅꯦ? ꯍꯪꯒꯦꯗ ꯍꯩ꯫ ꯕꯕꯥꯖꯤ꯫ ꯕꯕꯥꯖꯤ꯫ ꯕꯤꯔꯤ ꯃꯆꯩ ꯑꯃꯈꯛ ꯌꯥꯎꯖꯔꯤꯌꯦ꯫ ꯕꯤꯔꯤ ꯊꯛꯅꯤꯡꯕꯅ ꯂꯣꯏꯔꯦ꯫ ꯃꯩꯈꯦꯠꯀ ꯌꯥꯎꯕꯤꯔꯤꯕ꯭ꯔꯥ? ꯍꯦ ꯕꯔꯅꯕꯥꯁ! ꯃꯨꯔꯈꯦ! ꯇꯧꯔꯤꯁꯤꯕꯨ꯫ ꯑꯁꯤ ꯁꯥꯙꯨꯅꯕꯨ ꯕꯤꯔꯤ ꯊꯛꯄ꯭ꯔꯥ? ꯑꯁꯤ ꯀꯗꯥꯏꯗꯒꯤ ꯃꯩꯈꯦꯠ ꯄꯨꯔꯒ ꯆꯠꯀꯅꯤ? ꯌꯥꯎꯗꯦ! ꯕꯤꯔꯤ ꯊꯛꯇ꯭ꯔꯁꯨ ꯍꯥꯄꯨꯗꯤ ꯐꯖꯅ ꯆꯤꯡꯉꯤꯗꯨꯗꯤ꯫ ꯍꯥꯄꯨ ꯆꯤꯡꯕꯗ ꯃꯩꯈꯦꯠ ꯑꯗꯨꯝ ꯆꯪꯕꯅꯤꯅ ꯍꯪꯕꯩ ꯋꯥꯅꯤ꯫ ꯀꯩꯅꯣ ꯁꯥꯎ ꯁꯥꯎꯖꯤꯜꯂꯛꯏ? ꯁꯤꯕ ꯁꯝꯚꯨ! ꯏꯕꯨꯡꯉꯣ, ꯑꯩ ꯅꯥꯇꯠꯄ꯫ ꯀꯩꯅꯣ, ꯀꯩꯅꯣ? ꯅꯪꯗꯤ ꯃꯩꯈꯦꯠ ꯌꯥꯎꯕ꯭ꯔꯥ? ꯌꯥꯎꯗꯦ, ꯌꯥꯎ꯫ ꯍꯧꯖꯤꯛꯀꯥꯟ ꯑꯉꯥꯡꯗꯤ ꯕꯤꯔꯤ ꯌꯥꯝꯅ ꯊꯛꯅꯕꯗꯥꯏꯅꯦ? ꯅꯪꯁꯨ ꯊꯛꯏꯅꯤꯗ꯫ ꯊꯛꯇꯦ, ꯌꯥꯎ꯫ ꯍꯩ, ꯀꯩꯅꯣ? ꯅꯪ ꯑꯉꯥꯡꯁꯤꯗ ꯕꯤꯔꯤ ꯊꯛꯄ꯭ꯔꯥ ꯍꯥꯏꯗꯤ? ꯑꯗꯨꯃꯥꯏꯅꯒꯅꯦ ꯍꯥꯏ ꯂꯥꯛꯀꯅꯨꯀꯣ꯫ ꯏꯇꯩꯃ, ꯑꯉꯥꯡꯁꯦ ꯅꯨꯡꯁꯤꯗꯅ ꯑꯩꯅ ꯐꯥꯒꯤ ꯇꯧꯕꯅꯤꯗ꯫ ꯑꯗꯨ ꯏꯇꯩꯃ, ꯏꯇꯩꯃꯒꯤꯗꯤ ꯃꯩꯈꯦꯠ ꯌꯥꯎꯕꯤꯗꯕ꯭ꯔꯥ ꯍꯥꯏꯕ? ꯑꯣ, ꯌꯥꯎꯗꯦ, ꯌꯥꯎꯗꯦ꯫ ꯌꯥꯎꯔꯁꯨꯅꯦ, ꯅꯪꯉꯣꯟꯗꯗꯤ ꯁꯨꯛꯄꯤ ꯍꯦꯛ ꯄꯤꯔꯣꯏ꯫ ꯑꯁ, ꯋꯥꯔꯤꯁꯤꯗꯤ ꯌꯥꯗ꯭ꯔꯤꯅ꯫ ꯀꯗꯥꯏꯗ ꯆꯪꯕꯅꯤ ꯕꯤꯔꯤꯁꯤꯗꯤ? ꯑꯩꯕꯨ ꯑꯃꯨꯛ ꯑꯅꯤꯔꯛꯇꯪ ꯆꯤꯡꯉꯗꯤ ꯈꯣꯡ ꯊꯥꯡꯁꯦ ꯅꯨꯡꯉꯥꯏꯅꯤꯗ꯫ ꯁ꯭ꯋꯥꯏꯁꯤꯗꯁꯨ ꯊꯥꯡꯖꯝꯒ ꯑꯃꯠꯇ ꯂꯩꯇꯦꯅꯦ ꯇꯧꯔꯤꯁꯦ꯫ ꯍꯩ, ꯀꯔꯤ ꯃꯈꯣꯟꯅꯣ ꯑꯃ ꯇꯥꯔꯤꯁꯦ? ꯃꯥꯅꯤ, ꯌꯣꯠ ꯁꯨꯕꯩ ꯃꯈꯣꯟꯅꯤ꯫ ꯊꯥꯡꯖꯝ ꯂꯩꯔꯦ, ꯃꯩ ꯂꯩꯔꯦ꯫ ꯁꯪꯒꯣꯏ ꯃꯆꯤꯗ ꯍꯅꯨꯕ ꯑꯃꯒ ꯑꯉꯥꯡ ꯑꯃꯒꯅ ꯊꯕꯛ ꯁꯨꯔꯤꯁꯤ ꯊꯥꯡ ꯁꯥꯔꯤꯕꯅꯤ꯫ ꯊꯥꯡꯖꯝꯒꯤ ꯏꯃꯨꯡꯅꯤ꯫ ꯃꯩ ꯁꯣꯏꯗꯅ ꯐꯪꯂꯅꯤ꯫ ꯕꯕꯥꯖꯤ ꯈꯣꯏ, ꯏꯇꯩꯃ ꯈꯣꯏ, ꯉꯥꯏꯍꯥꯛꯇꯪ ꯃꯌꯥꯝ ꯄꯣꯊꯥꯕ ꯑꯣꯏꯅ ꯃꯐꯝꯁꯤꯗ ꯂꯩꯕꯤꯔꯝꯃꯣ꯫ ꯑꯩ ꯑꯁꯤꯗ ꯑꯃꯨꯛꯇ ꯆꯪꯖꯔꯨꯒꯦꯕ꯫ ꯌꯥꯔꯣꯏ꯫ ꯀꯩꯅꯣ? ꯑꯁꯤ ꯃꯥꯅ ꯂꯩꯊꯍꯧꯒꯗꯕꯒꯤ ꯀꯗꯔ ꯇꯧꯔꯤꯕꯁꯤ ꯌꯦꯡꯉꯨ꯫ ꯅꯠꯇꯦꯅꯦ ꯕꯕꯥꯖꯤ ꯅꯪꯕꯨ, ꯅꯠꯇꯦ ꯍꯥꯏꯕ꯫ ꯑꯩ ꯕꯤꯔꯤ ꯊꯛꯅꯤꯡꯕꯅ ꯉꯥꯎꯔꯦꯕ꯫ ꯕꯤꯔꯤꯁꯦ ꯑꯃꯨꯛꯇ ꯆꯝꯖꯔꯨꯒꯦꯅ ꯇꯧꯕꯅꯤ꯫ ꯉꯥꯛꯇꯪ ꯂꯩꯕꯤꯔꯝꯃꯣ꯫ ꯑꯠꯆꯥ, ꯑꯠꯆꯥ, ꯑꯗꯨ ꯀꯨꯏꯕꯗꯤ ꯌꯥꯗꯦꯀꯣ꯫ ꯀꯨꯏꯔꯣꯏꯗ꯫ ꯑꯗꯨꯗꯤ ꯗꯦꯕꯤ꯫ ꯕꯕꯥꯖꯤ꯫ ꯑꯩꯈꯣꯏꯁꯤ ꯉꯥꯏꯍꯥꯛ ꯄꯣꯊꯥꯁꯤꯅꯦ꯫ ꯑꯣ, ꯄꯣꯊꯥꯁꯤ ꯍꯥꯏꯌꯦ ꯕꯕꯥꯖꯤ꯫ ꯁꯥꯙꯨ꯫ ꯄꯣꯊꯥꯁꯤ꯫ ꯑꯩꯁꯨ ꯋꯥꯗꯤ ꯋꯥꯔꯕꯅꯦ꯫ ꯁꯥꯙꯨ꯫ ꯑꯗꯨꯗ ꯁꯥꯎꯕꯗꯨꯗ ꯋꯥꯕꯒ ꯑꯃꯠꯇ ꯆꯪꯗ꯭ꯔꯕꯅꯦ꯫ ꯄꯣꯊꯥꯁꯤ ꯌꯥꯏꯌꯦ꯫ ꯃꯈꯣꯏꯁꯦ ꯋꯥꯗꯤ ꯋꯥꯔꯕꯖꯥꯠꯅꯦꯕ꯫ ꯒ꯭ꯌꯥꯟ ꯇꯥꯅ ꯐꯝꯈ꯭ꯔꯦꯕ꯫ ꯑꯣ, ꯃꯩ ꯂꯩꯔꯦꯅꯦ꯫ ꯑꯩꯁꯨ ꯈꯔꯗꯤ ꯇꯦꯛꯈꯠꯂꯝꯃꯤ꯫ ꯀꯩꯅꯣꯝꯇ ꯍꯪꯖꯒꯦꯕ, ꯈꯨꯔꯥ꯫ ꯀꯔꯤ ꯍꯥꯏꯁꯤꯒꯦ, ꯏꯕꯨꯡꯉꯣ? ꯅꯠꯇꯦ, ꯊꯥꯡ ꯁꯥꯁꯤꯔꯣ? ꯅꯠꯆꯗꯦꯗ, ꯈꯨꯔꯥ꯫ ꯆꯦꯒꯞ ꯁꯥꯁꯤꯔꯥ ꯍꯥꯏꯕ? ꯅꯠꯆꯗꯦꯗ, ꯈꯨꯔꯥ꯫ ꯑꯩ ꯈꯨꯔꯥꯗ ꯀꯩꯅꯣꯝꯈꯛꯇ ꯍꯥꯏꯖꯒꯦꯅ꯫ ꯑꯦ, ꯀꯔꯤꯝꯇ ꯆꯤꯡꯅꯔꯨꯅꯨ꯫ ꯅꯪ ꯈꯨꯔꯥꯅꯤꯅꯦꯍꯦ꯫ ꯌꯣꯠꯇꯦꯛ ꯊꯥꯡꯇꯦꯛꯇ ꯐꯨ ꯐꯨꯗꯅ ꯁꯥꯅꯤꯡꯕ ꯃꯑꯣꯡꯗ ꯊꯥꯡ ꯁꯥꯕ ꯍꯩꯕ, ꯊꯥꯡꯖꯝꯒꯤ ꯊꯥꯡꯅꯧ, ꯊꯥꯡꯅꯧ ꯍꯥꯏꯔꯤꯗꯣ ꯑꯩꯅꯤꯅꯦ, ꯏꯕꯨꯡꯉꯣ꯫ ꯅꯠꯇꯦ, ꯈꯨꯔꯥ꯫ ꯀꯔꯤ ꯁꯥꯁꯦ ꯍꯥꯏꯕꯅꯣ? ꯌꯦꯇꯨꯝ ꯁꯥꯁꯤꯔꯣ? ꯅꯠꯆꯗꯦꯗ ꯈꯨꯔꯥ꯫ ꯑꯩ ꯀꯔꯤ ꯑꯃꯠꯇ ꯁꯥꯖꯔꯣꯏ꯫ ꯑꯩꯒꯤ ꯕꯤꯔꯤꯁꯦ ꯃꯁꯤ ꯃꯈꯛꯇꯪ ꯆꯝꯖꯒꯦꯗꯅ ꯃꯩ ꯂꯧꯕ ꯆꯪꯖꯔꯛꯄꯅꯤꯗ꯫ ꯀꯔꯤ? ꯀꯩꯅꯣ ꯇꯧꯔꯤꯁꯤꯕꯣ? ꯀꯔꯤꯝꯇ ꯁꯥꯒꯗꯕ ꯅꯠꯇꯕ꯫ ꯀꯩꯅꯣ? ꯕꯤꯔꯤ ꯆꯝꯕ ꯆꯪꯉꯛꯏꯕ? ꯍꯥ? ꯊꯥꯡꯖꯝꯒꯤ ꯏꯃꯨꯡꯗ ꯃꯩ ꯂꯧꯕꯅꯤꯅꯦ꯫ ꯅꯨꯡꯉꯥꯏꯖꯔꯦꯗꯀꯣ, ꯏꯕꯨꯡꯉꯣ꯫ ꯀꯔꯤꯅꯣꯅꯦ ꯇꯧꯔꯤꯁꯤꯕꯣ? ꯅꯨꯡꯉꯥꯏꯔꯦꯗ꯫ ꯏꯕꯨꯡꯉꯣ, ꯈꯨꯔꯥ꯫ ꯅꯪꯅ ꯕꯤꯔꯤ ꯆꯝꯕ ꯆꯪꯉꯛꯄꯁꯤꯗꯤꯅꯦ, ꯈꯨꯔꯥꯗꯤ ꯑꯣꯟꯊꯣꯛꯅ ꯅꯨꯡꯉꯥꯏꯖꯈ꯭ꯔꯦꯍꯦ꯫ ꯈꯨꯔꯥ꯫ ꯁꯦ, ꯉꯁꯥꯏꯗꯒꯤꯅꯤꯅꯦꯍꯦ, ꯈꯨꯔꯥꯁꯨꯅꯦ, ꯕꯤꯔꯤ ꯊꯛꯅꯤꯡꯕꯅ ꯂꯩꯔꯝꯃꯤꯅꯤꯅꯦꯍꯦ꯫ ꯈꯨꯔꯥ꯫ ꯑꯗꯨꯗ ꯅꯪ ꯈꯨꯔꯥꯒꯤꯅꯅꯦ, ꯃꯩꯗꯤ ꯂꯩꯔꯦ, ꯕꯤꯔꯤ ꯂꯩꯇꯕ, ꯑꯟꯗꯔꯁꯇꯦꯟ? ꯈꯨꯔꯥꯒꯤꯅ ꯃꯩ ꯂꯩꯔꯒ ꯊꯛꯅꯕ ꯕꯤꯔꯤ ꯂꯩꯇꯕ꯫ ꯑꯗꯨꯒ ꯑꯩꯒꯤꯅ ꯊꯛꯅꯕ ꯕꯤꯔꯤ ꯂꯩꯔꯒ ꯃꯩ ꯂꯩꯇꯕ꯫ ꯈꯨꯔꯥ, ꯅꯨꯡꯉꯥꯏꯔꯤꯌꯦ ꯋꯥꯔꯤꯁꯦ꯫ ꯑꯩꯗꯤ ꯚꯥꯞ ꯑꯃꯔꯣꯝꯗ ꯆꯠꯂꯨꯔꯦꯅꯦ, ꯈꯨꯔꯥ꯫ ꯃꯥꯅꯦ, ꯃꯥꯅꯦ, ꯁꯦ꯫ ꯕꯤꯔꯤ ꯃꯆꯩ ꯑꯃ ꯐꯥꯎ ꯍꯦꯛ ꯂꯩꯇꯕ꯫ ꯈꯨꯔꯥ꯫ ꯂꯩꯒꯦ ꯍꯥꯏꯔꯁꯨ ꯄꯩꯁꯥ ꯂꯩꯇꯕ꯫ ꯈꯨꯔꯥ꯫ ꯀꯗꯥꯏ? ꯀꯗꯥꯏ, ꯀꯗꯥꯏꯅꯣꯅꯦ? ꯅꯪꯒꯤ ꯕꯤꯔꯤꯗꯣ ꯑꯩ ꯏꯃꯨꯡꯗ ꯆꯝꯕꯤꯔꯛꯀꯦꯁꯦ꯫ ꯁꯤꯗꯗꯤ, ꯃꯄꯥꯟꯁꯤꯗꯗꯤ ꯅꯨꯡꯉꯥꯏꯇꯦ ꯍꯥꯏꯕ꯫ ꯐꯅꯤ ꯈꯨꯔꯥ꯫ ꯁꯤꯗ ꯂꯩꯔꯦ꯫ ꯕꯤꯔꯤꯁꯤꯁꯨꯅꯦ, ꯑꯅꯤ ꯁꯨꯖꯔꯛꯇ꯭ꯔꯕ꯫ ꯁꯤꯃꯈꯛꯇꯅꯦ ꯈꯨꯔꯥ, ꯂꯧꯕꯤꯌꯨꯁꯦ꯫ ꯅꯪ ꯈꯨꯔꯥꯗꯤꯅꯦ, ꯑꯍꯨꯝ ꯃꯔꯤꯔꯛ ꯀꯨꯝꯕꯀꯥꯗꯤ ꯆꯤꯡꯉꯛꯀꯗ꯭ꯔꯥ? ꯌꯥꯏꯗ, ꯈꯨꯔꯥ꯫ ꯑꯗꯨꯁꯨ ꯇꯪꯈꯥꯏ ꯈꯖꯤꯛꯇꯪꯒ ꯍꯦꯟꯒꯗ꯭ꯔꯥ? ꯈꯨꯔꯥ꯫ ꯑꯗꯨ ꯏꯕꯨꯡꯉꯣ, ꯈꯨꯔꯥ꯫ ꯅꯪꯗꯤ ꯉꯥꯏꯈꯣꯅꯦ, ꯌꯦꯡꯕꯗꯁꯨ ꯅꯄꯥꯡꯒꯜꯁꯨ ꯐꯅ ꯐꯅ ꯎꯏ꯫ ꯌꯥꯝꯅꯁꯨ ꯀꯜꯂꯝꯒꯗꯧꯕ ꯃꯥꯜꯂꯤ꯫ ꯈꯨꯔꯥ꯫ ꯁꯦ, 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 ꯅꯨꯡꯊꯪꯁꯦ ꯃꯁꯦ, ꯃꯁꯤ ꯄꯥꯏꯔꯦꯔꯒꯅꯦ, ꯃꯁꯤꯒꯤ ꯌꯣꯠꯇꯦꯛ ꯑꯁꯤꯗ ꯑꯃꯨꯛ ꯑꯅꯤꯔꯛꯇ ꯌꯩꯕꯤꯔꯝꯃꯨꯕ꯫ ꯍꯦꯔꯥ ꯈꯨꯔꯥ, ꯆꯨꯝꯅ ꯕꯤꯔꯤ ꯆꯤꯡꯒꯦꯗꯤ ꯆꯤꯡꯕꯤꯌꯨ꯫ ꯑꯩꯕꯨ ꯊꯥꯡꯖꯝ ꯃꯆꯥ ꯑꯣꯜꯂꯨ, ꯌꯣꯠꯇꯦꯛ ꯊꯥꯡꯇꯦꯛ ꯐꯨ ꯍꯥꯏꯗꯨꯗꯤ ꯍꯥꯏꯕꯤꯅꯨꯗ꯫ ꯑꯩ ꯍꯩꯔꯣꯏꯕ꯫ ꯏꯕꯨꯡꯉꯣꯕꯨ ꯊꯥꯡꯖꯝ ꯃꯆꯥ ꯑꯣꯜꯂꯨ ꯍꯥꯏꯕꯩ ꯋꯥ ꯅꯠꯇꯦꯅꯦꯍꯦ꯫ ꯈꯨꯔꯥ꯫ ꯑꯩꯒꯤ ꯊꯕꯛꯁꯦ ꯂꯦꯞꯅꯤꯡꯗꯕꯗꯒꯤ ꯏꯕꯨꯡꯉꯣꯗ ꯑꯃꯨꯛ ꯑꯅꯤꯔꯛꯇꯪ ꯌꯩꯍꯟꯅꯤꯡꯗꯅ ꯇꯧꯕꯅꯤꯗ꯫ ꯑꯗꯨꯕꯨ ꯑꯣꯏꯕ ꯈꯨꯔꯥ, ꯑꯩꯍꯥꯛ ꯃꯗꯨ ꯍꯩꯔꯣꯏ ꯍꯥꯏꯕꯒꯤ ꯋꯥꯅꯤ꯫ ꯍꯣꯔꯦꯟ ꯑꯃꯨꯛ ꯁꯣꯏꯗꯅ ꯋꯥ ꯌꯥꯝꯅꯅꯕꯅꯦ, ꯗꯣꯁꯥꯅ ꯗꯣꯁꯥ ꯄꯥꯡꯗꯕꯅꯦ꯫ ꯁꯣꯏꯔꯣꯏ, ꯁꯣꯏꯔꯣꯏ ꯏꯕꯨꯡꯉꯣ, ꯁꯨꯡꯁꯣꯏ ꯍꯦꯛ ꯁꯣꯏꯔꯣꯏ꯫ ꯑꯩꯒꯤ ꯏꯁꯨ ꯅꯤꯄꯥꯁꯤꯅꯅꯦ, ꯈꯨꯔꯥ꯫ ꯈꯨꯗꯣꯝꯕꯤꯅ ꯊꯤꯟ ꯊꯤꯟꯗꯅ ꯇꯥꯛꯄ ꯃꯐꯝ ꯃꯐꯝꯗꯨꯗꯅꯦ ꯏꯕꯨꯡꯉꯣ, ꯅꯨꯡꯊꯪꯁꯤ ꯄꯥꯏꯔꯦꯔꯒ ꯊꯥꯡ ꯊꯥꯡ, ꯊꯥꯡ ꯍꯥꯏꯗꯅ ꯄꯪꯌꯩꯗ ꯌꯩꯕꯤꯌꯨ꯫ ꯁꯨꯡꯁꯣꯏ ꯁꯣꯏꯅꯤꯡꯉꯥꯏ ꯂꯩꯇꯦ꯫ ꯍꯧꯖꯤꯛ ꯈꯨꯔꯥꯅ ꯍꯥꯏꯕꯗꯨꯕꯨ, ꯏꯁꯨ ꯅꯨꯄꯥꯁꯤꯅ ꯈꯨꯗꯣꯝꯕꯤꯅ ꯊꯤꯟꯕ ꯃꯐꯝ ꯖꯒꯥ ꯖꯒꯥꯗꯨꯗ ꯅꯨꯡꯊꯪꯁꯤꯅ ꯊꯥꯡ, ꯊꯥꯡ ꯌꯩꯕ꯫ ꯑꯗꯨꯗꯤ ꯌꯥꯝ ꯂꯥꯏꯕ ꯖꯥꯠꯅꯤꯗꯅ, ꯊꯥꯡꯖꯝꯗ ꯊꯥꯡ ꯆꯥꯕꯁꯤꯗꯤ꯫ ꯂꯥꯏꯕꯅꯤ, ꯂꯥꯏꯕꯅꯤ, ꯁꯣꯏꯔꯣꯏꯌꯦꯕ꯫ ꯐꯔꯦ, ꯈꯨꯔꯥ꯫ ꯑꯗꯨ ꯈꯨꯔꯥ, ꯑꯩꯅ ꯌꯩꯗꯣꯔꯤꯁꯦ ꯑꯉꯥꯡꯁꯤꯅ, ꯍꯥꯏꯕꯗꯤ ꯈꯨꯔꯥꯒꯤ ꯏꯁꯨ ꯅꯤꯄꯥꯁꯤꯅ ꯈꯨꯗꯣꯝꯕꯤꯅ ꯊꯤꯟꯕ ꯃꯐꯝꯗꯨꯅꯤꯀꯣ ꯑꯩꯅ ꯌꯩꯗꯣꯔꯤꯁꯦ꯫ ꯃꯥꯅꯤ, ꯃꯥꯅꯤ꯫ ꯑꯇꯩꯗꯒ ꯑꯃꯠꯇ ꯌꯩꯔꯣꯏꯀꯣ꯫ ꯑꯗꯨꯅꯤ꯫ ꯈꯨꯗꯣꯝꯕꯤꯅꯕꯨꯅꯦ, ꯈꯨꯔꯥ꯫ ꯍꯦꯛ ꯊꯤꯜꯂꯛꯄ, ꯈꯨꯔꯥ꯫ ꯃꯐꯝ ꯑꯗꯨꯗꯅꯦ, ꯍꯦꯛꯇ ꯌꯩꯔꯣ꯫ ꯑꯗꯨꯗꯤ ꯑꯩ ꯃꯩ ꯆꯝꯃꯨꯈꯤꯒꯦꯀꯣ꯫ ꯐꯅꯤ, ꯈꯨꯔꯥ꯫ ꯍꯥꯏ, ꯑꯩ ꯊꯥꯡꯖ ꯃꯆꯥ, ꯅꯪꯒꯤ ꯅꯃꯤꯡꯗꯤ ꯀꯔꯤ ꯀꯧꯏ? ꯅꯪ ꯑꯩꯒꯤ ꯃꯤꯡ ꯈꯪꯉꯒ ꯀꯩꯗꯧꯒꯦꯒꯦ? ꯅꯣꯛꯏꯃꯦꯅ ꯈꯩꯔꯒ ꯅꯣꯛꯄ ꯃꯥꯜꯂꯗꯅ꯫ ꯃꯁꯤꯒꯤ ꯊꯥꯡꯖꯝ ꯄꯤꯛꯇ꯭ꯔꯨꯁꯤꯗꯤ ꯃꯑꯣꯡ ꯑꯃꯅꯤꯅ꯫ ꯃꯥꯏꯁꯤ ꯁꯥꯟꯅꯕꯒ ꯆꯠꯆꯒꯗꯕꯗ ꯃꯄꯨꯁꯤꯅ ꯅꯝꯗꯨꯅ ꯊꯕꯛ ꯁꯨꯍꯟꯕ ꯑꯣꯏꯔꯝꯒꯅꯦꯕ, ꯅꯠꯇ꯭ꯔꯥ? ꯋꯥꯊꯤ ꯉꯥꯡꯒꯅꯣ, ꯊꯕꯛ ꯍꯧꯁꯦ, ꯃꯇꯝ ꯃꯥꯡꯅꯕꯅꯦ, ꯈꯩꯅꯣꯛ ꯅꯣꯛꯄ꯫ ꯃꯁꯤ ꯑꯉꯥꯡꯁꯤꯗꯤ ꯌꯥꯝ ꯅꯨꯡꯉꯥꯏꯔꯤꯖꯥꯠꯅꯤꯅ ꯇꯧꯔꯤꯁꯤꯗꯤ꯫ ꯐꯔꯦ, ꯐꯔꯦ꯫ ꯊꯤꯜꯂꯣ, ꯊꯤꯜꯂꯣ꯫ ꯌꯩꯕ ꯍꯧꯔꯒꯦ꯫ ꯑꯠꯆꯥ, ꯊꯤꯜꯂꯣ, ꯊꯤꯜꯂꯣ꯫ ꯁꯤꯗꯔꯥ? ꯇꯨ꯫ ꯇꯨ꯫ ꯁꯤꯗꯤ ꯌꯥꯝ ꯅꯨꯡꯉꯥꯏꯖꯥꯠꯅꯤꯗꯅ꯫ ꯆꯨꯝꯃꯤꯅꯦ, ꯑꯍꯟꯗꯨꯅ ꯍꯥꯏꯕꯗꯣ꯫ ꯇꯨ꯫ ꯁꯣꯏꯅꯤꯡꯉꯥꯏ ꯂꯩꯇꯦ꯫ ꯃꯥꯅ ꯑꯩꯅ ꯅꯨꯡꯊꯪ ꯊꯥꯐꯝꯁꯦ ꯑꯉꯥꯡꯁꯤꯅ ꯈꯨꯗꯣꯝꯕꯤꯅ ꯊꯤꯟꯗꯨꯅ ꯇꯥꯛꯑꯦꯕ꯫ ꯑꯗꯨꯗꯩꯗꯤ ꯑꯣꯖꯥ, ꯃꯈꯥ ꯇꯥꯕꯤꯔꯛꯑꯣ꯫ ꯑꯣ, ꯑꯗꯨꯗꯩꯗꯤꯅꯦ, ꯃꯤꯑꯣꯏꯕ ꯍꯥꯏꯕꯁꯤꯗꯤ ꯗꯁꯥꯒꯤ ꯃꯅꯥꯏꯅꯤꯗꯣ꯫ ꯁꯣꯏꯕ ꯍꯥꯏꯕꯁꯤ ꯇꯝꯕ ꯉꯝꯕ ꯖꯥꯠ ꯅꯠꯇꯦ꯫ ꯂꯐꯣꯏꯗꯤ ꯍꯥꯟꯅꯅ ꯗꯁꯥ ꯑꯅꯤ ꯇꯥꯔꯒ ꯂꯩꯔꯤꯕꯅꯤ꯫ ꯍꯣꯏ, ꯑꯣꯖꯥ꯫ ꯑꯍꯥꯟꯕꯗ ꯁꯥꯙꯨꯗ ꯂꯩꯇꯨꯝ ꯊꯣꯝꯕꯒꯤ ꯗꯣꯁꯥ ꯑꯃ ꯀꯣ, ꯑꯣ, ꯑꯗꯨꯒ ꯑꯅꯤꯁꯨꯕꯗ ꯑꯉꯥꯡ ꯃꯅꯥ ꯂꯦꯟꯊꯣꯛꯂꯨꯕꯒꯤ ꯗꯁꯥ꯫ ꯑꯣ, ꯃꯁꯤꯒꯤ, ꯑꯣꯖꯥ, ꯃꯊꯛꯇ ꯗꯁꯥ ꯑꯃꯒ ꯑꯃꯨꯛ ꯍꯥꯞꯆꯤꯜꯂꯛꯀꯗꯧꯔꯕꯅꯦꯃꯤ꯫ ꯑꯣꯖꯥ, ꯀꯔꯤ ꯗꯁꯥꯅꯣ? ꯃꯈꯥꯗꯤ ꯍꯌꯦꯡ ꯑꯃꯨꯛ ꯂꯤꯔꯁꯤꯗ꯫ ꯌꯥꯗꯦ, ꯌꯥꯗꯦ, ꯑꯣꯖꯥ, ꯍꯧꯖꯤꯛ ꯂꯤꯒꯗꯕꯅꯦ꯫ ꯑꯣ, ꯐꯔꯦ, ꯐꯔꯦ, ꯐꯔꯦ꯫ ꯑꯉꯥꯡꯗꯨꯅ ꯈꯨꯗꯣꯝꯕꯤꯅ ꯅꯨꯡꯊꯪ ꯊꯥꯐꯝꯗꯣ ꯁꯨꯝ ꯇꯥꯛꯑꯝꯕꯗꯒꯤ ꯃꯀꯣꯛꯇꯣ ꯍꯥꯀꯠꯆꯔꯛꯇꯅ ꯈꯨꯗꯣꯝꯕꯤꯗꯨꯅ ꯃꯀꯣꯛꯇ ꯍꯦꯛ ꯍꯣꯠꯂꯨꯔꯦꯗꯅ꯫ ꯂꯐꯣꯏꯗꯤ ꯉꯁꯥꯏꯗꯒꯤ ꯈꯨꯗꯣꯝꯕꯤꯗ ꯁꯦꯟꯅꯗꯨꯅ ꯂꯩꯕꯅꯤꯅ ꯃꯃꯤꯠꯀ ꯆꯣꯏꯗꯕ ꯃꯈꯩꯀꯣ, ꯈꯨꯗꯣꯝꯕꯤ ꯈꯛꯇꯅꯦ ꯃꯥꯅ ꯎꯔꯤꯕ꯫ ꯑꯗꯨꯅ ꯈꯨꯗꯣꯝꯕꯤ ꯊꯤꯟꯐꯝꯗ ꯅꯨꯡꯊꯪꯅ ꯊꯥꯎ ꯍꯥꯏꯔꯝꯕꯅꯤꯅ, ꯂꯐꯣꯏꯗꯤ ꯑꯉꯥꯡꯗꯨꯒꯤ ꯃꯀꯣꯛꯇ ꯈꯨꯗꯣꯝꯕꯤꯅ ꯊꯤꯟꯐꯝꯗꯨꯗꯀꯣ, ꯆꯥꯎꯈ꯭ꯔꯕ ꯊꯥꯡꯖꯝꯒꯤ ꯅꯨꯡꯊꯪꯗꯨꯅ ꯄꯣꯞ ꯂꯣꯡ ꯌꯩꯕꯅꯤꯅꯦ꯫ ꯑꯦ, ꯑꯣꯖꯥ, ꯑꯉꯥꯡꯗꯨꯗꯤ ꯌꯥꯝ ꯊꯤꯅ ꯁꯣꯛꯑꯝꯃꯦ꯫ ꯁꯣꯛꯄꯕꯨꯗꯤ ꯀꯌꯥ ꯊꯤꯅ ꯁꯣꯛꯇ꯭ꯔꯦ, ꯑꯗꯨꯕꯨ ꯃꯀꯣꯛꯇꯨꯗꯤ ꯇꯣꯏꯔꯦ, ꯄꯨꯡꯆꯥꯏ ꯆꯥꯏꯔꯦ꯫ "ꯑꯌꯣ ꯏꯃꯥ" ꯍꯥꯏꯅ ꯑꯃꯨꯛꯇꯪ ꯂꯥꯎꯔꯝꯃꯒ ꯑꯗꯨꯝ ꯇꯤꯡꯉꯦꯗꯅ꯫ ꯑꯗꯨꯗꯒꯤꯗꯤ ꯑꯣꯖꯥ ꯀꯩꯗꯧꯔꯒꯦ? ꯑꯗꯨꯗꯩꯗꯤꯅꯦ꯫ ꯀꯃꯥꯏꯅ ꯇꯧꯅꯤ? ꯀꯔꯝ ꯇꯧꯅꯤ ꯁꯤꯗꯤ? ꯑꯩꯗꯤ ꯈꯨꯗꯣꯝꯕꯤ ꯁꯤꯖꯤꯟꯅꯔꯤꯉꯩꯗ ꯑꯉꯥꯡ ꯑꯁꯤꯒꯤ ꯃꯀꯣꯛꯇ ꯑꯣꯏꯅ ꯊꯨꯝꯃꯨꯔꯦꯅ꯫ ꯀꯩꯝ ꯇꯧꯅꯤ꯫ ꯀꯔꯤ ꯃꯇꯧꯅꯣ ꯇꯧꯔꯤꯁꯤꯗꯤ? ꯑꯣ, ꯏꯁꯨ ꯍꯥꯠꯂꯦ, ꯂꯩꯀꯥꯏ ꯂꯩꯀꯥꯏ ꯏꯁꯨ ꯍꯥꯠꯂꯦ, ꯏꯁꯨ ꯍꯥꯠꯂꯦ꯫ ꯄꯨꯄꯨꯒꯤ ꯅꯤꯡꯊꯦꯝ, ꯀꯔꯤ ꯃꯇꯧꯅꯣꯅꯦ ꯉꯁꯤ ꯄꯨꯄꯨꯒꯤ ꯃꯤꯠꯇ ꯎꯔꯤꯕꯁꯤꯕꯣ? ꯀꯔꯤ ꯂꯤꯂꯥꯅꯣ ꯅꯤꯡꯊꯦꯝ? ꯀꯔꯤ ꯐꯤꯂꯝꯅꯣꯅꯦ ꯁꯤꯕꯣ? ꯑꯣ, ꯂꯩꯀꯥꯏ ꯂꯩꯀꯥꯏ ꯀꯅꯥ ꯀꯅꯥ ꯂꯩꯒꯦ? ꯁꯤꯗꯒꯤ ꯑꯉꯥꯎꯕꯁꯤꯅ ꯏꯁꯨ ꯍꯥꯠꯂꯦ, ꯏꯁꯨ ꯍꯥꯠꯂꯦ! ꯀꯩꯗꯧꯔꯦ, ꯀꯩꯗꯧꯔꯦ, ꯀꯩꯗꯧꯔꯦ? ꯏꯁꯨ ꯍꯥꯠꯂꯦ! ꯂꯩꯀꯥꯏ ꯂꯩꯀꯥꯏ! ꯏꯅ ꯄꯨꯡꯂꯣꯏ ꯂꯣꯏꯔꯦꯅꯦ ꯁꯤꯗꯤ꯫ ꯍꯥꯏ ꯅꯤꯄꯥ, ꯀꯔꯤꯒꯤꯅꯣ ꯅꯪꯅ ꯑꯍꯜ ꯑꯁꯤꯒꯤ ꯃꯁꯨ ꯑꯁꯤꯕꯨ ꯅꯨꯡꯊꯪꯗ ꯊꯣꯝꯃ ꯍꯥꯠꯂꯤꯗꯤ? ꯅꯠꯇꯦ, ꯅꯪꯅ ꯑꯉꯥꯡ ꯑꯁꯤꯒꯤ ꯃꯀꯣꯛ ꯑꯁꯤꯕꯨ ꯅꯪꯅ ꯆꯐꯨ ꯑꯣꯏꯅ ꯎꯔꯨꯔꯕ꯭ꯔꯥ ꯍꯥꯏꯕ? ꯎꯔꯨꯔꯕꯣ? ꯎꯔꯨꯔꯕꯣ? ꯃꯌꯥꯝ ꯑꯃꯨꯛꯇ ꯇꯞꯊꯕꯤꯈꯣ ꯍꯥꯏꯕ꯫ ꯑꯉꯥꯡ ꯑꯁꯦ ꯑꯩꯅ ꯍꯥꯠꯀꯦ ꯍꯥꯏꯗꯨꯅ ꯍꯥꯠꯄ ꯅꯠꯇꯦꯕ꯫ ꯁꯣꯏꯈꯤꯕꯅꯦꯕ꯫ ꯁꯣꯏꯈꯤꯕꯅꯦꯕ꯫ ꯃꯌꯥꯝ ꯑꯝꯇ ꯉꯥꯏꯕꯤꯈꯣ, ꯃꯌꯥꯝ ꯑꯝꯇ ꯉꯥꯏꯕꯤꯈꯣ꯫ ꯃꯌꯥꯝ ꯑꯝꯇ ꯉꯥꯏꯕꯤꯈꯣ꯫ ꯃꯥꯒꯤ ꯋꯥ ꯇꯥꯈꯤꯁꯤ꯫ ꯍꯥꯏꯌꯨ ꯑꯁꯦꯡꯕꯗꯣ, ꯅꯪꯅ ꯆꯨꯝꯃꯗꯤ ꯐꯩ, ꯅꯠꯇ꯭ꯔꯕꯗꯤ ꯅꯪꯒꯤ ꯅꯀꯣꯛ ꯑꯗꯨꯝ ꯑꯩꯈꯣꯏꯅ ꯆꯐꯨ ꯑꯣꯏꯅ ꯎꯒꯅꯤ꯫ ꯃꯥꯅꯤ, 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 ꯎꯅꯤ, ꯎꯅꯤ꯫ ꯑꯝꯇ ꯉꯥꯏꯕꯤꯈꯣꯕ꯫ ꯑꯩꯒꯤ ꯀꯣꯛꯁꯦ ꯆꯐꯨ ꯑꯣꯏꯅ ꯎꯕꯗꯨ ꯀꯣꯟꯅ ꯎꯕꯤꯌꯣꯕ꯫ ꯍꯣꯏ, ꯍꯣꯏ, ꯍꯣꯏ꯫ ꯑꯩ ꯑꯆꯨꯝꯕꯗꯨꯗ ꯍꯥꯏꯖꯒꯦꯕ꯫ ꯍꯥꯏꯌꯨ, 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 ꯍꯥꯏꯌꯨ꯫ ꯑꯩꯁꯦ ꯕꯤꯔꯤ ꯊꯛꯅꯤꯡꯃꯟꯗꯅ ꯆꯪꯂꯛꯄꯅꯦꯕ꯫ ꯕꯤꯔꯤ ꯊꯛꯄ꯫ ꯑꯗꯨꯗ ꯑꯍꯟꯁꯤꯅ ꯃꯥ ꯆꯪꯕꯤꯔꯛꯀꯦ, ꯃꯁꯨ ꯅꯤꯄꯥꯒ ꯊꯕꯛ ꯁꯨꯃꯤꯟꯅꯔꯝꯃꯣ ꯍꯥꯏꯕ꯫ ꯑꯩꯗꯤ ꯅꯨꯡꯊꯪ ꯌꯩꯕ ꯍꯩꯇꯦꯅ ꯐꯅ ꯌꯥꯝ ꯍꯥꯏꯖꯕꯅꯦꯕ꯫ ꯑꯗꯨꯗ ꯃꯥꯅ ꯃꯁꯨ ꯅꯤꯄꯥꯅ ꯈꯨꯗꯣꯝꯕꯤꯅ ꯊꯤꯟꯕ ꯃꯐꯝꯗꯨꯗ ꯊꯥꯎ ꯍꯥꯏꯕꯗꯨꯗ ꯑꯩꯗꯤ ꯊꯥꯕꯅꯦꯕ꯫ ꯑꯩꯒꯤ ꯗꯁꯥꯅꯅꯤ ꯈꯪꯗꯦ, ꯑꯉꯥꯡ ꯑꯁꯤ ꯈꯨꯗꯣꯝꯕꯤꯒꯤ ꯗꯁꯥꯅꯅꯤ ꯈꯪꯗꯦ, ꯃꯥꯒꯤ ꯈꯨꯗꯣꯝꯕꯤꯗꯨꯅ ꯃꯥꯒꯤ ꯃꯀꯣꯛꯇ ꯊꯤꯟꯕꯅꯦ꯫ ꯑꯗꯨꯗ ꯑꯩꯅ ꯊꯣꯝꯃꯣ ꯍꯥꯏꯔꯤꯕ ꯅꯤꯡꯗꯨꯅ ꯁꯣꯏꯗꯅ ꯊꯣꯝꯂꯨꯕꯅꯦꯕ꯫ ꯑꯩꯕꯨ ꯑꯉꯥꯎꯕ ꯃꯤꯔꯣ? ꯃꯥꯅ ꯃꯀꯣꯛꯇ ꯊꯤꯜꯂꯝꯗ꯭ꯔꯕꯗꯤ ꯀꯩꯗꯧꯕꯩ ꯊꯣꯝꯖꯔꯨꯅꯤ? ꯀꯌꯥꯗ ꯁꯤꯡꯕ ꯃꯥꯟꯅ ꯉꯥꯡꯉꯤꯅꯣꯅꯦ? ꯑꯩꯅ ꯅꯉꯣꯟꯗ ꯍꯥꯏꯕꯗꯤ ꯏꯁꯨ ꯅꯨꯄꯥꯒꯤ ꯈꯨꯗꯣꯝꯕꯤꯗꯨꯅ ꯌꯣꯠꯁꯤꯗ ꯊꯤꯜꯂꯒ ꯇꯥꯛꯄ ꯃꯐꯝ ꯃꯐꯝꯗꯨꯗ ꯊꯥꯎ ꯍꯥꯏꯅ ꯍꯥꯏꯕꯅꯤ꯫ ꯀꯣꯛꯇꯗꯤ ꯍꯥꯏꯗꯦꯅ꯫ ꯈꯨꯔꯥ꯫ ꯑꯩꯗꯤ ꯀꯣꯛꯇꯗꯤ ꯍꯥꯏꯗꯦ ꯍꯥꯏꯕ꯫ ꯈꯨꯔꯥ! ꯈꯨꯔꯥ! ꯑꯗꯨꯃꯥꯏꯅ ꯑꯩꯕꯨ ꯑꯔꯥꯟ ꯇꯥꯍꯟꯒꯅꯨ꯫ ꯑꯩꯗꯤ ꯉꯁꯥꯏꯅ ꯍꯩꯖꯔꯣꯏ ꯍꯥꯏꯗ꯭ꯔꯦꯕ꯫ ꯉꯥꯏꯈꯣ꯫ ꯍꯥꯏꯕ꯭ꯔꯥ, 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 ꯍꯥꯏꯕ꯭ꯔꯥ? ꯑꯗꯨꯕꯨꯗꯤ ꯍꯥꯏꯅꯦ꯫ ꯍꯥꯏꯌꯦ꯫ ꯑꯗꯨꯗ ꯑꯩꯅ ꯊꯕꯛꯁꯦ ꯂꯦꯞꯅꯤꯡꯗꯗꯅ ꯍꯥꯏꯔꯨꯕꯩ ꯋꯥꯅꯤ, ꯌꯥꯛꯁꯨ꯫ ꯏꯁꯨ ꯍꯥꯠꯂꯣꯏꯗꯤ ꯑꯩꯗꯤ ꯍꯥꯏꯗꯦꯅ꯫ ꯏꯁꯨ ꯍꯥꯠꯂꯣꯏ ꯍꯥꯏꯗꯦꯕ ꯑꯩ ꯌꯥꯝ ꯊꯤ꯫ ꯍꯥꯏꯗꯦꯕ ꯏꯁꯨ ꯍꯥꯠꯂꯣꯏ꯫ ꯑꯩꯗꯤ ꯈꯨꯔꯥꯅ ꯍꯥꯏꯔꯝꯕꯒꯤ ꯃꯇꯨꯡ ꯏꯟꯅ ꯑꯉꯥꯡꯗꯨꯒꯤ ꯈꯨꯗꯣꯝꯕꯤꯗ ꯑꯦꯝ ꯇꯧꯗꯅ ꯂꯩꯕꯅꯦꯕ꯫ ꯑꯗ ꯀꯅꯥꯅ ꯈꯪꯅꯤ ꯈꯨꯗꯣꯝꯕꯤꯗꯨꯅ ꯃꯀꯣꯛꯇ ꯊꯤꯜꯂꯛꯀꯅꯤ ꯍꯥꯏꯗꯤ꯫ ꯃꯥꯅꯦ, ꯑꯅꯤꯃꯛ ꯆꯨꯝꯃꯤ, ꯑꯅꯤꯃꯛ ꯂꯥꯜꯂꯦ ꯍꯥꯏꯗꯨꯅꯤ꯫ ꯃꯥꯅꯦ, ꯑꯅꯤꯃꯛ ꯆꯨꯝꯃꯤ, ꯑꯅꯤꯃꯛ ꯂꯥꯜꯂꯦ ꯍꯥꯏꯗꯨꯅꯤ꯫ ꯃꯥꯅꯦ, ꯃꯥꯅꯦ꯫ ꯅꯣꯏ ꯕꯤꯆꯥꯔ ꯑꯩꯈꯣꯏꯅ ꯇꯧ ꯉꯝꯄꯣꯟꯇꯦ꯫ ꯑꯩꯈꯣꯏꯅ ꯉꯝꯃꯔꯣꯏ꯫ ꯑꯩ ꯅꯤꯡꯊꯧꯗ ꯇꯧꯍꯜꯂꯨꯔꯣ, ꯑꯩ ꯅꯤꯡꯊꯧꯗ ꯇꯧꯍꯜꯂꯨꯔꯣ꯫ ꯀꯔꯤ ꯍꯥꯏꯕ? ꯅꯤꯡꯊꯧ ꯍꯥꯏꯕ? ꯑꯁ, ꯑꯩꯗꯤ ꯅꯤꯡꯊꯧ ꯎꯅꯒꯗꯕ ꯂꯩꯕꯅꯤꯅꯦ꯫ ꯏꯀꯥꯎꯕꯨ ꯀꯥꯎꯊꯣꯛꯂꯨꯔꯦ꯫ ꯑꯍꯜ, ꯆꯠꯂꯁꯤ ꯂꯥꯛꯑꯣ ꯀꯣꯅꯨꯡꯗ꯫ ꯅꯁꯨ ꯅꯤꯄꯥ ꯑꯁꯤꯕꯁꯦ ꯐꯤꯅꯔ ꯀꯩꯅꯣꯃ ꯀꯨꯞꯁꯤꯜꯂꯒ ꯊꯅꯝꯃꯣ꯫ ꯆꯠꯂꯣ, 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 ꯆꯠꯂꯣ꯫ ꯂꯥꯎ, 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 ꯆꯠꯁꯤ ꯂꯥꯎ꯫ ꯅꯪ ꯈꯪꯅꯤ ꯍꯥꯏꯕ ꯅꯪ꯫ ꯀꯣꯅꯨꯡ ꯌꯧꯔꯒꯅꯦ ꯅꯪ ꯖꯦꯜꯗꯅꯦ ꯍꯋꯥꯏ ꯄꯤꯖꯒꯦ ꯈꯪꯅꯤ ꯍꯥꯏꯕ ꯅꯪ꯫ ꯂꯥꯎ, ꯂꯥꯎ, ꯂꯥꯎ꯫ ꯅꯨꯡꯉꯥꯏꯔꯦ꯫ ꯂꯥꯎ, ꯂꯥꯎ, ꯂꯥꯎ꯫ ꯅꯨꯡꯉꯥꯏꯔꯦ꯫ ꯂꯥꯎ꯫ ꯀꯣꯅꯨꯡ ꯆꯠꯄꯒꯤ ꯈꯣꯡꯕꯨ ꯃꯄꯨꯡ ꯐꯥꯔꯦ꯫ ꯏꯇꯩꯃ, ꯅꯪꯁꯨ ꯑꯩꯕꯨ ꯉꯥꯏꯕ ꯉꯝꯗꯗꯅ ꯑꯩꯕꯨ ꯌꯦꯡ ꯂꯥꯛꯏꯔꯣ? ꯆꯠꯂꯁꯤ ꯌꯥꯔꯦ꯫ ꯅꯪꯗꯤ ꯕꯦꯔꯤ ꯆꯝꯅꯦꯗꯅ ꯆꯠꯈ꯭ꯔꯒ ꯃꯤ ꯍꯥꯠꯇꯅ ꯑꯃꯨꯛ ꯂꯩꯔꯦꯌꯦ꯫ ꯑꯁꯣꯝꯗꯅ ꯁꯥꯙꯨ ꯕꯕꯥꯗꯨ ꯋꯥꯔꯗꯨꯅ ꯑꯩꯕꯨ ꯌꯦꯡꯉꯨꯆꯣꯏꯗꯨꯅ ꯊꯥꯔꯛꯏꯕꯅꯤꯅꯦ꯫ ꯌꯥꯔꯦ, ꯌꯥꯔꯦ꯫ ꯆꯠꯁꯤ, ꯆꯠꯁꯤ꯫ ꯑꯍꯜ ꯑꯁꯤꯁꯨ ꯀꯣꯅꯨꯡ ꯆꯠꯅꯤꯡ ꯃꯥꯜꯂꯦ꯫ ꯄꯨꯕꯤꯔꯛꯏꯅꯦ꯫ ꯀꯣꯅꯨꯡ ꯆꯠꯂꯒꯨꯝꯁꯤ ꯒꯥꯏꯗꯤ ꯍꯥꯏꯔꯛꯀꯅꯨꯀꯣ꯫ ꯈꯪꯅꯤꯗꯅ ꯅꯪ꯫ ꯈꯪꯅꯤꯗꯅ ꯅꯪ꯫ ꯏꯕꯦꯝꯃ, ꯑꯩꯈꯣꯏꯁꯨ ꯅꯤꯄꯥꯁꯤꯒꯤ ꯊꯧꯖꯥꯜꯗꯒꯤ ꯀꯣꯅꯨꯡ ꯀꯥꯕ ꯁꯣꯏꯗꯅ ꯑꯣꯏꯔꯤꯅꯤ꯫ ꯃꯥꯅꯤ ꯈꯨꯔꯥ꯫ ꯑꯣꯏꯔꯤꯅꯦꯕ꯫ ꯑꯩꯒꯤꯅꯅꯦ, ꯇꯨ ꯑꯥꯗꯒꯤ ꯏꯆꯥ ꯅꯨꯄꯥꯁꯦ ꯃꯅꯥ ꯅꯥꯝꯃꯅꯦ ꯃꯥꯅ ꯀꯛꯊꯠꯄꯤꯔꯤꯕ꯫ ꯑꯗꯨꯒ ꯁꯥꯙꯨ ꯕꯕꯥꯁꯤꯒꯤꯅꯅꯦ, ꯂꯩꯇꯨꯝ ꯊꯥꯔꯨꯕꯒꯤ꯫ ꯕꯕꯥꯖꯤ, ꯆꯠꯁꯤ ꯂꯥꯛꯑꯣ, ꯆꯠꯁꯤ ꯂꯥꯛꯑꯣ, ꯑꯩꯈꯣꯏ ꯃꯌꯥꯝ ꯄꯨꯟꯅ ꯆꯠꯂꯁꯤ ꯂꯥꯛꯑꯣ꯫ ꯑꯔꯦ ꯗꯦꯕꯤ, ꯑꯁꯤ ꯉꯥꯏꯕꯁꯤ ꯌꯥꯝꯅ ꯋꯥꯔꯦ꯫ ꯕꯕꯥꯖꯤ, ꯑꯍꯟ ꯑꯁꯤꯒꯤꯁꯨꯅꯦ, ꯃꯁꯨ ꯅꯨꯄꯥꯗꯣ, ꯃꯁꯤꯒꯤ ꯑꯐꯕ ꯅꯨꯄꯥꯁꯤꯅꯅꯦ, ꯂꯥꯟꯕꯤꯔꯝꯃ ꯃꯥꯜꯂꯦ꯫ ꯑꯗꯨ ꯍꯥꯏꯅꯨꯅꯦ꯫ ꯖꯥꯏ ꯁꯤꯕ ꯁꯝꯚꯨ, ꯃꯤ ꯑꯃꯕꯨ ꯍꯥꯠꯂꯕ꯫ ꯑꯦ, ꯅꯨꯄꯤ꯫ ꯃꯁꯦ ꯃꯍꯥ ꯐꯠꯇꯕ ꯅꯤꯄꯥꯅꯤ ꯃꯤ꯫ ꯑꯦ, ꯅꯨꯄꯤ, ꯑꯗꯨꯝ ꯍꯥꯏꯅꯨ꯫ ꯅꯈꯣꯏ ꯃꯌꯥꯝꯅ ꯍꯥꯏꯕ ꯏꯟꯕꯗꯩ ꯊꯣꯏꯕ ꯅꯠꯇ꯭ꯔꯣ ꯇꯧꯔꯤꯁꯦ? ꯑꯦ, ꯉꯁꯤꯗꯤ ꯈꯪꯒꯅꯤ꯫ ꯈꯨꯟ ꯀ ꯕꯗꯂꯥ ꯈꯨꯟ, ꯂꯩꯇꯨꯝ ꯀ ꯕꯗꯂꯥ ꯂꯩꯇꯨꯝ꯫ ꯌꯥꯏꯗ꯫ ꯅꯥ ꯀ ꯕꯗꯂꯥ ꯅꯥ, ꯌꯥꯏꯗ꯫ ꯑꯗꯨꯒ ꯀꯣꯛ ꯀ ꯕꯗꯂꯥ ꯀꯣꯛ꯫ ꯍꯣꯏ, ꯌꯥꯏꯅꯦ꯫ ꯑꯗꯨꯗꯩꯗꯤ ꯑꯉꯥꯡꯁꯥ, ꯑꯧ, ꯑꯣꯖꯥ꯫ ꯃꯈꯣꯏ ꯃꯉꯥꯃꯛ ꯁꯥꯙꯨ ꯕꯕꯥꯅ ꯃꯥꯡ ꯊꯥꯔꯒ ꯃꯔꯤ ꯃꯔꯤ ꯀꯣꯅꯨꯡꯗ ꯂꯥꯛꯑꯦꯗꯣ꯫ ꯑꯧ, ꯑꯣꯖꯥ꯫ ꯀꯣꯅꯨꯡ ꯌꯧꯔꯦ, ꯀꯣꯅꯨꯡ ꯎꯖꯕ ꯐꯪꯕꯗꯨꯗ ꯂꯐꯣꯏ ꯍꯔꯥꯎꯕꯅ ꯂꯣꯏꯔꯦꯀꯣ꯫ ꯑꯧ, ꯑꯣꯖꯥ꯫ ꯅꯤꯡꯊꯧꯅ ꯐꯖꯔꯕ ꯁꯤꯡꯍꯥꯁꯟ ꯃꯊꯛꯇꯨꯗ ꯃꯅꯥꯏ ꯃꯁꯜ ꯃꯌꯥꯝ ꯆꯃꯔ ꯍꯨꯝꯗꯨꯅ ꯅꯤꯡꯊꯤꯅ ꯁꯦꯕꯥ ꯇꯧꯗꯨꯅ ꯂꯩꯕ ꯎꯖꯕ ꯐꯪꯕꯗꯨꯗꯗꯤ ꯂꯐꯣꯏꯗꯣ ꯍꯔꯥꯎꯕꯅ ꯂꯨꯇꯣꯟ ꯁꯥꯠꯈ꯭ꯔꯦ꯫ ꯑꯧ, ꯑꯣꯖꯥ꯫ ꯑꯗꯨꯗꯩꯗꯤꯅꯦ꯫ ꯀꯣꯅꯨꯡ ꯍꯥꯏꯗꯨ ꯁꯤ ꯑꯣꯏꯔꯦꯀꯣ꯫ ꯐꯖꯈ꯭ꯔꯦꯗꯨꯀꯣ꯫ ꯅꯨꯡꯉꯥꯏꯔꯦ꯫ ꯁꯥꯙꯨ ꯕꯥꯕꯥ, ꯅꯨꯡꯉꯥꯏꯔꯦ꯫ ꯗꯩꯅꯣ, ꯁꯥꯙꯨ ꯕꯥꯕꯥ, ꯗꯩꯅꯣ꯫ ꯅꯪ ꯅꯨꯡꯉꯥꯏꯅꯤ꯫ ꯁꯥꯙꯨ ꯕꯥꯕꯥꯗ ꯂꯩꯇꯨꯝꯅ ꯊꯣꯝꯖꯕꯗꯒꯤ ꯑꯁꯨꯛ ꯐꯖꯈ꯭ꯔꯕ ꯐꯨꯔꯥ ꯗꯂꯥꯜ, ꯐꯖꯈ꯭ꯔꯕ ꯃꯌꯥꯝ ꯑꯁꯤ ꯎꯕ ꯐꯪꯖꯔꯤꯕꯅꯦꯕ꯫ ꯑꯃꯨꯛꯀꯁꯨ ꯗꯩꯅꯣ, ꯁꯥꯙꯨ ꯕꯥꯕꯥ, ꯗꯩꯅꯣ꯫ ꯅꯪ ꯅꯨꯡꯉꯥꯏꯅꯤ, ꯉꯥꯏꯍꯥꯛꯇ ꯉꯥꯏꯔꯦ꯫ ꯅꯔꯥꯒꯤ ꯅꯇꯨꯡ ꯏꯟꯅ ꯃꯇꯤꯛ ꯆꯥꯕ ꯆꯩꯔꯥꯛ ꯏꯅꯤꯡꯊꯧꯅ ꯄꯤꯔꯒꯗꯕ꯫ ꯅꯪ ꯈꯪꯒꯅꯤ꯫ ꯈꯨꯠꯀ ꯕꯗꯂꯥ ꯈꯨꯠ, ꯂꯩꯇꯨꯝꯒ ꯕꯗꯂꯥ ꯂꯩꯇꯨꯝ, ꯅꯥꯀ ꯕꯗꯂꯥ ꯅꯥ, ꯀꯣꯛꯀ ꯕꯗꯂꯥ ꯀꯣꯛ꯫ ꯍꯣꯏ, ꯑꯩ ꯅꯪ ꯅꯨꯡꯉꯥꯏꯅꯦꯕ, ꯅꯪ ꯅꯨꯡꯉꯥꯏꯅꯦꯕ꯫ ꯉꯥꯏꯍꯥꯛꯇ ꯉꯥꯏꯔꯦꯕ꯫ ꯏꯆꯥꯒꯤ ꯃꯅꯥ ꯀꯛꯄꯒꯤꯕ ꯅꯔꯥꯅꯤꯒꯤ ꯃꯇꯨꯡ ꯏꯟꯅꯕ ꯅꯪꯁꯨ ꯃꯇꯤꯛ ꯆꯥꯕ ꯆꯩꯔꯥꯛ ꯏꯅꯤꯡꯊꯧꯗ ꯄꯤꯍꯟꯒꯗꯧꯔꯤꯕꯅꯤ, ꯈꯪꯒꯗꯕꯅꯦꯕ꯫ ꯑꯁꯦꯡꯕꯅꯤ꯫ ꯉꯥꯏꯈꯣꯗ ꯏꯇꯩꯃ, ꯕꯤꯆꯥꯔ ꯍꯥꯏꯕ ꯑꯃ ꯂꯩꯔꯤꯌꯦ꯫ ꯄꯂꯥꯡ ꯂꯥꯡꯒꯅꯨ꯫ ꯅꯈꯣꯏꯒꯤ ꯕꯤꯆꯥꯔ ꯕꯤꯂꯥꯡꯒ ꯑꯩ ꯑꯃꯠꯇ ꯈꯪꯗꯦꯀꯣ꯫ ꯏꯁꯨꯕꯨ ꯃꯀꯣꯛ ꯊꯨꯒꯥꯏꯕꯒꯤꯅꯦ ꯑꯩꯗꯤ ꯍꯥꯏꯖꯔꯤꯕꯁꯤꯅꯤ꯫ ꯑꯃꯨꯛꯇ ꯉꯥꯏꯈꯣꯗ꯫ ꯀꯣꯛꯀ ꯕꯗꯂꯥ ꯀꯣꯛ꯫ ꯑꯃꯨꯛꯇ ꯉꯥꯏꯈꯣꯏꯃꯤ꯫ ꯑꯥꯗ ꯏꯅꯤꯡꯊꯧꯁꯨ ꯂꯩꯔꯦ꯫ ꯃꯌꯥꯝꯅ ꯄꯨꯂꯥꯡ ꯂꯥꯡꯉꯗꯤ ꯑꯩ ꯏꯀꯥꯏꯖꯩꯌꯦꯕ꯫ ꯏꯅꯤꯡꯊꯧꯁꯤ ꯂꯥꯞꯅ ꯑꯝꯇ ꯈꯨꯔꯨꯝꯈꯤꯒꯦꯕ꯫ ꯖꯥꯏ ꯏꯅꯤꯡꯊꯧ, ꯏꯅꯤꯡꯊꯧ, ꯅꯅꯥꯏꯗꯤ ꯉꯁꯤꯅ ꯑꯍꯥꯟꯕ ꯎꯖꯕꯅꯤ꯫ ꯏꯅꯤꯡꯊꯧꯕꯨ ꯂꯥꯞꯅ ꯈꯨꯔꯨꯝꯖꯔꯤ, ꯏꯅꯤꯡꯊꯧ꯫ ꯑꯥꯗ ꯁꯥꯙꯨ ꯕꯕꯥ ꯑꯃꯅ ꯃꯃꯥꯡ ꯊꯥꯔꯒ ꯃꯈꯣꯏ ꯃꯉꯥ ꯆꯪꯉꯛꯏꯕꯁꯤꯕꯨ ꯀꯔꯤꯒꯤꯅꯣ? ꯅꯍꯥ ꯑꯁꯤꯅ ꯑꯩꯕꯨ ꯍꯦꯛ ꯎꯕꯗ ꯂꯥꯞꯅ ꯈꯨꯔꯨꯝꯃꯤ꯫ ꯍꯦ, ꯀꯔꯤ ꯋꯥꯈꯜꯗꯒꯤꯅꯣ ꯃꯥꯅ ꯂꯥꯞꯅ ꯈꯨꯔꯨꯝꯃꯤꯁꯤꯅ? ꯑꯍꯜ ꯑꯃꯁꯨ ꯌꯥꯎꯔꯤꯅꯦ, ꯅꯨꯄꯤ ꯑꯃꯁꯨ ꯌꯥꯎꯏ, ꯑꯗꯨꯒ ꯃꯅꯥ ꯅꯥꯝꯃ ꯐꯤꯅ ꯄꯨꯟꯕ ꯅꯨꯄꯥ ꯃꯆꯥ ꯑꯃꯁꯨ ꯌꯥꯎꯏꯅꯦ꯫ ꯍꯩꯁ! ꯁꯥꯙꯨ ꯕꯕꯥ ꯑꯃꯅ ꯔꯥꯖ ꯗꯔꯕꯥꯔꯗ ꯆꯪꯉꯛꯑꯒ ꯑꯩꯅ ꯐꯝꯗꯨꯅ ꯂꯩꯕ ꯍꯧꯅꯗꯦ꯫ ꯂꯦꯡꯁꯤꯟꯁꯦ꯫ ꯑꯁ, ꯑꯗꯨꯗꯤ ꯚꯛꯇꯤꯒ ꯂꯣꯏꯅꯅ ꯀꯧꯁꯤꯟꯕꯅ ꯆꯨꯝꯕ ꯇꯥꯏ꯫ ꯆꯪꯁꯦ꯫ ꯂꯦꯡꯁꯤꯟꯕꯤꯔꯛꯁꯤ, ꯁꯥꯙꯨ ꯕꯕꯥ and his party. Welcome, welcome, welcome. ꯆꯪꯁꯦ꯫ ꯖꯥꯏ ꯁꯤꯕ ꯁꯝꯚꯨ, ꯏꯅꯤꯡꯊꯧ꯫ ꯏꯆꯥꯎꯅ ꯌꯥꯏꯐꯔꯦ꯫ ꯁꯥꯙꯨ ꯕꯕꯥ꯫ ꯕꯕꯥꯖꯤꯕꯨ ꯅꯅꯥꯏ ꯇꯣꯜꯂꯕꯅ ꯏꯀꯣꯛ ꯅꯣꯟꯅ ꯈꯨꯔꯨꯝꯖꯔꯤ꯫ ꯖꯥꯏ ꯁꯤꯕ ꯁꯪꯀꯔ꯫ ꯃꯇꯝ ꯄꯨꯝꯅꯃꯛꯇ ꯏꯅꯤꯡꯊꯧꯅ ꯌꯥꯏꯐꯔꯁꯅꯨ꯫ ꯂꯣꯡ ꯂꯤꯚ ꯏꯅꯤꯡꯊꯧ꯫ ꯑꯩꯈꯣꯏ ꯃꯌꯥꯝꯅꯁꯨ ꯏꯅꯤꯡꯊꯧꯕꯨ ꯈꯨꯔꯨꯝꯖꯔꯤ꯫ ꯖꯩ ꯏꯅꯤꯡꯊꯧ, ꯒꯨꯗ ꯃꯣꯔꯅꯤꯡ ꯏꯅꯤꯡꯊꯧ꯫ ꯖꯩ, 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 ꯖꯩ꯫ ꯏꯃꯥꯒꯤ ꯏꯕꯨꯡꯉꯣ, ꯌꯦꯡꯉꯨ, ꯌꯦꯡꯉꯨ, ꯑꯥꯗꯒꯤꯁꯦ ꯏꯅꯤꯡꯊꯧ ꯑꯣꯏꯗꯣꯏꯅꯤ꯫ ꯏꯅꯤꯡꯊꯧ ꯈꯨꯔꯨꯝꯁꯤꯀꯣ꯫ ꯖꯩ, ꯖꯩ ꯏꯅꯤꯡꯊꯧ꯫ ꯏꯃꯥ, ꯏꯃꯥ꯫ ꯀꯩꯗꯧꯔꯒꯦ? ꯅꯤꯡꯊꯧ ꯍꯥꯏꯁꯤ ꯑꯁꯤꯁꯤꯔꯣ? ꯃꯥꯅꯦ, ꯅꯤꯡꯊꯧ ꯍꯥꯏꯁꯤ ꯑꯁꯤꯅꯦ꯫ ꯅꯤꯡꯊꯧ ꯈꯨꯔꯨꯝꯖꯔꯤꯌꯦ꯫ ꯖꯩ꯫ ꯑꯩ, ꯑꯩ, ꯅꯥꯏ, ꯌꯥꯝ ꯅꯥꯏ꯫ ꯅꯥꯔꯝꯃꯅꯤ ꯃꯤ, ꯏꯆꯥꯒꯤ ꯃꯅꯥ ꯑꯁꯤ ꯅꯥꯔꯝꯃꯅꯤ ꯃꯤ꯫ ꯐꯔꯦ, ꯐꯔꯦꯁꯦ꯫ ꯍꯣꯔꯦꯟꯅꯦ, ꯌꯨꯝꯗꯅꯦ ꯍꯟꯈ꯭ꯔꯒ ꯍꯤꯗꯥꯛ ꯇꯧꯁꯤꯀꯣ꯫ ꯂꯣꯡ ꯂꯤꯚ ꯏꯅꯤꯡꯊꯧ꯫ ꯏꯅꯤꯡꯊꯧ, ꯅꯅꯥꯏ ꯑꯩꯗꯤ ꯉꯁꯥꯏꯁꯨ ꯍꯦꯛ ꯎꯕꯒ ꯈꯨꯔꯨꯝꯖꯈꯤ꯫ ꯍꯧꯖꯤꯛꯁꯨ ꯈꯨꯔꯨꯝꯖꯔꯤ꯫ ꯖꯣꯏ ꯏꯅꯤꯡꯊꯧ꯫ ꯇꯣꯜꯂꯕ ꯑꯩꯈꯣꯏꯕꯨ ꯉꯥꯛꯄꯤ ꯁꯦꯟꯕꯤꯔꯤꯕ ꯖꯣꯏ ꯍꯥꯏꯔꯤꯁꯤꯅꯤ ꯏꯅꯤꯡꯊꯧ꯫ ꯖꯣꯏ ꯏꯅꯤꯡꯊꯧ꯫ ꯕꯕꯥꯖꯤ, ꯃꯌꯥꯝꯁꯨ ꯂꯦꯡꯁꯤꯟꯕꯤꯔꯛꯎ꯫ ꯕꯕꯥꯖꯤꯅ ꯑꯩꯒꯤ ꯁꯤꯡꯍꯥꯁꯟꯒꯤ ꯍꯦꯛ ꯅꯥꯀꯟꯗ, ꯑꯗꯨꯒ ꯄꯥꯔꯇꯤ ꯃꯌꯥꯝꯅ ꯊꯥꯔꯤꯕ ꯐꯤꯗꯥ ꯑꯁꯣꯝꯗ ꯂꯦꯡꯁꯤꯟꯕꯤꯁꯤ꯫ ꯂꯦꯡꯁꯤꯟꯕꯤꯌꯨ ꯁꯥꯙꯨ ꯃꯍꯥꯔꯥꯖ ꯃꯣꯟꯇꯦꯛ ꯑꯁꯤꯗ꯫ Thank you, thank you, ꯏꯅꯤꯡꯊꯧ꯫ ꯖꯥꯏ ꯁꯤꯕ ꯁꯝꯚꯨ꯫ ꯍꯩꯁ, ꯁꯥꯙꯨ ꯍꯥꯏꯕ ꯀꯥꯡꯂꯨꯞꯁꯤꯗꯤ ꯅꯤꯡꯊꯧꯅ ꯐꯥꯎ ꯂꯨꯅ ꯈꯟꯖꯥꯠ ꯑꯣꯏꯔꯦꯀꯣ꯫ ꯑꯩꯁꯨ ꯁꯥꯙꯨꯒꯤ ꯗ꯭ꯔꯦꯁ ꯁꯦꯠꯂꯝꯒꯗꯕꯅꯤ꯫ ꯕꯕꯥꯖꯤ, ꯀꯔꯤꯅ ꯁꯦꯕꯥ ꯇꯧꯒꯅꯤ ꯏꯊꯥ ꯊꯥꯖꯗꯅ ꯂꯦꯡꯂꯛꯄꯗꯤ? ꯆꯥꯒ ꯊꯛꯈꯤꯁꯤ, ꯕꯕꯥꯖꯤ꯫ ꯁꯤ ꯆꯥꯒꯗꯤ ꯊꯛꯆꯔꯔꯣꯏ, ꯏꯅꯤꯡꯊꯧ꯫ ꯑꯣ꯫ ꯁꯥꯙꯨꯒꯤ ꯁꯤꯟꯐꯝꯁꯦ ꯍꯦꯛ ꯄꯥꯏꯖꯕꯗꯒꯤ ꯆꯥ ꯍꯦꯟꯕ ꯀꯨꯏꯖꯔꯦ꯫ ꯍꯥꯄꯨꯕꯨꯗꯤ ꯃꯔꯛ ꯃꯔꯛꯇ ꯆꯤꯡꯖꯕ꯫ ꯇꯥꯛꯄꯤꯌꯨ, ꯍꯥꯄꯨ ꯕꯕꯥ꯫ ꯁꯥꯙꯨ ꯕꯕꯥ꯫ ꯌꯥꯝ ꯃꯥꯜꯂꯦ꯫ ꯅꯅꯥꯏꯕꯨ ꯀꯔꯤ ꯇꯧꯖꯧ ꯍꯥꯏꯕꯒꯦ? ꯌꯥꯋꯥ ꯇꯥꯎꯊꯕꯤꯔꯛꯂꯣꯅꯦ, ꯁꯥꯙꯨ ꯕꯕꯥ꯫ ꯏꯅꯤꯡꯊꯧ, ꯑꯩꯒ ꯂꯥꯛꯃꯤꯟꯅꯔꯤꯕ ꯃꯌꯥꯝ ꯑꯁꯤꯒꯤ ꯃꯁꯥ ꯃꯁꯥꯒꯤ ꯋꯥꯈꯜ ꯑꯃꯃꯝ ꯂꯩꯕꯖꯥꯠꯅꯤ꯫ ꯑꯣ꯫ ꯑꯩꯒꯤꯗꯪ ꯍꯥꯟꯅ ꯍꯥꯏꯖꯔꯒꯦꯅꯦ, ꯏꯅꯤꯡꯊꯧ꯫ ꯌꯥꯏ, ꯌꯥꯏ꯫ ꯏꯅꯤꯡꯊꯧ, ꯑꯩꯅ ꯂꯥꯛꯆꯔꯤꯕꯁꯦ ꯁꯤꯗ ꯂꯩꯔꯤꯕ ꯏꯅꯤꯡꯊꯧꯗ ꯃꯌꯥ ꯀꯥꯕ ꯃꯈꯩ ꯌꯦꯡꯂꯤꯕ ꯅꯨꯄꯥꯁꯤꯒꯤ ꯃꯊꯛꯇ ꯃꯇꯤꯛ ꯆꯥꯕ ꯗꯟꯗꯤ ꯄꯤꯕꯤꯌꯣꯅ ꯂꯥꯛꯆꯕꯅꯤꯅꯦ, ꯏꯅꯤꯡꯊꯧ꯫ ꯁꯥꯙꯨ ꯕꯕꯥꯒꯤ ꯃꯐꯝꯗ ꯃꯥꯅ ꯀꯔꯤ ꯑꯀꯥꯏꯕ ꯆꯠꯈ꯭ꯔꯕ? ꯇꯥꯛꯄꯤꯌꯨꯅꯦꯍꯦ, ꯂꯝꯕꯣꯏ ꯃꯆꯨꯒꯤ ꯐꯤꯖꯣꯜ ꯁꯦꯠꯄ ꯂꯝꯕꯣꯏꯕ꯫ ꯅꯤꯄꯥ ꯑꯁꯤ ꯑꯩꯒꯤ ꯂꯝꯕꯤꯗ ꯊꯦꯡꯅꯕꯅꯤ꯫ ꯃꯍꯥꯛ ꯃꯊ꯭ꯋꯥꯏ ꯅꯨꯡꯉꯥꯏꯇꯅ ꯂꯩꯔꯝꯕꯗꯨ ꯎꯕꯗꯒꯤ ꯑꯩꯅ ꯅꯨꯡꯉꯥꯏꯇꯗꯅ ꯑꯁꯤ ꯐꯖꯈ꯭ꯔꯕ ꯄꯥꯎꯇꯥꯛ ꯑꯃ ꯐ꯭ꯔꯤꯗ ꯄꯤꯕꯅꯤꯅꯦ, ꯏꯅꯤꯡꯊꯧ꯫ ꯄꯥꯎꯇꯥꯛ ꯑꯃ? ꯑꯗꯨꯗꯒꯤꯅꯦ, ꯏꯅꯤꯡꯊꯧ, ꯑꯁꯤ ꯄꯥꯎꯇꯥꯛꯀꯤ ꯃꯃꯜ ꯄꯤꯕꯒꯤ ꯃꯍꯨꯠꯇ ꯑꯁꯤ ꯆꯥꯎꯈ꯭ꯔꯕ ꯂꯩꯇꯨꯝ ꯑꯃꯅ ꯑꯩꯒꯤ ꯌꯥꯡꯂꯦꯟꯗ ꯊꯣꯝꯂꯤꯕꯅꯤ, ꯅꯤꯡꯊꯧ꯫ ꯀꯔꯤ? ꯁꯥꯙꯨꯗꯕꯨ ꯂꯩꯇꯨꯝꯅ ꯊꯣꯝꯕ? ꯑꯗꯨꯗꯤ ꯅꯥꯗ꯭ꯔꯥ? ꯌꯦꯡꯕꯤꯌꯨ, ꯅꯤꯡꯊꯧ, ꯍꯧꯖꯤꯛ ꯐꯥꯎꯕ ꯄꯣꯝꯕ ꯍꯟꯗ꯭ꯔꯤꯕꯅꯤꯅꯦ꯫ ꯑꯁꯤ ꯅꯥꯁꯨ ꯅꯥꯈ꯭ꯔꯕ꯫ ꯑꯁ, ꯑꯣꯟꯊꯣꯛꯅ ꯅꯥꯔꯝꯃꯅꯤꯗꯀꯣ꯫ ꯑꯁ, ꯑꯣꯟꯊꯣꯛꯅ ꯆꯥꯎꯅ ꯄꯣꯝꯈ꯭ꯔꯦꯗ꯫ ꯈꯣꯏꯅ ꯆꯤꯛꯄꯒ ꯃꯥꯟꯅꯈ꯭ꯔꯦꯅꯦ꯫ ꯍꯥꯏ ꯅꯨꯄꯥ, ꯅꯃꯤꯡ ꯀꯔꯤ ꯀꯧꯏ? ꯀꯔꯤ ꯂꯝꯗꯒꯤꯅꯣ? ꯏꯅꯤꯡꯊꯧ, ꯅꯅꯥꯏ ꯑꯩꯒꯤ ꯃꯤꯡ ꯂꯐꯣꯏ ꯀꯧꯖꯩ꯫ ꯃꯥꯡꯗ ꯎꯔꯤꯕ ꯆꯤꯡ ꯑꯁꯤ ꯋꯥꯡꯗ ꯂꯩꯕ ꯆꯤꯡꯒꯤ ꯃꯃꯥꯡꯗ ꯇꯥꯕ ꯈꯨꯟ ꯆꯤꯡꯃꯥꯡꯗ ꯂꯩꯖꯕꯅꯤ, ꯅꯤꯡꯊꯧ꯫ ꯑꯁꯤꯗꯒꯤ ꯂꯥꯞꯅ ꯃꯥꯡꯗ ꯎꯔꯤꯕ ꯆꯤꯡ ꯑꯁꯤꯒꯤ ꯋꯥꯡꯃꯗ ꯂꯩꯕ ꯆꯤꯡꯒꯤ ꯃꯃꯥꯡꯗ ꯇꯥꯕ ꯈꯨꯜ ꯆꯤꯡꯃꯥꯡꯗ ꯂꯩꯕ? ꯑꯍꯣꯏ, ꯏꯅꯤꯡꯊꯧ꯫ ꯃꯤꯡꯅ ꯂꯐꯣꯏ, ꯑꯉꯣꯝ ꯂꯐꯣꯏ꯫ ꯑꯣ, ꯅꯪꯒꯤ ꯈꯨꯟ ꯑꯁꯤꯗꯤ ꯌꯥꯝꯅ ꯅꯛꯅ ꯂꯥꯞꯂꯤꯅꯦ꯫ ꯏꯅꯤꯡꯊꯧ, ꯄꯪꯂꯥꯞ ꯂꯥꯞꯄꯗꯤ ꯅꯠꯇꯦꯗ꯫ ꯆꯦꯟꯖꯠ ꯆꯠꯂꯕꯗꯤ ꯅꯨꯃꯤꯠ ꯅꯤꯅꯤꯃꯨꯛ ꯈꯛꯇꯅꯤ ꯆꯪꯗꯣꯔꯤꯁꯦ꯫ ꯐꯔꯦ, ꯀꯔꯤꯒꯤꯅꯣ ꯅꯪꯅ ꯑꯩꯉꯣꯟꯗ ꯑꯅꯤꯔꯛ ꯈꯨꯔꯨꯝꯃꯤꯗꯤ? ꯏꯅꯤꯡꯊꯧꯗꯤ ꯃꯤꯠꯅ ꯎꯕ ꯂꯥꯏꯅꯤ, ꯑꯗꯨꯅ ꯑꯍꯥꯟꯕ ꯍꯦꯛ ꯎꯕꯗ ꯈꯨꯔꯨꯝꯖꯕꯅꯤ꯫ ꯑꯗꯨꯒ ꯑꯀꯣꯟꯕꯒꯤꯗꯨꯅ ꯃꯌꯥꯝ ꯈꯨꯔꯨꯝꯕꯗ ꯌꯥꯎꯍꯧꯗ꯭ꯔꯕꯗꯤ ꯅꯨꯡꯉꯥꯏꯇꯗꯨꯅ ꯈꯨꯔꯨꯝꯖꯕꯅꯤ꯫ ꯆꯨꯝꯗ꯭ꯔꯕꯅꯦ ꯏꯅꯤꯡꯊꯧ, ꯑꯩꯅ ꯍꯥꯏꯖꯔꯤꯕꯁꯤꯕꯣ? ꯐꯔꯦ꯫ ꯅꯪꯅ ꯁꯥꯙꯨ ꯕꯕꯥꯒꯤ ꯃꯌꯥꯡꯂꯦꯟꯗ ꯂꯩꯇꯨꯝꯅ ꯊꯣꯝꯃꯤ ꯍꯥꯏꯔꯤꯕꯁꯤ ꯑꯆꯨꯝꯕ꯭ꯔꯥ? ꯆꯨꯝꯃꯤ ꯏꯅꯤꯡꯊꯧ, ꯑꯩꯅ ꯊꯣꯝꯖꯕꯅꯦ꯫ ꯑꯃꯨꯛꯇꯪ ꯊꯥꯕꯗ ꯄꯥꯟꯅꯅꯕ ꯍꯥꯏꯗꯨꯅ ꯑꯦꯝ ꯇꯧꯔꯒ ꯌꯥꯝ ꯃꯨꯟꯅ ꯊꯣꯝꯖꯕꯅꯦꯕ꯫ ꯐꯖꯅ ꯄꯥꯜꯂꯦ꯫ ꯑꯗꯨꯒ ꯅꯨꯡꯉꯥꯏꯖꯗꯕꯗꯤ ꯁꯥꯙꯨ ꯕꯕꯥꯁꯦ ꯃꯥꯅ ꯅꯥꯕꯁꯤꯃꯗꯤ ꯅꯨꯡꯉꯥꯏꯖꯗꯦ ꯏꯅꯤꯡꯊꯧ꯫ ꯀꯌꯥꯗꯅꯣꯅꯦ ꯁꯦ? ꯀꯔꯤꯒꯤꯅꯣ ꯅꯪꯅ ꯅꯪꯉꯣꯟꯗ ꯄꯥꯎꯇꯥꯛ ꯄꯤꯕꯤꯔꯤꯕ ꯁꯪꯁꯥꯔꯒꯤ ꯑꯋꯥ ꯅꯨꯡꯉꯥꯏ ꯄꯨꯝꯅꯃꯛ ꯁꯦꯀ꯭ꯔꯤꯐꯥꯏꯁ ꯇꯧꯔꯕ ꯁꯥꯙꯨ ꯑꯁꯤꯗ ꯂꯩꯇꯨꯝꯅ ꯊꯣꯝꯂꯤꯕꯗꯤ? ꯅꯅꯥꯏ ꯑꯩꯗꯤ ꯃꯥꯒꯤ ꯄꯥꯎꯇꯥꯛꯀꯤ ꯃꯇꯨꯡ ꯏꯟꯅ ꯃꯥꯅ ꯊꯥꯎ ꯍꯥꯏꯕꯗ ꯊꯥꯖꯕꯅꯦ ꯏꯅꯤꯡꯊꯧ꯫ ꯀꯔꯤ ꯄꯥꯎꯇꯥꯛꯅꯣ ꯃꯥꯅ ꯄꯤꯔꯤꯕꯕꯣ? ꯏꯅꯤꯡꯊꯧ, ꯑꯩ ꯑꯁꯦ ꯏꯅꯤꯡꯊꯧ ꯑꯃꯗꯤ ꯁꯅꯥ ꯀꯣꯅꯨꯡ ꯎꯅꯤꯡꯗꯨꯅ ꯋꯥꯈꯜ ꯇꯧꯗꯨꯅ ꯂꯩꯔꯤꯉꯩꯗ ꯕꯕꯥꯖꯤꯁꯤ ꯍꯦꯛ ꯂꯥꯛꯑꯦ꯫ ꯑꯗꯨꯒ ꯑꯩꯉꯣꯟꯗ ꯑꯩꯒꯤ ꯑꯅꯤꯡꯕꯁꯦ ꯊꯨꯡꯅꯤꯡꯂꯕꯗꯤ ꯑꯩꯒꯤ ꯃꯥꯡꯗ ꯏꯍꯥꯟ ꯍꯥꯟꯅ ꯎꯕ ꯃꯤꯁꯛ ꯑꯗꯨ ꯂꯩꯇꯨꯝꯅ ꯊꯣꯝꯃꯨ ꯍꯥꯏꯅ ꯄꯥꯎꯇꯥꯛ ꯄꯤꯕꯤꯈꯤꯕ꯫ ꯑꯩꯁꯨ ꯑꯅꯤꯡꯕ ꯊꯨꯡꯅꯤꯡꯕ ꯀꯧꯕꯅꯤꯅ ꯀꯅꯥ ꯀꯅꯥ ꯂꯩꯒꯦꯅ ꯀꯣꯏꯌꯦꯡ ꯌꯦꯡꯕꯗꯨꯗ ꯀꯅꯥꯝꯇ ꯎꯗ꯭ꯔꯦ꯫ ꯑꯗꯨꯗꯒꯤꯗꯤ ꯑꯎꯕ ꯁꯥꯙꯨꯁꯤꯗ ꯏꯍꯥꯟ ꯑꯍꯥꯟꯕ ꯑꯣꯏꯅ ꯎꯕ ꯅꯤꯄꯥꯅꯤ ꯍꯥꯏꯗꯅ ꯑꯩꯅ ꯊꯣꯝꯕꯅꯦꯕ꯫ ꯕꯕꯥꯖꯤꯒꯤ ꯄꯥꯎꯇꯥꯛꯇꯣ ꯑꯣꯟꯊꯣꯛꯅ ꯀꯥꯟꯅꯈ꯭ꯔꯦ꯫ ꯑꯩꯅ ꯅꯤꯡꯖꯕ ꯁꯅꯥ ꯀꯣꯅꯨꯡ ꯑꯃꯗꯤ ꯏꯅꯤꯡꯊꯧ ꯎꯅꯕ ꯐꯪꯖꯔꯦ꯫ ꯁꯥꯙꯨ ꯕꯕꯥꯁꯦ ꯄꯨꯔꯥ ꯂꯥꯏꯄꯣꯠꯅꯦ꯫ ꯂꯣꯡ ꯂꯤꯚ ꯁꯥꯙꯨ ꯕꯕꯥ! ꯂꯣꯡ ꯂꯤꯚ ꯁꯥꯙꯨ ꯕꯕꯥ! ꯌꯥꯔꯦ ꯂꯐꯣꯏ, ꯌꯥꯔꯦ꯫ ꯑꯃꯨꯛꯇ ꯈꯠꯈꯤꯅꯨꯁꯦ꯫ ꯁꯥꯙꯨ ꯕꯕꯥ, ꯑꯉꯣꯝ ꯂꯐꯣꯏꯅ ꯍꯥꯏꯔꯤꯕ ꯋꯥꯐꯝ ꯑꯁꯤ ꯑꯆꯨꯝꯕꯔꯥ? ꯑꯆꯨꯝꯕꯅꯤ ꯏꯅꯤꯡꯊꯧ꯫ ꯑꯗꯨꯕꯨ ꯑꯩꯉꯣꯟꯗ ꯂꯩꯇꯨꯝꯅ ꯊꯣꯝꯃꯨ ꯍꯥꯏꯕꯗꯤ ꯑꯩ ꯍꯥꯏꯈꯤꯗꯦ꯫ ꯑꯗꯨꯗꯤ ꯕꯕꯥꯖꯤꯅ ꯍꯥꯏꯕꯤꯕ ꯃꯇꯝꯗꯨꯗ ꯕꯕꯥꯖꯤ ꯅꯠꯇꯕ ꯑꯇꯣꯞꯄ ꯃꯤꯑꯣꯏꯗ ꯊꯣꯝꯃꯨ ꯍꯥꯏꯕ ꯌꯥꯗ꯭ꯔꯣ? ꯕꯕꯥꯖꯤꯅ ꯍꯥꯏꯕ ꯑꯩꯅ ꯊꯣꯝꯕꯅꯦꯕ꯫ ꯂꯐꯣꯏ꯫ ꯀꯔꯤꯒꯤꯅꯣ? ꯂꯐꯣꯏ, ꯅꯪꯕꯨ ꯑꯃꯨꯛꯇ ꯆꯔꯥꯡꯅꯈꯤꯅꯣꯃꯤ꯫ ꯁꯥꯙꯨ꯫ ꯕꯕꯥꯖꯤꯁꯨ ꯇꯥꯕꯤꯌꯨ꯫ ꯏꯅꯤꯡꯊꯧ꯫ ꯂꯐꯣꯏꯅ ꯕꯕꯥꯖꯤꯒꯤ ꯄꯥꯎꯇꯥꯛ ꯇꯥꯔꯕ ꯃꯇꯨꯡꯗ ꯏꯍꯥꯟ ꯍꯥꯟꯅ ꯎꯖꯕ ꯃꯤꯁꯛꯇꯤ ꯕꯕꯥꯖꯤꯅꯤꯗꯣ꯫ ꯃꯥꯁꯨ ꯕꯕꯥꯖꯤꯒꯤ ꯄꯥꯎꯇꯥꯛ ꯃꯇꯨꯡ ꯏꯟꯅ ꯅꯤꯡꯕ ꯊꯨꯡꯅꯅꯕ ꯑꯍꯥꯟꯕ ꯎꯖꯕ ꯃꯤꯁꯛꯇ ꯂꯩꯇꯨꯝꯅ ꯊꯣꯝꯕꯅꯤ꯫ ꯕꯕꯥꯖꯤꯅ ꯂꯩꯇꯨꯝꯅ ꯄꯥꯟꯕꯒꯤ ꯄꯣꯝꯂꯤꯕ ꯅꯥꯔꯤꯕꯗꯣ ꯑꯇꯣꯞꯄ ꯃꯤ ꯑꯃꯗ ꯊꯣꯝꯂꯨꯔꯕꯁꯨ ꯅꯥꯒꯅꯤꯗꯣ꯫ ꯑꯗꯨꯅ ꯃꯤꯒꯤ ꯑꯁꯣꯛꯄ ꯑꯣꯏꯒꯗꯕ ꯑꯃꯗꯤ ꯀꯥꯟꯅꯗꯕꯗ ꯄꯥꯎꯇꯥꯛ ꯄꯤꯔꯨꯕꯒꯤ ꯕꯕꯥꯖꯤꯒꯤ ꯗꯣꯁꯥꯁꯦ ꯇꯥꯈ꯭ꯔꯤꯕꯅꯤ ꯈꯟꯖꯩ꯫ ꯖꯥꯏ ꯁꯤꯕ ꯁꯝꯚꯨ! ꯃꯁꯤꯗ ꯂꯐꯣꯏꯒꯤ ꯃꯔꯥꯜ ꯏꯔꯩ ꯂꯩꯇꯕ꯭ꯔꯥ ꯍꯥꯏꯅ ꯈꯟꯖꯩꯅꯦ, ꯁꯥꯙꯨ ꯕꯕꯥ꯫ ꯀꯝꯗꯧꯏ? ꯈꯨꯟ ꯀ ꯕꯗꯂꯥ ꯈꯨꯟ, ꯂꯩꯇꯨꯝ ꯀ ꯕꯗꯂꯥ ꯂꯩꯇꯨꯝ꯫ ꯖꯥꯏ ꯁꯤꯕ ꯁꯝꯚꯨ! ꯖꯥꯏ ꯁꯤꯕ ꯁꯝꯚꯨ! ꯑꯩꯅ ꯉꯔꯥꯡ ꯃꯪ ꯅꯨꯡꯉꯥꯏꯇꯦ ꯍꯥꯏꯕꯗꯨꯅꯦ꯫ ꯑꯗꯨꯗꯤ ꯏꯅꯤꯡꯊꯧ, ꯅꯅꯥꯏ ꯑꯩꯕꯨ ꯌꯧꯖꯔꯦ꯫ ꯂꯦꯡꯕꯤꯔꯁꯤ ꯕꯕꯥꯖꯤ, ꯂꯦꯡꯕꯤꯔꯁꯤ꯫ ꯂꯐꯣꯏ, ꯅꯪꯁꯨ ꯆꯠꯈꯤꯕ ꯌꯥꯔꯅꯤ꯫ ꯏꯅꯤꯡꯊꯧꯅ ꯌꯥꯏꯐꯔꯦ꯫ ꯑꯆꯨꯝꯕ ꯕꯤꯆꯥꯔ ꯇꯧꯕꯤꯕꯒꯤꯗꯃꯛꯇ ꯑꯃꯨꯛꯀꯁꯨ ꯌꯥꯏꯐꯔꯦ꯫ ꯏꯅꯤꯡꯊꯧꯅ ꯌꯥꯏꯐꯔꯦ꯫ ꯆꯠꯂꯣ ꯌꯥꯔꯦꯅꯦ, ꯑꯥꯗ ꯌꯥꯏꯐꯔꯨꯔꯣꯅꯦ, ꯂꯐꯣꯏ꯫ ꯏꯅꯤꯡꯊꯧ, ꯅꯅꯥꯏꯒꯤ ꯕꯤꯆꯥꯔ ꯑꯃꯁꯨ ꯂꯩꯖꯔꯤꯌꯦ꯫ ꯑꯦ, ꯀꯔꯤꯕ ꯕꯤꯆꯥꯔ ꯑꯃꯁꯨ? ꯏꯅꯤꯡꯊꯧ꯫ ꯍꯟꯗꯛꯅ ꯀꯔꯤ ꯕꯤꯆꯥꯔ? ꯏꯇꯩꯃ, ꯏꯇꯩꯃꯁꯤꯅ ꯋꯥꯀꯠꯀꯗꯕ ꯕꯤꯆꯥꯔꯅꯤ, ꯏꯅꯤꯡꯊꯧ꯫ ꯏꯇꯩꯃ꯫ ꯑꯩꯒꯤ ꯑꯃꯨꯛ ꯌꯧꯔꯛꯑꯕ꯭ꯔꯥ? ꯌꯧꯔꯛꯑꯦ꯫ ꯀꯩꯅꯣ ꯍꯥꯏꯔꯣꯗꯅ, ꯅꯥ ꯀ ꯕꯗꯂꯥ ꯅꯥ ꯀꯀꯥꯏꯗꯣ ꯏꯇꯩꯃꯒꯤꯗꯨꯕꯨ꯫ ꯍꯥꯏ ꯅꯨꯄꯤ, ꯀꯔꯤꯅꯣ ꯅꯪꯒꯤ ꯋꯥꯀꯠꯇꯤ ꯍꯥꯏꯌꯨꯗꯅ꯫ ꯏꯅꯤꯡꯊꯧ ꯏꯕꯨꯡꯉꯣ, ꯈꯨꯔꯨꯝꯖꯔꯤ꯫ ꯅꯅꯥꯏ ꯑꯩꯒꯤ ꯏꯆꯥ ꯅꯨꯄꯥꯅꯤ ꯁꯤꯗꯒꯤ ꯅꯥꯇꯠꯄꯁꯦ꯫ ꯍꯣꯏꯅꯦ, ꯑꯩꯅ ꯉꯁꯥꯏꯅ ꯈꯟꯈ꯭ꯔꯕꯅꯤ, ꯃꯅꯥ ꯅꯥꯝꯃ ꯕꯦꯟꯗꯦꯖ ꯌꯦꯠꯂꯤ ꯍꯥꯏꯗꯅ꯫ ꯑꯗꯣ ꯀꯩꯗꯧꯔꯕ? ꯏꯅꯤꯡꯊꯧ, ꯑꯩꯒꯤ ꯏꯆꯥ ꯅꯨꯄꯥꯒꯤ ꯃꯅꯥ ꯅꯥꯝꯃ ꯑꯁꯦ ꯂꯐꯣꯏ ꯍꯥꯏꯔꯤꯕ ꯅꯨꯄꯥ ꯑꯁꯤꯅ ꯂꯦꯟꯊꯠꯄꯤꯈꯤꯕꯅꯤ꯫ ꯃꯗꯨꯒꯤꯗꯃꯛ ꯑꯩ ꯃꯥꯒꯤꯁꯨꯅꯦ, ꯃꯅꯥ ꯅꯥꯝꯃ ꯑꯁꯦ ꯂꯦꯟꯊꯠꯄ ꯄꯥꯝꯖꯩ꯫ ꯈꯨꯟ ꯀꯥ ꯕꯗꯂꯥ ꯈꯨꯟ, ꯀꯥꯟ ꯀꯥ ꯕꯗꯂꯥ ꯀꯥꯟ꯫ ꯀꯩꯅꯣꯅꯦ ꯂꯐꯣꯏ ꯅꯪꯕꯣ? ꯑꯉꯥꯡ ꯑꯁꯤꯒꯤ ꯃꯅꯥ ꯑꯁꯦ ꯎꯆꯤ ꯃꯅꯥ ꯑꯣꯏꯅ ꯎꯔꯨꯔꯕ꯭ꯔꯣ? ꯍꯥꯏꯔꯤꯁꯤꯕꯨ ꯆꯨꯝꯕ꯭ꯔꯣ? ꯑꯆꯨꯝꯕꯅꯤ, ꯏꯅꯤꯡꯊꯧ꯫ ꯑꯉꯥꯡ ꯑꯁꯤꯒꯤ ꯃꯅꯥ ꯅꯥꯝꯃꯁꯤ ꯑꯩꯅ ꯀꯣꯛꯊꯣꯛꯄꯤꯈꯤꯕꯅꯤ꯫ ꯑꯗꯨꯕꯨ ꯏꯅꯤꯡꯊꯧ, ꯑꯩꯗꯤ ꯃꯃꯥ ꯑꯁꯤꯒꯤ ꯃꯇꯦꯡ ꯄꯥꯡꯕꯤꯔꯨꯕꯩ ꯋꯥꯇꯅꯦꯕ꯫ ꯀꯔꯝꯕ ꯃꯇꯦꯡ ꯄꯥꯡꯂꯨꯔꯤꯕ, ꯍꯥ? ꯍꯥ, ꯏꯕꯦꯝꯃ, ꯅꯪꯒꯤ ꯋꯥꯀꯠ ꯑꯗꯣ ꯑꯩꯉꯣꯟꯗ ꯐꯖꯅ ꯁꯨꯒꯥꯏꯅ ꯍꯥꯏꯌꯨ꯫ ꯍꯥꯏꯖꯒꯦ, ꯏꯅꯤꯡꯊꯧ꯫ ꯑꯩꯒꯤ ꯏꯆꯥꯁꯦ ꯅꯨꯄꯥ ꯃꯆꯥ ꯑꯃ ꯑꯣꯏꯕꯒꯤ ꯈꯔ ꯉꯥꯎꯏ꯫ ꯂꯛꯅꯕ ꯈꯔ ꯋꯥꯏ꯫ ꯍꯣꯏ, ꯍꯣꯏ꯫ ꯑꯩꯅ ꯃꯥꯕꯨ ꯀꯤꯅꯅꯕ ꯈꯔ ꯐꯨꯒꯦ ꯍꯥꯏꯗꯅ ꯇꯥꯟꯅꯕꯅꯦ꯫ ꯃꯥꯗꯤ ꯌꯥꯝꯅ ꯀꯟꯅ ꯆꯦꯟꯈ꯭ꯔꯕ꯫ ꯑꯗꯨꯗ ꯑꯩꯗꯤ ꯄꯤ.ꯇꯤ. ꯎꯁꯥꯃꯛꯇꯤ ꯅꯠꯇꯕꯅꯤꯅ ꯇꯥꯟꯅꯕ ꯉꯝꯗꯕ ꯑꯗꯨꯗ ꯃꯥꯡꯗ ꯅꯨꯄꯥ ꯑꯁꯤꯒ ꯁꯥꯙꯨ ꯕꯕꯥ ꯑꯗꯨꯒ ꯂꯣꯏꯅꯅ ꯆꯠꯄ ꯎꯏꯌꯦ꯫ ꯑꯗꯨꯗ ꯑꯩꯅ ꯁꯥꯎꯅꯤꯡꯃꯟꯈ꯭ꯔꯗꯨꯅ ꯑꯉꯥꯡ ꯑꯁꯦ ꯀꯤꯗꯨꯅ ꯂꯦꯞꯅꯅꯕ ꯍꯥꯏꯗꯨꯅ ꯑꯉꯥꯡ ꯑꯗꯨ ꯐꯥꯔꯒ ꯃꯅꯥꯗꯣ ꯀꯛꯊꯠꯄꯤꯌꯣ ꯍꯥꯏꯈꯤꯕꯅꯦ꯫ ꯃꯗꯨ ꯋꯥꯍꯩꯒꯤ ꯋꯥꯅꯤ꯫ ꯇꯁꯦꯡꯅ ꯂꯦꯟꯊꯠꯄꯤꯌꯣ ꯍꯥꯏꯕꯗꯤ ꯑꯩ ꯍꯥꯏꯖꯈꯤꯗꯦ, ꯏꯅꯤꯡꯊꯧ꯫ ꯏꯅꯤꯡꯊꯧ ꯏꯕꯨꯡꯉꯣ, ꯏꯇꯩꯃꯁꯤꯅ ꯑꯉꯥꯡꯗꯨ ꯐꯥꯔꯒ ꯃꯅꯥ ꯂꯦꯟꯊꯠꯄꯤꯌꯨ ꯍꯥꯏꯕꯁꯤ ꯍꯟꯖꯤꯟ ꯍꯟꯖꯤꯟ ꯍꯥꯏꯈ꯭ꯔꯕꯖꯥꯠꯅꯤ, ꯏꯅꯤꯡꯊꯧ꯫ ꯃꯥꯒꯤ ꯃꯇꯧꯗꯨꯗ ꯂꯝꯍꯦꯟꯕ ꯑꯉꯥꯡ ꯑꯣꯏꯔꯕꯣꯏ ꯅꯤꯡꯗꯨꯅ ꯅꯨꯄꯤ ꯑꯁꯤꯒꯤ ꯃꯇꯦꯡ ꯄꯥꯡꯗꯕ ꯌꯥꯗꯦ ꯍꯥꯏꯗꯨꯅ ꯃꯇꯤꯛ ꯆꯥꯕ ꯅꯤꯄꯥ ꯑꯃ ꯑꯣꯏꯅ ꯑꯩꯗꯤ ꯄꯥꯡꯖꯈꯤꯕꯅꯦꯕ꯫ ꯑꯃꯔꯣꯝꯗ ꯃꯥꯅ ꯍꯥꯏꯕ ꯆꯞ ꯆꯥꯅ ꯄꯥꯡꯕꯤꯕꯒꯤꯗꯃꯛꯇ ꯑꯩꯕꯨ ꯒꯣꯜ ꯃꯦꯗꯜꯒꯁꯨ ꯄꯤꯕ ꯌꯥꯔꯤꯕꯅꯤꯅꯦ, ꯏꯅꯤꯡꯊꯧ꯫ ꯑꯗꯨꯕꯨ ꯅꯪꯕꯨ ꯀꯔꯝꯕ ꯃꯤꯅꯣꯏꯃꯤ? ꯇꯧꯔꯤꯁꯤ꯫ ꯑꯩꯅ ꯑꯉꯥꯡ ꯑꯁꯦ ꯍꯥꯠꯇꯣꯛꯄꯤꯌꯨ ꯍꯥꯏꯔꯕꯁꯨ ꯅꯪꯁꯦ ꯍꯥꯠꯄ ꯇꯥꯔꯤꯅꯦ ꯑꯉꯥꯡ ꯑꯁꯦ꯫ ꯌꯦ, ꯑꯗꯨꯃꯥꯏꯅ ꯍꯥꯏꯔꯝꯗꯕꯗꯣ ꯌꯥꯝ ꯐꯔꯝꯅꯦ꯫ ꯀꯔꯤꯒꯨꯝꯕ ꯍꯥꯏꯔꯝꯂꯕꯗꯤ ꯁꯣꯏꯗꯅ ꯍꯥꯠꯂꯝꯒꯅꯤ꯫ ꯑꯩꯗꯤ ꯃꯤꯒꯤ ꯃꯇꯦꯡ ꯄꯥꯡꯕꯁꯦ ꯌꯥꯝ ꯄꯥꯝꯖꯕꯅꯤꯗ, ꯏꯅꯤꯡꯊꯧ꯫ ꯈꯪꯉꯦ, ꯈꯪꯉꯦ꯫ ꯅꯪꯅꯦ ꯇꯁꯦꯡꯅ ꯑꯉꯥꯎꯕ ꯃꯤꯅꯤ꯫ ꯑꯉꯥꯎꯕ ꯃꯤꯗꯤꯅꯦ, ꯏꯅꯤꯡꯊꯧ, ꯔꯥꯟꯆꯤꯗ ꯊꯥꯕꯤꯌꯨ, ꯏꯅꯤꯡꯊꯧ꯫ ꯉꯥꯎꯔꯤꯗꯤ ꯏꯇꯩꯃꯅꯤꯅꯦ꯫ ꯉꯁꯥꯏꯅ ꯃꯅꯥ ꯂꯦꯡꯕꯤꯌꯨ ꯍꯥꯏꯔꯦ, ꯑꯗꯨꯒ ꯍꯧꯖꯤꯛꯅ ꯋꯥꯍꯩꯒꯤ ꯋꯥꯅꯤ ꯍꯥꯏꯔꯦ꯫ ꯂꯦꯟꯗ꯭ꯔꯤꯉꯩꯗ ꯆꯨꯝꯅ ꯀꯤꯁꯅꯨ, ꯋꯥꯍꯩꯒꯤ ꯋꯥꯅꯤ, ꯑꯁꯦꯡꯕ ꯅꯠꯇꯦ, ꯑꯉꯥꯡ ꯃꯅꯥꯗꯨ ꯂꯦꯜꯂꯨ ꯍꯥꯏꯔꯕꯗꯤ ꯀꯔꯤꯗꯤ ꯀꯥꯏꯒꯦ ꯑꯗꯨꯕꯣ? ꯃꯁꯤꯗꯤꯅꯦ, ꯆꯥꯟꯅꯅ ꯉꯥꯎꯏꯗꯅ꯫ ꯇꯧꯁꯤ꯫ ꯑꯣ, ꯃꯌꯥꯝꯅ ꯍꯥꯏꯅꯕ ꯋꯥ ꯍꯥꯏꯕ ꯐꯥꯎꯕ ꯈꯪꯗ꯭ꯔꯦ ꯃꯤ ꯅꯪꯕꯣ꯫ ꯖꯦꯜꯗꯅꯦ ꯃꯅꯥ ꯅꯥꯝꯃꯁꯤ ꯀꯛꯊꯠꯂꯦ ꯍꯥꯏꯔꯒꯅꯦ ꯍꯋꯥꯏ ꯄꯤꯖꯕꯤꯌꯨ, ꯅꯤꯡꯊꯧ꯫ ꯑꯦꯍꯦ, ꯅꯨꯄꯤ, ꯑꯗꯨ ꯍꯥꯏꯅꯨꯅꯦ꯫ ꯖꯦꯜꯗ ꯍꯋꯥꯏ ꯄꯤꯖꯒꯗꯕꯗꯤ ꯅꯪꯅꯤꯅꯦ꯫ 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 ꯍꯦ, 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 ꯁꯥꯟꯇꯤ, ꯁꯥꯟꯇꯤ, ꯁꯥꯟꯇꯤ! ꯔꯥꯖ ꯗꯔꯕꯥꯔꯗ ꯈꯠꯅꯕ ꯌꯥꯗꯦ꯫ ꯅꯪꯅꯦ ꯍꯋꯥꯏ ꯄꯤꯖꯒꯗꯕꯗꯤ꯫ ꯅꯪꯅꯦ꯫ ꯅꯪꯅꯦ ꯑꯉꯥꯎꯕꯤ꯫ ꯍꯋꯥꯏ ꯆꯥꯒꯗꯕꯗꯤ꯫ ꯑꯐꯥꯎꯕꯤꯁꯤꯒ꯫ ꯑꯗꯨ ꯀꯔꯤ ꯐꯥꯎꯔꯨꯅꯤꯒꯦ? ꯅꯪ ꯁꯥꯟꯇꯤ, ꯁꯥꯟꯇꯤ! ꯑꯁ, ꯀꯔꯤꯅꯣ ꯃꯤ ꯅꯤꯡꯊꯧ ꯑꯣꯏꯔꯨꯕꯅꯣꯅꯦ? ꯉꯥꯏꯈꯣ, ꯉꯥꯏꯈꯣ, ꯑꯅꯤꯃꯛ ꯑꯃꯨꯛꯇ ꯉꯥꯏꯈꯣ꯫ ꯑꯩ ꯄꯨꯝꯅꯃꯛ ꯚꯥꯞ ꯇꯥꯔꯦ꯫ ꯏꯕꯦꯝꯃ, ꯅꯪꯁꯨ ꯁꯥꯎꯔꯨꯅꯨ꯫ ꯅꯆꯥꯒꯤ ꯃꯅꯥꯁꯦ ꯑꯁꯤꯗ ꯁꯨꯝ ꯊꯣꯛꯑꯣꯅ ꯇꯝꯂꯝꯕꯅꯤ꯫ ꯊꯧꯗꯣꯛ ꯑꯁꯤꯗꯅꯦ, ꯂꯐꯣꯏꯒꯤ ꯃꯔꯥꯜ ꯂꯩꯇꯕ꯭ꯔꯥ ꯈꯜꯂꯤ꯫ ꯑꯗꯨꯅꯦꯕ꯫ ꯁꯦ, ꯑꯩꯈꯣꯏꯅ ꯈꯪꯒꯗꯕꯗꯤꯅꯦ, ꯏꯆꯥ ꯏꯁꯨ ꯋꯥꯔꯛꯄꯗ ꯀꯩꯗꯧꯅꯨꯡꯗꯅꯦ ꯍꯩꯗꯕ ꯋꯥꯍꯩ ꯁꯤꯖꯤꯟꯅꯔꯣꯏꯗꯕꯅꯤꯀꯣ꯫ ꯆꯨꯝꯃꯤ꯫ ꯑꯃꯗꯤ ꯏꯆꯥ ꯋꯥꯔꯛꯄꯗꯅꯦ, ꯀꯩꯗꯧꯅꯨꯡꯗ ꯃꯤꯒꯤ ꯃꯇꯦꯡ ꯅꯤꯔꯣꯏꯗꯕꯅꯤ꯫ ꯆꯨꯝꯃꯤ꯫ ꯑꯗꯨꯒ ꯂꯐꯣꯏ, ꯅꯪꯁꯨꯅꯦ, ꯁꯤꯖꯤꯟꯅꯔꯤꯕ ꯋꯥꯍꯩꯒꯤ ꯑꯥꯔꯊꯁꯨꯅꯦ, ꯈꯔ ꯈꯪꯅꯕ ꯍꯣꯠꯅꯧ ꯍꯩ꯫ ꯑꯗꯨꯅꯦꯕ꯫ ꯁꯦ, ꯅꯃꯥ ꯅꯆꯥꯒꯤ ꯕꯤꯆꯥꯔ ꯂꯣꯏꯔꯦ, ꯆꯠꯈꯤꯕ ꯌꯥꯔꯅꯤ꯫ ꯆꯠꯂꯣ, ꯆꯠꯂꯣ, ꯆꯠꯂꯣ꯫ ꯑꯣꯟꯊꯣꯛꯄꯒꯤ ꯂꯥꯏꯕꯛꯅꯤꯗꯀꯣ ꯑꯩꯕꯣ꯫ ꯑꯩꯕꯨ ꯍꯧꯖꯤꯛꯄꯨ ꯅꯥꯇꯠꯄꯒꯤ ꯃꯃꯥ ꯍꯥꯏꯗꯣ ꯑꯣꯏꯕ ꯇꯥꯔꯦꯗꯀꯣ꯫ ꯏꯅꯤꯡꯊꯧ, ꯅꯅꯥꯏꯅ ꯈꯨꯔꯨꯝꯖꯔꯦ, ꯅꯅꯥꯏ ꯌꯧꯖꯔꯦ꯫ ꯆꯠꯂꯣ, ꯆꯠꯂꯣ꯫ ꯑꯉꯥꯡ ꯃꯅꯥꯗꯣ ꯇꯦꯔꯥ ꯄꯥꯏꯕꯤ ꯃꯅꯥꯔ ꯀꯩꯅꯣ ꯍꯥꯞꯄꯤꯔꯨꯔꯣ꯫ ꯇꯦꯔꯥ ꯄꯥꯏꯕꯤ ꯃꯅꯥ ꯐꯪꯗ꯭ꯔꯒꯅ ꯗꯤꯇꯣꯜꯂ ꯀꯔꯤꯅꯣ ꯍꯥꯞꯄꯤꯌꯨ꯫ ꯆꯠꯂꯣ, ꯆꯠꯂꯣ꯫ ꯏꯅꯤꯡꯊꯧꯅ ꯌꯥꯏꯐꯔꯦ! ꯏꯅꯤꯡꯊꯧꯅ ꯌꯥꯏꯐꯔꯦ! ꯂꯐꯣꯏ! ꯏꯅꯤꯡꯊꯧꯅ ꯌꯥꯏꯐꯔꯦ! ꯂꯐꯣꯏ! ꯏꯅꯤꯡꯊꯧ꯫ ꯅꯪꯁꯨ ꯆꯠꯈꯤꯕ ꯌꯥꯔꯦꯅꯦ꯫ ꯅꯪ ꯗꯟꯗꯤ ꯐꯪꯅꯤꯡꯉꯥꯏ ꯂꯩꯇ꯭ꯔꯦ, ꯆꯠꯈ꯭ꯔꯣꯅꯦ꯫ ꯅꯅꯥꯏ ꯑꯩ ꯌꯥꯎꯕ ꯀꯦꯁ ꯑꯃꯁꯨ ꯂꯩꯖꯔꯤꯌꯦ, ꯏꯅꯤꯡꯊꯧ꯫ ꯑꯣ, ꯅꯣ, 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 ꯅꯣ! ꯀꯔꯤꯅꯣ ꯑꯩꯅ ꯉꯁꯤ ꯇꯧꯔꯤꯁꯤꯕꯣ? ꯃꯪꯁꯨ ꯄꯪꯅꯨꯡ ꯅꯨꯡꯉꯥꯏꯈꯤꯗꯕ ꯅꯠꯇꯦ꯫ ꯅꯠꯇꯦ, ꯂꯐꯣꯏ, ꯅꯪꯕꯨ ꯀꯦꯁ ꯃꯌꯥꯝꯒꯤ ꯊꯤꯀꯥ ꯂꯧ ꯂꯧ ꯂꯩꯔꯕ꯭ꯔꯥ ꯍꯥꯏꯕꯅꯤ꯫ ꯌꯥꯔꯦ, ꯅꯪꯅ ꯉꯝꯃꯅꯤ꯫ ꯆꯠꯂꯣ, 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 ꯆꯠꯂꯣ꯫ ꯏꯅꯤꯡꯊꯧ, ꯑꯗꯨꯕꯨ ꯑꯍꯜ ꯑꯁꯤꯅ ꯌꯥꯔꯛꯂꯣꯏꯕ꯫ ꯂꯥꯟꯖꯗꯕ ꯑꯩꯕꯨ ꯏꯔꯥꯜ ꯁꯤꯕꯤꯕꯗ ꯑꯍꯜꯁꯤꯁꯨ ꯌꯥꯎꯔꯤꯕꯅꯤꯅꯦ, ꯏꯅꯤꯡꯊꯧ꯫ ꯍꯥꯏ ꯑꯍꯟ, ꯅꯪꯒꯤ ꯋꯥꯀꯠꯅ ꯀꯔꯤꯅꯣ ꯍꯥꯏꯌꯨ꯫ ꯑꯩ ꯏꯅꯤꯡꯊꯧ, ꯏꯅꯤꯡꯊꯧ ꯏꯕꯨꯡꯉꯣ, ꯑꯩꯒꯤ ꯃꯤꯡ ꯊꯥꯡꯖꯝ ꯊꯥꯡꯅꯧ꯫ ꯊꯥꯡꯅꯧ꯫ ꯃꯤꯅ ꯑꯩꯕꯨ ꯊꯥꯡ ꯁꯥꯕꯗ ꯃꯃꯤꯡ ꯆꯠꯄ ꯊꯥꯡꯖꯝ ꯊꯥꯡꯅꯧ ꯊꯥꯡꯍꯩꯕ ꯀꯥꯏꯗꯅ ꯈꯪꯅꯕꯤꯗꯣ ꯏꯅꯤꯡꯊꯧ꯫ ꯑꯣꯔꯗꯔ, ꯑꯣꯔꯗꯔ! ꯀꯦꯁꯇ ꯃꯥꯏ ꯑꯣꯟꯁꯤꯟꯁꯤ꯫ I am sorry, I am sorry, ꯏꯅꯤꯡꯊꯧ꯫ ꯑꯩꯗꯤ ꯌꯣꯠ ꯁꯨꯔꯒ ꯆꯥꯖꯕ ꯌꯣꯠꯀꯤ ꯃꯤꯅꯤꯗꯣ, ꯏꯅꯤꯡꯊꯧ꯫ ꯌꯣꯠꯀꯤ ꯃꯤ? ꯑꯩꯅ ꯏꯁꯨ ꯅꯤꯄꯥꯒ ꯂꯣꯏꯅꯅ ꯌꯣꯠ ꯁꯨꯖꯔꯤꯉꯩꯗ ꯆꯥꯕ ꯌꯥꯗꯕ ꯃꯤ ꯂꯐꯣꯏꯁꯦ ꯃꯔꯥꯛꯄꯅꯤ꯫ ꯑꯣ꯫ ꯕꯤꯔꯤ ꯑꯃꯠꯇ ꯆꯝꯒꯦ ꯍꯥꯏꯗꯅ ꯑꯩꯒꯤ ꯅꯥꯛꯇ ꯍꯦꯛ ꯆꯪꯉꯛꯄ꯫ ꯑꯩꯁꯨꯅꯦ, ꯕꯤꯔꯤ ꯊꯛꯅꯤꯡꯃꯟꯈ꯭ꯔꯗꯅ ꯂꯦꯝꯅ ꯑꯃꯨꯛ ꯑꯅꯤꯔꯛꯇꯪ ꯆꯤꯡꯍꯧꯒꯦ ꯑꯩꯁꯤ ꯈꯟꯗꯅ ꯏꯃꯨꯡꯗꯅꯦ ꯕꯤꯔꯤ ꯆꯝꯕꯁꯤ ꯆꯪꯕꯅꯤꯗꯣ, ꯏꯅꯤꯡꯊꯧ꯫ ꯍꯣꯏ꯫ ꯃꯥꯅ ꯑꯉꯥꯡ ꯑꯗꯨꯒ ꯌꯣꯠ ꯁꯨꯃꯤꯟꯅꯍꯧꯕꯅꯤ꯫ ꯑꯗꯨꯒ ꯑꯩꯅ ꯕꯤꯔꯤ ꯊꯛꯑꯒ ꯊꯛꯑꯒ ꯊꯣꯛꯂꯛꯄ ꯀꯥꯟꯗꯗꯤ ꯑꯉꯥꯡꯗꯣ ꯃꯥꯅ ꯄꯥꯏꯔꯤꯕ ꯆꯥꯎꯈ꯭ꯔꯕ ꯅꯨꯡꯊꯪ ꯑꯗꯨꯅ ꯃꯀꯣꯛꯇ ꯊꯣꯝꯃꯝꯕꯅꯤꯅꯦ, ꯏꯅꯤꯡꯊꯧ꯫ ꯊꯣꯝꯃꯝꯂꯤꯕ? ꯑꯗꯨꯗꯤ ꯑꯉꯥꯡ ꯑꯗꯨꯗꯤ ꯍꯤꯡꯉꯤꯗꯅ? ꯀꯗꯥꯏꯗꯒꯤꯅꯣꯗ, ꯏꯅꯤꯡꯊꯧ? ꯄꯥꯟꯁꯦꯔꯒꯤ ꯅꯨꯡꯊꯪꯅ ꯃꯀꯣꯛꯇ ꯊꯥꯕꯗꯕꯨ ꯍꯤꯡꯉꯗꯤ ꯂꯣꯏꯔꯦꯗꯅ꯫ ꯑꯁꯤ ꯍꯦꯝꯂꯦꯠꯀ ꯎꯞꯄꯝꯃꯗꯤ ꯁꯤꯐꯥꯠꯇꯕꯀ ꯌꯥꯏ꯫ ꯑꯗꯣ ꯍꯧꯖꯤꯛꯀꯤꯁꯤꯗꯤ, ꯏꯅꯤꯡꯊꯧ, ꯑꯔꯣꯏꯕ ꯁꯣꯔ ꯐꯥꯎꯕ ꯍꯣꯟꯗꯣꯛꯄ ꯅꯪꯉꯝꯗꯧ ꯃꯥꯟꯗꯦꯅꯦ, ꯏꯅꯤꯡꯊꯧ꯫ Oh my God, ꯒꯣꯇꯔ ꯒꯣꯇꯦꯁ! ꯂꯐꯣꯏ, ꯅꯪꯁꯤ ꯂꯥꯏ ꯑꯃ ꯃꯊꯣꯡ ꯆꯥꯗꯦꯗꯀꯣ꯫ ꯍꯥꯏꯌꯣ, ꯑꯣꯜ ꯃꯦꯜꯁꯤꯅ ꯍꯥꯏꯔꯤꯕꯁꯦ ꯑꯆꯨꯝꯕ꯭ꯔꯥ? ꯑꯆꯨꯝꯕꯅꯤ, ꯏꯅꯤꯡꯊꯧ꯫ ꯑꯩꯅ ꯑꯉꯥꯡꯗꯨꯒꯤ ꯃꯀꯣꯛꯇ ꯅꯨꯡꯊꯪꯅ ꯊꯣꯝꯖꯕꯅꯦꯕ꯫ ꯑꯃꯨꯛ ꯊꯣꯝꯕꯗ ꯑꯗꯨꯝ ꯂꯣꯏꯔꯦ꯫ ꯇꯨ, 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 ꯏꯅꯤꯡꯊꯧ꯫ ꯊꯣꯝꯃꯤ ꯍꯥꯏꯔꯤꯁꯤꯅꯤ, ꯏꯅꯤꯡꯊꯧ꯫ ꯈꯨꯟ ꯀꯥ ꯕꯗꯂꯥ ꯈꯨꯟ, ꯀꯣꯛ ꯀꯥ ꯕꯗꯂꯥ ꯀꯣꯛ꯫ ꯀꯩꯗꯧꯕꯒꯤ ꯅꯪꯗꯤ ꯑꯉꯥꯡꯗꯨꯒꯤ ꯃꯀꯣꯛꯇ ꯅꯨꯡꯊꯪꯅ ꯊꯣꯝꯂꯨꯔꯤꯕꯅꯣ? ꯍꯥ? ꯅꯠꯇꯦ, ꯅꯪꯕꯨ ꯑꯉꯥꯡꯗꯨꯒ ꯊꯥꯡꯒꯤ ꯃꯔꯝꯗ ꯍꯥꯟꯅ ꯅꯨꯡꯉꯥꯏꯅꯗꯕꯒ ꯂꯩꯕ꯭ꯔꯥ, ꯃꯤ? ꯑꯩꯅ ꯑꯉꯥꯡꯗꯨꯒꯤ ꯃꯀꯣꯛꯇ ꯅꯨꯡꯊꯪꯅ ꯊꯣꯝꯂꯤꯕꯗꯣ ꯑꯍꯜ ꯑꯁꯤꯅ ꯍꯥꯏꯕ ꯏꯟꯖꯕꯅꯦꯃꯤ, ꯏꯅꯤꯡꯊꯧ꯫ ꯃꯤꯅꯕ ꯋꯥꯅꯤ, ꯏꯅꯤꯡꯊꯧ꯫ ꯍꯥꯏꯖꯤꯟꯕꯅꯤ ꯃꯥꯒꯤꯁꯦ꯫ ꯍꯥꯏꯖꯤꯜꯂꯤꯗꯤ, ꯍꯥꯏꯖꯤꯟꯕꯅꯤ꯫ ꯍꯥꯏꯖꯤꯜꯂꯤꯗꯤ ꯑꯍꯜꯁꯤꯅꯤ, ꯏꯅꯤꯡꯊꯧ꯫ ꯑꯩꯗꯤ ꯃꯥꯅ ꯕꯤꯔꯤ ꯆꯝꯃꯨꯒꯦ, ꯑꯉꯥꯡꯗꯨꯒ ꯌꯣꯠ ꯁꯨꯃꯤꯟꯅꯔꯝꯃꯨ ꯍꯥꯏꯗꯨꯗ ꯑꯩꯗꯤ ꯍꯩꯖꯔꯣꯏ ꯍꯥꯏꯅ ꯐꯅ ꯀꯟꯅ ꯍꯥꯏꯖꯕꯅꯦꯕ꯫ ꯆꯨꯝꯕ꯭ꯔꯥ, ꯑꯍꯟ? ꯆꯨꯝꯃꯤ, ꯏꯅꯤꯡꯊꯧ, ꯆꯨꯝꯃꯤ꯫ ꯑꯩꯅ ꯍꯩꯇꯦ ꯍꯥꯏꯕꯗꯨꯗ ꯃꯥꯅ ꯑꯉꯥꯡ ꯑꯗꯨꯅ ꯃꯈꯨꯠꯅ ꯅꯨꯡꯊꯪ ꯊꯥꯐꯝꯗꯨ ꯇꯥꯛꯀꯅꯤ꯫ ꯃꯥꯅ ꯊꯤꯟꯕ ꯃꯐꯝꯗꯨꯗ ꯑꯩꯕꯨ ꯅꯨꯡꯊꯪꯗꯨꯅ ꯌꯩꯌꯨ, ꯊꯣꯝꯃꯨ, ꯑꯁꯤꯅꯤꯁꯦ ꯍꯥꯏꯔꯝꯃꯤꯕ, ꯏꯅꯤꯡꯊꯧ꯫ ꯍꯥꯏꯕ꯭ꯔꯥ, ꯑꯍꯟ? ꯆꯨꯝꯃꯤ, ꯏꯅꯤꯡꯊꯧ, ꯃꯁꯤꯁꯨ ꯍꯥꯏ꯫ ꯑꯩꯗꯤ ꯑꯉꯥꯡꯗꯨꯒꯤ ꯈꯨꯗꯣꯝꯕꯤꯗꯨꯗ ꯑꯦꯝ ꯇꯧꯗꯨꯅ ꯂꯩꯕꯅꯦꯕ, ꯏꯅꯤꯡꯊꯧ꯫ ꯈꯨꯗꯣꯝꯕꯤꯅ ꯊꯤꯟꯕ ꯃꯐꯝꯗꯨꯗ ꯈꯟ ꯈꯟꯗꯨꯅ ꯅꯨꯡꯊꯪꯅ ꯄꯪꯊꯥꯗ ꯊꯥꯕꯅꯦꯕ꯫ ꯊꯥꯡ ꯊꯥꯡ ꯍꯥꯏꯅ꯫ ꯃꯃꯩꯗꯗꯤ ꯑꯉꯥꯡ ꯑꯗꯨꯅ ꯃꯀꯣꯛ ꯍꯥꯀꯠꯆꯔꯛꯄ ꯖꯥꯠꯅꯦꯕ꯫ ꯑꯗꯨꯗ ꯍꯨꯠꯄꯅꯦ ꯃꯀꯣꯛꯇꯨꯗ꯫ ꯃꯥꯅ ꯀꯣꯛ ꯍꯥꯀꯠꯆꯔꯦ, ꯉꯥꯏꯍꯥꯛꯇ ꯄꯣꯊꯥꯈꯤꯁꯦꯅ ꯍꯥꯏꯔꯛꯑꯝꯃꯕꯗꯤ ꯐꯒꯗꯕ꯫ ꯈꯨꯗꯣꯝꯕꯤꯗꯨꯗ ꯌꯦꯡ ꯂꯩꯕꯅꯤꯅ ꯑꯩꯗꯤ ꯑꯇꯩ ꯎꯔꯨꯗꯦꯕ꯫ ꯃꯥꯅ ꯃꯀꯣꯛ ꯍꯣꯠꯄꯗꯨꯗ ꯀꯣꯛꯇ ꯊꯥꯎ ꯍꯥꯏꯔꯤꯕ ꯅꯤꯡꯉꯨꯗꯅ ꯈꯨꯗꯣꯝꯕꯤꯅ ꯍꯣꯠꯄꯗꯨꯗ ꯊꯤꯟꯐꯝ ꯖꯒꯥꯗꯨꯗ ꯅꯨꯡꯊꯪꯅ ꯊꯥꯛ ꯂꯥꯎꯅ ꯊꯥꯕꯅꯦꯕ꯫ ꯊꯣꯛꯇꯨꯅ ꯄꯨꯛꯖꯥꯏ ꯆꯥꯏꯈ꯭ꯔꯦꯕ, ꯏꯅꯤꯡꯊꯧ꯫ ꯑꯩꯅ ꯊꯥꯔꯤꯕ ꯃꯐꯝꯁꯦ ꯌꯣꯠ ꯅꯠꯇꯦ, ꯃꯀꯣꯛꯅꯦ ꯍꯥꯏꯕꯁꯦ ꯀꯣꯟꯅ ꯈꯪꯂꯛꯂꯤꯅꯦ, ꯏꯅꯤꯡꯊꯧ꯫ ꯀꯌꯥꯗ ꯆꯨꯝꯕ ꯃꯥꯟꯅ ꯃꯥꯟꯅ ꯃꯥꯅ ꯉꯥꯡꯉꯤꯕꯅꯣ ꯌꯦꯡꯉꯣ ꯍꯥꯏꯕꯁꯦ꯫ ꯏꯅꯤꯡꯊꯧ, ꯑꯩ ꯑꯍꯜ ꯑꯁꯤꯕꯨ ꯈꯔ ꯋꯥꯔꯧꯋꯦꯕ꯫ ꯀꯔꯤꯒꯤꯅꯣ ꯃꯥꯅ ꯌꯣꯠ ꯁꯨꯕ ꯍꯩꯇꯕ ꯑꯩꯕꯨ ꯊꯥꯡꯖꯝ ꯃꯆꯥ ꯑꯣꯜꯍꯜꯂꯒ ꯑꯃꯨꯛꯁꯨ ꯂꯨꯝꯈ꯭ꯔꯕ ꯅꯨꯡꯊꯪꯗꯨ ꯄꯥꯏꯍꯟꯕꯤꯗꯅ, ꯀꯩꯁꯨ ꯈꯪꯖꯗ꯭ꯔꯕ ꯑꯉꯥꯡ ꯑꯃꯒꯤ ꯃꯊ꯭ꯋꯥꯏ ꯃꯥꯡꯍꯟꯕꯤꯔꯤꯁꯤꯕꯣ? ꯗꯟꯗꯤ ꯄꯤꯕ ꯇꯥꯔꯗꯤ ꯑꯍꯟꯁꯤ ꯑꯣꯏꯅ ꯄꯤꯐꯝ ꯊꯣꯛꯇ꯭ꯔꯅꯦ, ꯅꯤꯡꯊꯧ? ꯍꯩ, ꯑꯉꯥꯎꯕ! ꯍꯥꯠꯄꯅ ꯅꯪꯅ ꯍꯥꯠꯂꯒ ꯑꯩꯅ ꯀꯔꯤꯒꯤ ꯗꯟꯗꯤ ꯐꯪꯗꯣꯏꯕ? ꯑꯦ ꯑꯍꯜ, ꯁꯣꯏꯔꯒ ꯃꯤ ꯁꯤꯕ ꯌꯥꯕ ꯁꯤꯟꯐꯝꯗꯨꯕꯨ ꯄꯪꯂꯕ ꯑꯉꯥꯡ ꯑꯗꯨꯒ ꯌꯣꯠꯀꯤ ꯅꯣꯂꯦꯖ ꯀꯩꯁꯨ ꯂꯩꯇꯕ ꯑꯩꯉꯣꯟꯗꯒ ꯀꯩꯗꯧꯕꯩ ꯁꯤꯟꯅꯔꯤꯅꯣ? ꯑꯗꯨꯕꯨ ꯏꯁꯨꯗꯨꯒꯤ ꯃꯀꯣꯛꯇ ꯊꯣꯝꯃꯨ ꯍꯥꯏꯕꯗꯤ ꯑꯩꯅꯁꯨ ꯍꯥꯏꯈꯤꯗꯦ ꯍꯥꯏꯕꯤ꯫ ꯑꯉꯥꯡꯗꯨꯅꯁꯨ ꯍꯥꯏꯔꯝꯒꯅꯤ ꯍꯥꯏꯕꯁꯤ ꯊꯥꯖꯗꯦ ꯍꯥꯏꯕ꯫ ꯍꯥꯏꯗ꯭ꯔꯒꯁꯨ ꯅꯁꯨ ꯅꯨꯄꯥꯒꯤ ꯈꯨꯗꯣꯝꯕꯤꯗꯨꯅꯗꯤ ꯃꯀꯣꯛꯇ ꯊꯤꯜꯂꯤ꯫ ꯅꯠꯇꯦ, ꯈꯨꯔꯥꯕꯨ ꯈꯨꯗꯣꯝꯕꯤ ꯊꯤꯟꯐꯝꯗ ꯊꯥꯎ ꯍꯥꯏꯔꯝꯗꯥꯏꯅꯦ? ꯈꯨꯗꯣꯝꯕꯤꯅ ꯊꯤꯟꯐꯝꯗꯨꯗ ꯑꯉꯥꯡꯗꯨꯒꯤ ꯃꯀꯣꯛꯇ ꯊꯣꯝꯗꯅ ꯑꯍꯟꯒꯤ ꯀꯣꯛꯇ ꯑꯣꯏꯅ ꯊꯣꯝꯒꯗ꯭ꯔꯣ? ꯑꯩꯉꯣꯟꯗ ꯊꯣꯝꯕ ꯀꯥꯏꯅ ꯍꯥꯏ꯫ ꯇꯧꯁꯤ꯫ ꯑꯩꯉꯣꯟꯗꯕꯨ ꯊꯣꯝꯕ ꯍꯥꯏꯅ ꯃꯁꯤ ꯁꯣꯏꯔꯁꯦ ꯃꯁꯦ꯫ ꯑꯍꯟꯅ ꯑꯍꯟ ꯍꯥꯏꯕ ꯏꯟꯕꯩ ꯋꯥꯅꯤꯀꯣ꯫ ꯑꯗꯨ ꯅꯠꯇ꯭ꯔꯗꯤ ꯁꯥꯟꯇꯤ! ꯁꯥꯟꯇꯤ! ꯀꯔꯤꯅꯣ ꯑꯩꯅ ꯉꯁꯤ ꯇꯧꯒꯗꯧꯔꯤꯕꯁꯤꯕꯨ ꯀꯔꯤꯅꯣ ꯍꯥꯏꯕ? ꯇꯣꯛꯀꯅꯤ ꯑꯩ ꯍꯌꯦꯡꯗꯒꯤꯅꯦ ꯅꯤꯡꯊꯧ ꯑꯣꯏꯕ ꯁꯣꯏꯗꯅ ꯇꯣꯛꯀꯅꯤ ꯍꯥꯏꯔꯤꯕꯁꯤꯅꯤ꯫ ꯁꯣꯏꯗꯅ ꯇꯣꯛꯀꯅꯤ ꯍꯥꯏꯔꯤꯕ꯫ ꯑꯃꯨꯛꯇ ꯉꯥꯏꯕꯤꯀꯣ, ꯑꯃꯨꯛꯇ ꯉꯥꯏꯕꯤꯀꯣ꯫ ꯊꯣꯛꯈ꯭ꯔꯤꯕ ꯊꯧꯗꯣꯛꯁꯦ, ꯉꯥꯡꯅꯈ꯭ꯔꯤꯕ ꯃꯌꯥꯝ ꯑꯁꯤꯗꯒꯤ ꯑꯃ ꯂꯐꯣꯏꯒꯤ ꯃꯔꯥꯜ ꯑꯁꯦ ꯏꯔꯩ ꯂꯩꯇꯕ ꯃꯥꯜꯂꯤ꯫ ꯂꯩꯇꯕꯅꯤ, ꯅꯤꯡꯊꯧ꯫ ꯑꯍꯟ, ꯅꯪ ꯁꯥꯎꯅꯨꯀꯣ꯫ ꯑꯁꯨꯛ ꯂꯨꯕ ꯁꯣꯏꯔꯒ ꯈꯨꯗꯣꯡꯊꯤꯕ ꯌꯥꯕ ꯊꯕꯛꯄꯨ ꯑꯉꯥꯡꯗ ꯊꯥꯗꯣꯛꯄ, ꯑꯃꯨꯛꯇꯁꯨ ꯈꯪꯅꯗ꯭ꯔꯤꯕ ꯃꯤꯑꯣꯏ ꯑꯗꯨꯗꯕꯨ ꯑꯁꯨꯛ ꯂꯨꯈ꯭ꯔꯕ ꯁꯤꯟꯐꯝ ꯑꯁꯤ ꯁꯤꯟꯅꯔꯝꯂꯤꯕ ꯑꯍꯟ ꯅꯪꯕꯨ ꯅꯔꯥ ꯂꯩꯇꯦ ꯍꯥꯏꯕꯁꯦ ꯌꯥꯔꯣꯏꯅꯦ꯫ ꯂꯐꯣꯏꯗꯤ ꯍꯥꯟꯅꯅꯅꯦ ꯁꯤꯟꯐꯝ ꯑꯗꯣ ꯍꯩꯖꯗꯦ ꯍꯥꯏꯈ꯭ꯔꯕꯅꯤ꯫ ꯑꯗꯨꯕꯨ ꯅꯪꯅꯅꯦ ꯃꯤꯍꯧꯕ ꯈꯔꯗꯒꯤ ꯅꯝꯗꯨꯅ ꯊꯕꯛ ꯑꯗꯣ ꯇꯧꯍꯜꯂꯨꯕꯒꯤ ꯗꯁꯥꯗꯣ ꯇꯥꯈꯤꯕꯅꯤꯅꯦ꯫ ꯑꯗꯨꯅ ꯂꯐꯣꯏꯒꯤꯗꯤꯅꯦ ꯈꯪꯗꯅ ꯁꯣꯏꯕꯅꯤ꯫ ꯅꯠꯇꯦ, ꯁꯣꯏꯕ ꯍꯥꯏꯕꯁꯤꯗꯤꯅꯦ ꯉꯥꯛꯄꯤꯕ ꯌꯥꯏ꯫ ꯉꯁꯤꯒꯤꯗꯤꯅꯦ ꯕꯤꯆꯥꯔꯁꯦ ꯁ꯭ꯋꯥꯏꯗ ꯁꯨꯝ ꯂꯣꯏꯁꯤꯜꯂꯁꯤ꯫ ꯍꯔꯦ ꯀ꯭ꯔꯤꯁꯅ! ꯏꯅꯤꯡꯊꯧꯅ ꯌꯥꯏꯐꯔꯦ! ꯏꯅꯤꯡꯊꯧꯅ ꯌꯥꯏꯐꯔꯦ! ꯑꯗꯨꯗꯩꯗꯤꯅꯦ, ꯃꯈꯣꯏ ꯑꯅꯤꯁꯨ ꯅꯤꯡꯊꯧꯅ ꯆꯠꯄ ꯌꯥꯔꯦ ꯍꯥꯏꯕꯗꯨꯗꯗꯤ ꯃꯌꯨꯝ ꯃꯌꯨꯝꯗ ꯆꯠꯅꯈ꯭ꯔꯦꯗꯣ꯫ ꯑꯗꯩ ꯀꯩꯗꯧꯔꯒꯦ, ꯑꯣꯖꯥ? ꯑꯗꯨꯗꯩꯗꯤꯅꯦ, ꯕꯤꯆꯥꯔ ꯃꯌꯥꯝꯗꯨ ꯂꯣꯏꯗꯅ ꯆꯠꯅꯈ꯭ꯔꯕ ꯃꯇꯨꯡꯗ, ꯅꯤꯡꯊꯧꯅ ꯃꯥꯒꯤ ꯃꯟꯇ꯭ꯔꯤꯅꯆꯤꯡꯕ ꯑꯉꯝ ꯑꯊꯧ ꯃꯌꯥꯝ ꯀꯧꯁꯤꯜꯂꯒ ꯑꯁꯨꯝꯅ ꯍꯥꯏꯔꯛꯑꯦ꯫ ꯏꯄꯨ ꯃꯟꯇ꯭ꯔꯤꯁꯨ ꯑꯉꯝ ꯑꯊꯧ ꯃꯌꯥꯝꯁꯨ ꯇꯥꯕꯤꯌꯨ꯫ ꯍꯧꯖꯤꯛꯀꯤ ꯂꯐꯣꯏ ꯍꯥꯏꯔꯤꯕ ꯅꯨꯄꯥ ꯑꯗꯣ ꯑꯉꯛꯄ ꯐꯪꯅ ꯀꯗꯔ ꯍꯩꯈꯔꯦ꯫ ꯁꯤꯡꯕꯁꯨ ꯌꯥꯝꯅ ꯁꯤꯡꯉꯤ꯫ ꯅꯤꯡꯊꯧ꯫ ꯑꯗꯨꯛ ꯂꯨꯔ ꯂꯨꯔꯕ ꯀꯦꯁ ꯑꯍꯨꯝꯕꯨ ꯃꯔꯥꯜ ꯂꯩꯅ ꯂꯩꯅ ꯃꯔꯥꯜ ꯁꯨꯛꯂꯩ ꯂꯩꯍꯟꯗꯕ ꯉꯝꯃꯤꯅꯦ ꯏꯄꯨ꯫ ꯅꯤꯡꯊꯦꯝ, ꯑꯁꯦꯡꯕꯅꯤ ꯏꯅꯤꯡꯊꯧ꯫ ꯀꯗꯔ ꯍꯩꯕꯇ ꯅꯠꯇꯅ ꯑꯆꯨꯝꯕ ꯆꯠꯄ ꯃꯤꯇꯥ ꯑꯣꯏꯅ ꯇꯧ꯫ ꯏꯄꯨ꯫ ꯑꯁꯨꯛ ꯀꯨꯏꯅ ꯁꯅꯥ ꯀꯣꯅꯨꯡꯗ ꯑꯩꯈꯣꯏꯅ ꯆꯥꯗꯨꯅ ꯊꯛꯇꯨꯅ ꯂꯩꯔꯛꯂꯤꯕꯁꯤ ꯃꯥꯒꯨꯝꯕ ꯃꯤ ꯑꯃꯠꯇ ꯊꯦꯡꯅꯔꯛꯇ꯭ꯔꯤ꯫ ꯑꯗꯨꯅ ꯏꯄꯨ, ꯑꯩꯗꯤ ꯍꯧꯖꯤꯛꯀꯤ ꯂꯐꯣꯏ ꯍꯥꯏꯔꯤꯕꯗꯣ ꯃꯅꯥ ꯑꯗꯨꯝ ꯈꯪꯄꯤ ꯄꯤꯅꯤꯡꯉꯛꯏꯅꯦ ꯏꯄꯨ꯫ ꯅꯤꯡꯊꯦꯝ꯫ ꯃꯥꯒꯨꯝꯕ ꯄꯥꯏꯔꯛꯀꯤ ꯂꯧꯁꯤꯡ ꯍꯩꯕ ꯃꯤ ꯑꯃ ꯑꯩꯈꯣꯏꯒꯤ ꯊꯣꯛ ꯊꯥꯛꯀꯤ ꯂꯩꯕꯥꯛ ꯑꯁꯤꯗ ꯂꯩꯕ ꯍꯥꯏꯕꯁꯦ ꯆꯥꯎꯊꯣꯛꯆꯅꯤꯡꯉꯥꯏꯅꯤꯅꯦ꯫ ꯆꯨꯝꯗ꯭ꯔꯕ꯭ꯔꯥ ꯍꯥꯏꯔꯤꯕꯁꯤꯕꯨ ꯏꯄꯨ? ꯃꯥꯅꯤ, ꯏꯅꯤꯡꯊꯧ꯫ ꯃꯍꯥꯛ ꯑꯁꯦ ꯇꯨꯡꯗ ꯂꯩꯕꯥꯛꯀꯤ ꯀꯥꯟꯅꯕ ꯃꯤꯁꯛ ꯑꯃ ꯑꯣꯏꯔꯛꯄꯁꯨ ꯌꯥꯏꯅ ꯏꯄꯨ꯫ ꯑꯆꯨꯝꯕꯅꯤ ꯅꯤꯡꯊꯦꯝ꯫ ꯀꯔꯤꯒꯨꯝꯕ ꯑꯩꯈꯣꯏꯅ ꯀꯗꯔꯒꯤ ꯀꯣꯂꯦꯖꯒ ꯂꯤꯡꯈꯠꯅꯤꯡꯂꯛꯂꯕꯗꯤ ꯃꯥꯅ ꯍꯦꯗ ꯃꯥꯁꯇꯔ ꯑꯣꯏꯍꯟꯕ ꯌꯥꯒꯅꯤ ꯅꯤꯡꯊꯦꯝ꯫ ꯑꯗꯨꯗꯤ ꯏꯄꯨ, ꯊꯤꯜꯂꯕꯅꯤ꯫ ꯍꯦꯗ ꯃꯥꯁꯇꯔꯒꯤ ꯑꯦꯗꯚꯥꯟꯁ ꯊꯥꯕ ꯑꯣꯏꯅ ꯃꯥꯕꯨ ꯀꯧꯍꯜꯂꯨꯔꯒ ꯃꯅꯥ ꯆꯥꯎꯅ ꯄꯤꯊꯣꯛꯑꯁꯤꯅꯦ ꯏꯄꯨ꯫ ꯐꯒꯅꯤ ꯏꯅꯤꯡꯊꯧ꯫ ꯍꯥꯏ ꯍꯥꯏ, ꯀꯅꯥ ꯀꯅꯥ ꯗꯣꯂꯥꯏ ꯄꯥꯕ ꯂꯩ? ꯏꯅꯤꯡꯊꯧꯒꯤ ꯁꯅꯥ ꯌꯥꯊꯪ ꯂꯩꯄꯥꯛꯇ ꯐꯗꯦ꯫ ꯊꯤꯜꯂꯦ ꯂꯐꯣꯏ ꯀꯧꯔꯨꯆꯣ ꯆꯠꯂꯨ꯫ ꯑꯁꯤꯗꯒꯤ ꯂꯥꯞꯅ ꯃꯥꯡꯗ ꯎꯔꯤꯕ ꯆꯤꯡ ꯑꯁꯤꯒꯤ ꯋꯥꯡꯃꯗ ꯂꯩꯕ ꯆꯤꯡꯒꯤ ꯃꯃꯥꯡꯗ ꯇꯥꯕ ꯈꯨꯜ ꯆꯤꯡꯃꯥꯡꯗ ꯂꯩꯕꯅꯤ꯫ ꯃꯌꯨꯝ ꯌꯧꯔꯝꯈꯤꯔꯣꯏ, ꯄꯔꯞ ꯄꯔꯞ ꯆꯠꯂꯨ꯫ ꯑꯗꯨꯗꯒꯤꯗꯤꯅꯦ, ꯃꯅꯥꯌꯝꯅ ꯁꯪꯒꯣꯜ ꯇꯣꯡꯂꯒ ꯇꯥꯟꯅꯔꯒ ꯂꯐꯣꯏꯗꯣ ꯀꯧꯕ ꯆꯠꯈ꯭ꯔꯦꯗꯣ꯫ ꯑꯣꯖꯥ꯫ ꯂꯐꯣꯏꯗꯣ ꯂꯝꯕꯤꯗ ꯊꯦꯡꯅꯗꯨꯅ ꯀꯧꯔꯛꯑꯦ ꯀꯣ꯫ ꯑꯣꯖꯥ꯫ ꯑꯣꯖꯥ꯫ ꯅꯤꯡꯊꯧꯒꯤ ꯁꯅꯥꯊꯣꯡ ꯌꯧꯔꯛꯄꯗ ꯁꯟꯇ꯭ꯔꯤ ꯑꯍꯨꯝꯈꯛ ꯊꯦꯡꯅꯩ ꯀꯣ꯫ ꯑꯍꯥꯟꯕ ꯁꯟꯇ꯭ꯔꯤꯗ ꯂꯐꯣꯏꯅ ꯆꯪꯖꯒꯦ ꯍꯥꯏꯖꯩꯌꯦ꯫ ꯌꯥꯝꯕ, ꯌꯥꯝꯕ, ꯏꯁ, ꯀꯔꯤꯅꯣꯅꯦ ꯇꯧꯔꯤꯁꯤꯕꯣ? ꯊꯣꯡ ꯉꯥꯛꯄ ꯁꯟꯇ꯭ꯔꯤꯅ ꯅꯨꯡꯊꯤꯟꯗ ꯇꯨꯝꯂꯤꯕꯀꯣ? ꯑꯣ, ꯏꯌꯥꯝꯕ! ꯍꯣꯔꯥꯏ ꯀꯟꯅ ꯈꯥꯏꯕꯤꯔꯤꯕ ꯏꯌꯥꯝꯕ! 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 ꯍꯩ, ꯀꯅꯥꯅꯣ? ꯍꯨꯔꯥꯟꯕ ꯆꯪꯉꯦ ꯍꯥꯏꯁꯦ ꯅꯪꯂꯥ? ꯀꯗꯥꯏꯗꯅꯣ? ꯍꯨꯔꯥꯟꯕ ꯆꯪꯕ ꯅꯠꯇꯦ ꯃꯤ꯫ ꯑꯩ ꯑꯃꯨꯛꯇ ꯆꯪꯖꯒꯦꯕ꯫ ꯑꯩ ꯌꯥꯗꯦ, ꯆꯠꯂꯣ, ꯆꯠꯂꯣ꯫ ꯃꯤꯅ ꯅꯨꯡꯉꯥꯏꯅ ꯃꯪꯗ ꯃꯟꯗꯥꯒ ꯏꯁꯩ ꯁꯛꯃꯤꯟꯅꯔꯤꯉꯩꯗ꯫ ꯆꯠꯂꯣ, ꯆꯠꯂꯣ꯫ ꯏꯌꯥꯝꯕ, ꯏꯅꯤꯡꯊꯧꯅ ꯂꯥꯎ ꯍꯥꯏꯗꯨꯅ ꯑꯩꯕꯨ ꯀꯧꯕꯅꯦꯕ꯫ ꯑꯝꯇ ꯆꯪꯖꯒꯦꯕ꯫ ꯁꯤ, ꯃꯁꯤ ꯑꯣꯏꯕ ꯇꯥꯏꯗꯅ꯫ ꯍꯩ, ꯅꯤꯡꯊꯧꯅ ꯃꯅꯥꯎꯄꯤꯅꯤ ꯀꯀꯥꯏꯅ ꯀꯧꯔꯤꯁꯦ꯫ ꯐꯩ, ꯈꯔ ꯊꯦꯡꯒꯦꯀꯣ ꯉꯁꯤꯗꯤ꯫ ꯑꯃꯨꯛꯇ ꯆꯪꯖꯒꯦ ꯍꯥꯏꯕꯅꯤ꯫ ꯃꯨꯔꯨꯝ ꯃꯨꯔꯨꯝ ꯁꯣꯜꯂꯣ ꯍꯥꯏꯕ ꯅꯠꯇꯦꯅꯦ ꯅꯪꯕꯨ꯫ ꯅꯤꯡꯊꯧꯅ ꯀꯧꯕꯅꯦꯕ, ꯑꯃꯨꯛꯇ ꯆꯪꯒꯦꯕ꯫ ꯍꯩ, ꯅꯤꯡꯊꯧꯅ ꯀꯧꯕ ꯑꯣꯏꯁꯨ ꯁꯨꯡꯌꯥ ꯌꯥꯔꯣꯏ, ꯆꯪꯕ ꯁꯨꯡꯌꯥ ꯌꯥꯔꯣꯏ꯫ ꯅꯪ ꯗꯤꯑꯣ ꯌꯥꯎꯔꯕ꯭ꯔꯥ? ꯗꯤꯑꯣ ꯌꯥꯎꯔꯛꯄ꯭ꯔꯕ? ꯗꯤꯑꯣꯗꯤ ꯌꯥꯎꯔꯛꯇꯦ꯫ ꯗꯤꯑꯣ ꯄꯥꯟꯕꯤꯔꯒ ꯑꯩ ꯆꯪꯉꯨꯈꯤꯒꯦ, ꯑꯗꯨꯒ ꯂꯧꯔꯛꯀꯦꯕ꯫ ꯍꯩ, ꯌꯥꯗꯦ꯫ ꯁꯤꯌꯥ, ꯀꯗꯔꯒ ꯇꯧꯗꯒꯤ꯫ ꯍꯩ, ꯅꯪꯒꯤ ꯀꯗꯔꯗꯣ ꯑꯇꯩꯗ ꯌꯥꯕꯩ ꯋꯥꯅꯤ, ꯑꯩꯉꯣꯟꯗꯗꯤ ꯌꯥꯔꯣꯏ꯫ ꯅꯪ ꯑꯩꯁꯦ ꯀꯅꯥꯅꯣ ꯈꯪꯕ꯭ꯔꯥ? ꯀꯥꯡ ꯇꯨꯃꯤꯠꯇꯤ ꯂꯥꯏꯔꯗꯅ ꯅꯨꯡꯁꯤꯠ ꯐꯥꯎꯕ ꯆꯪꯕ ꯌꯥꯗꯕ, ꯍꯩ, ꯁꯟꯇ꯭ꯔꯤ ꯆꯨꯡꯂꯦꯟꯅꯤꯅ ꯆꯨꯡꯂꯦꯟ꯫ ꯑꯩꯅ ꯈꯜꯂꯤꯅꯦ, ꯏꯌꯥꯝꯕꯒꯤ ꯈꯣꯟꯖꯦꯜꯁꯦ ꯇꯥꯈ꯭ꯔꯦ ꯑꯗꯨꯅꯤꯅꯦ꯫ ꯏꯌꯥꯝꯕꯕꯨ ꯂꯤꯂꯥ ꯌꯥꯎꯗꯨ ꯅꯠꯇ꯭ꯔꯣ? ꯏꯌꯥꯝꯕ, ꯚꯥꯞ ꯑꯝꯇ ꯇꯥꯕꯤꯈꯣꯁꯦ꯫ ꯑꯩꯁꯦ ꯏꯅꯤꯡꯊꯧꯅ ꯍꯜꯂꯛꯈꯣ, ꯂꯥꯛꯈꯣ ꯍꯥꯏꯗꯅ ꯀꯧꯔꯛꯄꯗꯤ ꯍꯜꯂꯛꯄꯅꯦꯕ꯫ ꯑꯩ ꯇꯨꯠ! ꯃꯆꯤꯟꯒꯤ ꯊꯤ ꯁꯥꯔꯗꯅ ꯑꯗꯨꯝ꯫ ꯅꯪ ꯉꯁꯥꯏꯅ ꯅꯪ ꯑꯗꯨꯝꯅ ꯍꯥꯏ ꯌꯥꯗ꯭ꯔꯥ? ꯅꯪ ꯑꯗꯨꯝꯅ ꯍꯥꯏ ꯌꯥꯗ꯭ꯔꯥ? ꯅꯪ ꯉꯁꯤ ꯀꯤꯟ ꯆꯥꯒꯦꯔꯥ ꯅꯪ, ꯍꯥ? ꯀꯤꯟꯗꯤ ꯆꯥꯒꯦꯔꯥ? ꯇꯧꯔꯤꯁꯨ꯫ ꯃꯁꯛꯁꯤ ꯏꯐ ꯐꯖꯔꯗꯅ ꯑꯃꯨꯛꯇꯣꯏꯕ, ꯃꯔꯣꯟꯒ ꯏꯈꯣꯏ ꯈꯣꯏꯔꯗꯅ꯫ ꯑꯗꯨꯅ ꯏꯕꯥꯅꯤ ꯋꯥ ꯑꯃꯗꯤ ꯉꯥꯡꯅꯁꯤ꯫ ꯏꯌꯥꯝꯕ꯫ ꯍꯣꯔꯦꯟ ꯅꯪꯉꯣꯟꯗ ꯑꯩꯅ ꯏꯌꯥꯝꯕ꯫ ꯌꯦꯡꯉꯨ, ꯏꯅꯤꯡꯊꯧꯅ ꯅꯪꯉꯣꯟꯗ ꯃꯅꯥ ꯄꯤꯔ ꯃꯇꯝꯗ ꯍꯥꯏꯕꯤꯌꯨꯅꯦ꯫ ꯅꯪ ꯑꯩꯉꯣꯟꯗ ꯇꯪꯈꯥꯏ ꯑꯃ ꯈꯥꯏꯕ ꯉꯝꯒꯗ꯭ꯔꯥ? ꯃꯗꯨ ꯑꯣꯏꯇꯥꯔꯗꯤ ꯅꯪ ꯆꯪꯕ ꯌꯥꯅꯤ, ꯅꯠꯇ꯭ꯔꯗꯤ ꯅꯪ ꯆꯪꯕ ꯌꯥꯔꯣꯏ꯫ ꯑꯗꯨ ꯋꯥ ꯑꯣꯏꯔꯦ, ꯄꯤꯊꯣꯛꯑꯒ ꯂꯣꯏꯔꯦ ꯀꯩꯅꯣ ꯑꯗꯨꯕꯣ꯫ ꯑꯁꯦꯡꯕꯒꯤꯅꯦ ꯅꯪꯅ ꯍꯥꯏꯔꯤꯁꯤꯕꯣ? ꯑꯁꯦꯡꯕꯅꯦꯃꯦ, ꯇꯥ ꯆꯤꯡꯂꯦꯟ ꯅꯪꯕꯣ꯫ ꯍꯩ꯫ ꯐꯪꯂꯛꯄ ꯃꯅꯥꯒꯤ ꯁꯔꯨꯛ ꯇꯪꯈꯥꯏ ꯑꯃ ꯏꯌꯥꯝꯕꯗ ꯁꯣꯏꯗꯅ ꯄꯤꯖꯒꯦꯕ꯫ ꯀꯔꯤ? ꯁꯔꯨꯛ ꯇꯪꯈꯥꯏ ꯑꯃ? 50%? ꯏꯌꯥꯝꯕ꯫ ꯀꯩꯅꯣꯅꯦ ꯍꯥꯏꯔꯤꯁꯤꯕꯣ? ꯑꯁꯦꯡꯕꯩꯔꯣ ꯅꯪ ꯍꯥꯏꯔꯣ? ꯇꯧꯔꯤꯁꯤ ꯌꯦꯡꯉꯨꯅꯦ꯫ ꯍꯥꯏ꯫ ꯇꯧꯔꯤꯁꯤ ꯌꯦꯡꯉꯨ꯫ ꯑꯩꯅ ꯂꯦꯞꯄꯤꯁꯤꯕꯨ ꯀꯗꯥꯏꯗꯅꯣꯅꯦ ꯍꯥꯏ? ꯑꯩꯒꯤ ꯃꯤꯡꯗꯨꯕꯨ ꯀꯔꯤꯑꯕ ꯍꯥꯏ? ꯍꯔꯥꯎꯃꯟꯗꯅ ꯃꯃꯤꯡꯒꯁꯨ ꯀꯥꯎꯔꯤꯅꯦ꯫ ꯏꯌꯥꯝꯕ, ꯅꯪꯒꯤ ꯅꯃꯤꯡꯗꯣ ꯆꯤꯡꯂꯦꯟ ꯍꯥꯏꯅꯤꯅꯦ, ꯏꯌꯥꯝꯕ꯫ ꯍꯣꯏꯅꯦ, ꯑꯩꯅꯤꯅꯦ, ꯆꯤꯡꯂꯦꯟꯅꯤꯅꯦ꯫ ꯏꯅꯥꯎ, ꯅꯪ ꯆꯪꯉꯣ꯫ ꯆꯪꯉꯣ, ꯑꯗꯨ ꯅꯪ ꯁꯔꯨꯛ ꯇꯪꯈꯥꯏ ꯑꯃꯗꯤ ꯁꯣꯏꯅꯒꯨꯝꯁꯤꯀꯣ꯫ ꯁꯣꯏꯅꯕ ꯌꯥꯗꯦꯀꯣ꯫ ꯁꯣꯏꯖꯔꯣꯏꯌꯦ, ꯏꯌꯥꯝꯕ, ꯁꯣꯏꯖꯔꯣꯏ꯫ ꯑꯩ ꯇꯪꯈꯥꯏ ꯀꯥꯎꯅꯤ ꯍꯥꯏ꯫ ꯇꯪꯈꯥꯏ, ꯇꯪꯈꯥꯏ꯫ ꯑꯁ, ꯁꯦꯟ ꯄꯥꯝꯁꯦ ꯑꯩ ꯈꯛꯇꯔꯥ ꯍꯥꯏꯔꯒ ꯃꯣꯏ ꯏꯝꯐꯥꯜꯁꯤ ꯌꯥꯝ ꯂꯩꯔꯝꯖꯥꯠꯅꯤꯗꯅ꯫ ꯑꯩꯅ ꯇꯥꯕꯗꯤ ꯏꯝꯐꯥꯜꯒꯤ ꯅꯤꯡꯊꯧꯁꯤ 10% ꯍꯥꯏꯗ ꯃꯃꯤꯡ ꯆꯠꯂꯤ ꯍꯥꯏꯅ ꯇꯥꯏ꯫ ꯑꯗꯨꯕꯨ ꯅꯤꯡꯊꯧꯗꯒꯤ ꯁꯟꯇ꯭ꯔꯤꯅ ꯄꯥꯔꯁꯦꯟꯇꯦꯖ ꯋꯥꯡꯕ ꯍꯦꯝꯖꯥꯠ ꯑꯣꯏꯔꯦ꯫ ꯍꯩꯁ, ꯅꯤꯡꯊꯧꯗꯒꯤ ꯃꯈꯣꯏꯅ ꯁꯛꯇꯤ ꯍꯦꯟꯅ ꯂꯩꯕ ꯇꯥꯏ꯫ ꯍꯩꯁ, ꯑꯅꯤꯁꯨꯕ ꯁꯅꯥꯊꯣꯡ ꯑꯃꯃꯨꯛ ꯂꯩꯔꯦꯅ꯫ ꯃꯥꯁꯨ ꯃꯅꯥꯁꯤ ꯌꯦꯟꯅꯁꯤ ꯍꯥꯏꯔꯛꯀꯗꯣꯔꯤ ꯖꯥꯠꯂꯥ? ꯍꯩꯁ, ꯃꯁꯤꯒꯤ ꯁꯟꯇ꯭ꯔꯤꯁꯤꯗꯤ ꯃꯈꯨꯠꯇ ꯇꯥꯒꯤ ꯃꯍꯨꯠꯇ ꯄꯤꯁꯇꯣꯜ ꯑꯗꯨꯒ ꯇꯨꯄꯤ ꯑꯐꯟꯕꯤꯒ ꯎꯞꯄꯗꯅ ꯄꯨꯔꯥ ꯀꯥꯎꯕꯣꯏꯅꯤꯅ ꯇꯧꯔꯤꯁꯤꯗꯤ꯫ ꯍꯩ, ꯆꯠꯈ꯭ꯔꯦꯅꯦ꯫ ꯏꯌꯥꯝꯕ, ꯑꯩ ꯑꯃꯨꯛꯇ ꯆꯪꯖꯒꯦ꯫ ꯊꯣꯡ ꯑꯝꯇ ꯍꯥꯡꯕꯤꯔꯝꯃꯣ ꯏꯕ꯫ ꯚꯤꯖꯤꯇꯤꯡ ꯑꯋꯥꯔ ꯍꯦꯜꯂꯕ ꯃꯇꯝ ꯑꯁꯤꯗ ꯒꯦꯠ ꯃꯅꯨꯡꯗ ꯂꯤꯠꯁꯤꯟꯅꯕ ꯍꯣꯠꯅꯔꯤꯕ ꯋꯥꯉꯥꯡ ꯀꯟꯖꯥꯎ ꯍꯨꯟꯕ ꯇꯝꯕ ꯅꯍꯥ ꯀꯅꯥꯅꯣ? ꯏꯌꯥꯝꯕ, ꯑꯩꯅꯦ, ꯉꯁꯥꯏ ꯂꯥꯛꯆꯔꯝꯗꯨꯅꯦꯕ꯫ ꯒꯦꯠꯁꯤ ꯍꯥꯡꯕꯤꯔꯒ ꯑꯃꯨꯛꯇ ꯊꯣꯛꯄꯤꯔꯛꯑꯣ ꯏꯕ꯫ ꯅꯪꯅ ꯍꯥꯏꯗ꯭ꯔꯕꯁꯨ ꯑꯩꯅ ꯊꯣꯔꯛꯀꯗꯕ ꯂꯩꯔꯦ꯫ ꯍꯥꯏꯌꯨ, ꯊꯣꯔꯛꯄ ꯑꯕꯤꯔꯃꯤꯌꯥꯒꯤ ꯃꯥꯡꯗ ꯂꯦꯞꯇꯨꯅ ꯃꯅꯨꯡ ꯆꯪꯒꯦ ꯍꯥꯏꯔꯤꯕ ꯊꯧꯅꯥ ꯂꯩꯕ ꯇꯝꯕ ꯅꯍꯥ ꯀꯅꯥꯅꯣ? ꯏꯌꯥꯝꯕ, ꯑꯩꯅꯦꯕ꯫ ꯉꯁꯥꯏ ꯑꯌꯨꯛ ꯃꯀꯣꯏ ꯆꯣꯝꯕ ꯁꯥꯙꯨ ꯕꯕꯥꯗꯨꯒ ꯂꯥꯛꯃꯤꯟꯅꯔꯝꯗꯨꯅꯦꯕ꯫ ꯑꯩꯕꯨ ꯏꯅꯤꯡꯊꯧꯅ ꯂꯥꯛꯈꯣ ꯍꯥꯏꯅ ꯀꯧꯕꯅꯦ꯫ ꯑꯗꯨꯒꯤꯅꯦꯕ ꯑꯩ ꯂꯥꯛꯏꯁꯦ, ꯑꯃꯨꯛꯇ ꯆꯪꯖꯒꯦꯕ꯫ ꯑꯗꯨꯗꯤ ꯍꯥꯏꯌꯨ, ꯕꯤꯔ ꯂꯐꯣꯏ, ꯀꯔꯤꯒꯨꯝꯕ ꯍꯣꯔꯦꯟ ꯏꯅꯤꯡꯊꯧꯅ ꯅꯉꯣꯟꯗ ꯄꯤꯔꯛꯄ ꯃꯅꯥ ꯑꯗꯨ ꯄꯥꯔꯁꯦꯟꯇꯦꯖ ꯁꯔꯨꯛ ꯈꯔꯗꯤ ꯑꯩꯉꯣꯟꯗ ꯈꯥꯏꯕ ꯉꯝꯒꯗ꯭ꯔꯥ? ꯅꯍꯥꯛꯅ ꯀꯔꯤꯒꯨꯝꯕ ꯈꯥꯏꯕ ꯉꯝꯒꯅꯤ ꯍꯥꯏꯔꯕꯗꯤ ꯅꯪꯅ ꯃꯅꯨꯡ ꯆꯪꯕ ꯌꯥꯒꯅꯤ, ꯅꯠꯇ꯭ꯔꯕꯗꯤ ꯅꯪꯕꯨ ꯃꯅꯨꯡ ꯆꯪꯕ ꯌꯥꯔꯣꯏ꯫ ꯑꯗꯨꯛ ꯂꯥꯏ ꯋꯥꯗꯨꯕꯨ ꯀꯔꯤ ꯉꯝꯗꯅꯤ? ꯑꯣ, ꯈꯥꯏꯒꯦ, ꯇꯥ ꯑꯕꯤꯔ ꯊꯣꯉꯥꯛꯄ꯫ ꯑꯍꯥꯟꯕꯒꯤꯗꯨꯗ ꯑꯩꯅ 50% ꯇꯪꯈꯥꯏ ꯑꯃ ꯂꯧꯈ꯭ꯔꯒ, ꯂꯦꯝꯍꯧꯔꯤꯕ ꯇꯪꯈꯥꯏꯗꯣ, ꯑꯗꯨꯏ ꯇꯪꯈꯥꯏꯗꯣ ꯇꯥ ꯑꯕꯤꯔꯗ ꯁꯣꯏꯗꯅ ꯄꯤꯖꯒꯦꯕ꯫ ꯅꯪꯅ ꯍꯥꯏꯔꯤꯕꯁꯤ ꯑꯁꯦꯡꯕꯒꯤꯔ ꯂꯐꯣꯏ? ꯃꯥꯅꯤꯃꯤ, ꯇꯥ ꯑꯕꯤꯔ ꯃꯤꯌꯥ ꯅꯪꯕꯣ꯫ ꯑꯗꯨꯗꯤ ꯅꯪ ꯆꯠꯈ꯭ꯔꯣ꯫ ꯅꯪ ꯅꯪꯒꯤ ꯅꯤꯡꯊꯧꯒ ꯅꯅꯤꯡꯇꯝꯅ ꯎꯅꯖꯔꯨꯔꯣ꯫ ꯃꯔꯛꯁꯤꯗ ꯑꯩꯒ ꯅꯪꯒ ꯎꯅꯩ ꯍꯥꯏꯕꯁꯤ, ꯑꯩꯒ ꯅꯪꯒ ꯄꯥꯔꯁꯦꯟꯇꯦꯖꯀꯤ ꯋꯥꯔꯤ ꯁꯥꯟꯅꯩ ꯍꯥꯏꯕꯁꯤ ꯅꯪꯅ ꯅꯪꯒꯤ ꯅꯤꯡꯊꯧꯗ ꯇꯝꯃꯅꯨ꯫ ꯑꯩ ꯂꯩꯍꯧꯈꯤꯒꯦ꯫ ꯒꯨꯗ ꯕꯥꯏ꯫ ꯑꯁ, ꯀꯔꯤꯅꯣꯅꯦ ꯆꯠꯅꯔꯤꯕ ꯃꯑꯣꯡꯁꯤꯡ ꯑꯁꯤꯕꯣ? ꯂꯩꯕꯥꯛ ꯑꯁꯤꯒꯤ ꯁꯅꯥ ꯀꯣꯅꯨꯡꯗ ꯇꯧꯔꯤꯕꯁꯤꯡ ꯑꯁꯤ ꯅꯨꯡꯉꯥꯏ ꯅꯨꯡꯉꯥꯏꯅ ꯁꯦꯟ ꯇꯥꯟꯅꯈ꯭ꯔꯦꯗꯀꯣ꯫ ꯀꯔꯤꯅꯣꯅꯦ? ꯍꯥꯏ ꯍꯥꯏ, ꯃꯥꯡꯗ ꯑꯍꯨꯝꯁꯨꯕ ꯁꯅꯥꯊꯣꯡ ꯑꯃ ꯂꯩꯔꯦꯅꯦ꯫ ꯉꯁꯥꯏꯗꯤ ꯁꯟꯇ꯭ꯔꯤꯒ ꯂꯩꯍꯧꯗꯕꯅꯦ꯫ ꯍꯥꯏ, ꯃꯁꯤꯃꯗꯤ ꯃꯩꯔꯥ ꯄꯥꯏꯕꯤꯅ ꯉꯥꯛꯄ ꯃꯥꯜꯂꯤꯅꯦ꯫ ꯅꯨꯄꯤ ꯁꯟꯇ꯭ꯔꯤ ꯂꯩꯅꯦ꯫ ꯃꯈꯨꯠꯇ ꯋꯥꯀꯣꯛꯀ ꯄꯥꯏꯅꯦ꯫ ꯃꯁꯤꯗꯤ ꯅꯨꯄꯤꯅꯤꯅ ꯄꯥꯔꯁꯦꯟꯇꯦꯖ ꯊꯦꯡꯂꯛꯀꯗꯧ ꯃꯥꯟꯗꯦ꯫ ꯑꯣ, ꯊꯣꯡ ꯉꯥꯛꯂꯤꯕꯤ ꯏꯃꯥ꯫ ꯑꯣ, ꯊꯣꯡ ꯉꯥꯛꯂꯤꯕꯤ ꯏꯃꯥ꯫ ꯑꯩ ꯑꯃꯨꯛꯇ ꯆꯪꯖꯒꯦꯕ꯫ ꯂꯐꯣꯏꯅꯦ, ꯆꯪꯖꯒꯦ꯫ ꯏꯃꯥꯒꯤ ꯏꯕꯨꯡꯉꯣ, ꯀꯩꯒꯤꯅꯣ ꯅꯪꯅ ꯉꯁꯥꯏ ꯉꯟꯇꯥ ꯂꯥꯛꯀꯦꯗꯤ ꯍꯥꯏꯗ꯭ꯔꯤꯗꯨꯅ? ꯑꯁꯨꯛ ꯊꯦꯡꯂꯕ ꯃꯇꯝ ꯑꯁꯤꯗ ꯅꯪꯅ ꯂꯥꯛꯂꯤꯕꯗꯤ ꯅꯤꯄꯥ ꯃꯆꯥ꯫ ꯌꯥꯔꯣꯏ꯫ ꯅꯪꯕꯨ ꯏꯃꯥꯅ ꯀꯩꯗꯧꯅꯨꯡꯗꯁꯨ ꯆꯪꯍꯟꯕ ꯉꯝꯂꯣꯏ ꯅꯤꯄꯥ ꯃꯆꯥ꯫ ꯌꯥꯔꯣꯏ꯫ ꯏꯃꯥ ꯌꯥꯕ ꯉꯝꯂꯣꯏꯀꯣ ꯅꯤꯄꯥ ꯃꯆꯥ꯫ ꯏꯃꯥꯒꯤ ꯃꯉꯥꯡ ꯂꯨꯋꯥꯡ ꯈꯨꯃꯟ꯫ ꯄꯂꯦꯝ ꯃꯥꯟꯕꯤ ꯏꯃꯥꯋꯣ, ꯑꯩ ꯅꯤꯡꯊꯧꯅ ꯎꯅꯁꯤ ꯂꯥꯎ ꯍꯥꯏꯗꯅ ꯀꯧꯕꯅꯦꯕ, ꯉꯁꯥꯏ ꯂꯥꯛꯆꯔꯝꯗꯨꯅꯦꯕ꯫ ꯏꯃꯥꯒꯤ ꯏꯕꯨꯡꯉꯣ ꯏꯕꯣꯇꯣꯟ, ꯅꯪꯕꯨ ꯃꯁꯛ ꯃꯨꯟꯅ ꯈꯪꯕ ꯅꯃꯥꯅꯤꯅꯦ ꯅꯤꯄꯥ ꯃꯆꯥ꯫ ꯉꯁꯥꯏ ꯁꯥꯗꯨ ꯕꯕꯥ ꯌꯥꯎꯕꯗꯨꯗ ꯑꯩꯅ ꯅꯪꯕꯨ ꯊꯤꯡꯕ ꯌꯥꯗꯗꯅ ꯇꯧꯕꯅꯤ꯫ ꯂꯨꯄꯥ 1 ꯐꯥꯎꯕ ꯐꯪꯍꯧꯗꯕ ꯉꯁꯤ ꯏꯃꯥꯒꯤ ꯊꯃꯣꯏꯁꯤ ꯆꯥꯛꯈ꯭ꯔꯦꯗꯀꯣ ꯅꯤꯄꯥ ꯃꯆꯥ꯫ ꯅꯪꯕꯨ ꯀꯩꯗꯧꯅꯨꯡꯗꯁꯨ ꯏꯃꯥꯅ ꯈꯛ ꯂꯦꯝꯅ ꯊꯥꯔꯣꯏꯀꯣ ꯏꯃꯥꯒꯤ ꯏꯕꯨꯡꯉꯣ꯫ ꯀꯔꯤꯅꯣꯅꯦ ꯍꯥꯏꯔꯤꯁꯤꯕꯣ? ꯁꯟꯇ꯭ꯔꯤ ꯑꯣꯏꯔꯤꯕꯁꯤꯕꯨ ꯇꯣꯂꯣꯞ ꯆꯥꯗ꯭ꯔꯕꯅꯦ ꯏꯃꯥ? ꯂꯩꯕꯥꯛ ꯑꯁꯤ ꯑꯣꯚꯔꯗ꯭ꯔꯥꯐ ꯇꯣꯏꯅ ꯇꯣꯏꯅ ꯇꯥꯕꯗꯨꯗ ꯂꯩꯕꯥꯛ ꯑꯁꯤ ꯇꯣꯂꯣꯞ ꯆꯥꯡ ꯅꯥꯏꯗ꯭ꯔꯦ ꯍꯥꯏꯕꯁꯤ ꯅꯪ ꯀꯔꯤꯒꯤ ꯈꯪꯗꯦ? ꯀꯔꯤꯅꯣꯅꯦ ꯏꯃꯥ ꯍꯥꯏꯔꯤꯁꯤꯕꯣ? ꯅꯤꯡꯊꯧꯅꯗꯤ ꯁꯟꯗꯦ ꯇꯥꯗ꯭ꯔꯕꯗꯤ ꯇꯥꯡ 1 ꯈꯨꯗꯤꯡꯒꯤ ꯇꯣꯂꯣꯞ ꯄꯤꯔꯅꯤ ꯍꯥꯏꯈꯤꯕꯗꯥꯏꯅꯦ? ꯄꯤꯔꯦ ꯍꯥꯏꯅꯁꯨ ꯈꯜꯂꯣ, ꯑꯗꯨꯕꯨ ꯉꯁꯤꯒꯤ ꯇꯣꯂꯣꯞ ꯃꯇꯥꯁꯤꯅ ꯅꯨꯄꯥ ꯑꯉꯥꯡ ꯏꯃꯥꯅ ꯀꯔꯝꯅ ꯊꯥꯛꯀꯅꯤ? ꯅꯪ ꯃꯗꯨ ꯀꯔꯤꯒꯤ ꯈꯪꯗꯦ? ꯅꯪꯅ ꯑꯗꯨꯝꯅ ꯍꯥꯏꯔꯤꯕꯗꯤ ꯅꯃꯥ ꯑꯩ ꯄꯦꯟꯗꯦꯀꯣ, ꯏꯃꯥ ꯄꯦꯟꯗꯦꯀꯣ ꯅꯤꯄꯥ ꯃꯆꯥ꯫ ꯍꯥꯏꯌꯨ, ꯅꯍꯥꯛ ꯁꯦꯡꯅ ꯈꯨꯝꯃꯨ꯫ ꯑꯍꯥꯟꯕ ꯁꯟꯇ꯭ꯔꯤ, ꯑꯅꯤꯁꯨꯕ ꯁꯟꯇ꯭ꯔꯤꯅ ꯅꯪꯉꯣꯟꯗꯒꯤ ꯄꯥꯔꯁꯦꯟꯇꯦꯖ ꯀꯌꯥ ꯂꯧꯔꯝꯃꯤ? ꯅꯪ ꯁꯦꯡꯅ ꯈꯨꯝꯃꯨ ꯅꯤꯄꯥ ꯃꯆꯥ, ꯅꯪ ꯁꯦꯡꯅ ꯈꯨꯝꯃꯨ꯫ ꯑꯦ, ꯀꯔꯤꯅꯣꯗ ꯏꯃꯥ? ꯑꯩ ꯃꯈꯣꯏꯗ ꯂꯨꯄꯥ 1 ꯐꯥꯎ ꯄꯤꯔꯝꯗꯦꯕ꯫ ꯃꯤꯅꯝꯕ ꯋꯥ ꯉꯥꯡꯒꯅꯨ꯫ ꯃꯐꯝ ꯑꯁꯤꯒꯤ ꯊꯣꯡꯉꯥꯛꯄꯁꯤꯡꯅꯕꯨ ꯚꯤꯖꯤꯇꯤꯡ ꯑꯋꯥꯔ ꯍꯦꯜꯂꯕ ꯃꯇꯝꯗ ꯄꯥꯔꯁꯦꯟꯇꯦꯖ ꯂꯧꯗꯅ ꯀꯔꯝꯅ ꯆꯪꯍꯜꯂꯛꯀꯗꯧꯔꯤꯕꯅꯣ ꯅꯤꯄꯥ ꯃꯆꯥ? ꯌꯦꯡꯉꯣꯏ, ꯃꯈꯣꯏꯅ ꯀꯔꯤꯒꯨꯝꯕ ꯅꯍꯥꯛꯄꯨ ꯄꯥꯔꯁꯦꯟꯇꯦꯖ ꯂꯧꯗꯅ ꯆꯪꯍꯜꯂꯛꯄ ꯇꯥꯔꯕꯁꯨ, ꯅꯃꯥ ꯑꯩꯗꯤ ꯅꯉꯣꯟꯗ ꯄꯥꯔꯁꯦꯟꯇꯦꯖ ꯂꯧꯗꯅꯗꯤ ꯅꯪꯕꯨ ꯆꯪꯍꯟꯕ ꯍꯥꯏꯕꯁꯤ ꯃꯗꯤ ꯑꯣꯏꯊꯣꯛꯇꯕꯅꯤ ꯅꯤꯄꯥ ꯃꯆꯥ꯫ ꯑꯁ, ꯀꯔꯤꯅꯣꯅꯦ ꯂꯩꯄꯥꯛ ꯑꯁꯤꯕꯣ? ꯄꯥꯔꯁꯦꯟꯇꯦꯖꯀꯤ ꯂꯩꯄꯥꯛ ꯑꯣꯜꯂꯕ? ꯐꯔꯦ ꯏꯃꯥ, ꯑꯍꯥꯟꯕ ꯁꯟꯇ꯭ꯔꯤꯗ 50% ꯄꯤꯊꯣꯛꯑꯝꯃꯦ꯫ ꯇꯪꯈꯥꯏ ꯑꯃꯗꯨꯅ ꯑꯩꯒꯤ ꯑꯣꯏꯒꯦ ꯈꯟꯕꯅꯤ꯫ ꯑꯗꯨꯕꯨ ꯑꯅꯤꯁꯨꯕ ꯁꯟꯇ꯭ꯔꯤꯗꯨꯅ ꯑꯩꯒꯤ ꯇꯪꯈꯥꯏ, 50%ꯗꯨꯒꯤ ꯇꯪꯈꯥꯏ ꯑꯃ ꯃꯉꯣꯟꯗ ꯄꯤꯒꯅꯦꯅ ꯑꯩꯅ ꯍꯥꯏꯗꯣꯛꯑꯝꯃꯦ꯫ ꯑꯔꯦꯝꯕ 25ꯁꯤ ꯏꯃꯥꯗ ꯄꯤꯕꯤꯔꯒꯦ꯫ ꯏꯃꯥ ꯂꯧꯕꯤꯔꯣꯁꯦ꯫ ꯏꯃꯥꯒꯤ ꯏꯕꯨꯡꯉꯣ, ꯏꯃꯥ ꯄꯦꯜꯂꯦꯅꯦ ꯅꯤꯄꯥ ꯃꯆꯥ꯫ ꯏꯃꯥꯒꯤ ꯄꯨꯟꯁꯤ ꯄꯦꯜꯂꯦ ꯅꯤꯄꯥ ꯃꯆꯥ꯫ ꯐꯔꯦ, ꯅꯪ ꯄ꯭ꯔꯞ ꯄ꯭ꯔꯞ ꯆꯪꯈ꯭ꯔꯣ꯫ ꯏꯅꯤꯡꯊꯧ ꯑꯃꯨꯛ ꯎꯅꯍꯧꯔꯣꯏ꯫ ꯃꯍꯥꯛꯇꯤ ꯌꯥꯝꯅ ꯊꯕꯛ ꯆꯤꯟꯕ ꯃꯤꯅꯤ꯫ ꯆꯪꯉꯣ꯫ ꯏꯃꯥꯒꯤ ꯏꯕꯨꯡꯉꯣ, ꯅꯪ ꯖꯕꯥꯟ ꯁꯣꯏꯅꯒꯨꯝꯁꯤꯀꯣ ꯅꯤꯄꯥ ꯃꯆꯥ꯫ ꯏꯃꯥꯒꯤ ꯖꯕꯥꯟ ꯁꯣꯏꯒꯅꯨꯀꯣ ꯅꯤꯄꯥ ꯃꯆꯥ꯫ ꯏꯃꯥ, ꯑꯩ ꯅꯨꯄꯥ ꯃꯆꯥꯅꯦ, ꯑꯦꯛ ꯖꯕꯥꯟ꯫ ꯆꯪꯉꯦ ꯏꯃꯥ꯫ ꯏꯁ, ꯀꯔꯝ ꯇꯧꯅꯤ? ꯂꯩꯕꯥꯛꯁꯤꯗꯤ ꯆꯨꯝꯅ ꯑꯃꯠꯇ ꯇꯧꯕ ꯉꯝꯃꯣꯏꯗꯣꯔꯤꯅ, ꯄꯥꯔꯁꯦꯟꯇꯦꯖꯀꯤ ꯃꯔꯛꯁꯤꯗ꯫ ꯏꯅꯤꯡꯊꯧ ꯏꯕꯨꯡꯉꯣ, ꯑꯩꯕꯨ ꯂꯣꯏꯕ ꯂꯩꯃꯥꯕ, ꯄꯥꯔꯁꯦꯟꯇꯦꯖ ꯂꯩꯕꯥꯛꯀꯤ ꯂꯨꯆꯤꯡꯕꯑꯣ, ꯍꯥꯠꯀꯦ ꯉꯝꯕ, ꯀꯟꯕꯤꯒꯦ ꯉꯝꯕꯑꯣ, ꯅꯅꯥꯏ ꯂꯐꯣꯏꯅ ꯉꯛꯇ ꯆꯔꯩ ꯐꯤ ꯌꯦꯠꯇꯨꯅ ꯈꯨꯔꯨꯝꯖꯔꯤꯌꯦ꯫ ꯌꯥꯗ ꯅꯥꯄꯤꯗꯤ ꯆꯤꯛꯆꯗ꯭ꯔꯦ, ꯑꯁꯇꯔꯒꯤ ꯑꯁꯇꯔ ꯉꯥꯛꯇ ꯉꯥꯏꯈꯤꯗꯅ ꯀꯔꯤ ꯇꯥꯛꯄꯤꯒꯗꯕ ꯏꯅꯤꯡꯊꯧ ꯁꯅꯥ ꯌꯥꯊꯪ ꯇꯥꯎꯊꯕꯤꯌꯣ꯫ ꯍꯥꯏ ꯂꯐꯣꯏ, ꯑꯩꯅ ꯅꯪꯕꯨ ꯀꯧꯕꯗꯤ ꯑꯇꯩ ꯀꯔꯤꯒꯤ ꯅꯠꯇꯦꯗꯣ꯫ ꯅꯍꯥꯛꯀꯤ ꯄꯥꯏꯔꯛꯀꯤ ꯂꯧꯁꯤꯡ ꯁꯤꯡꯕꯗꯨꯗ ꯉꯁꯤꯗꯤ ꯅꯤꯡꯊꯧ ꯑꯩ ꯌꯥꯝꯅ ꯄꯦꯟꯈ꯭ꯔꯦ꯫ ꯅꯉꯣꯟꯗ ꯑꯩ ꯃꯅꯥ ꯄꯤꯕ ꯄꯥꯝꯃꯤ꯫ ꯍꯥꯏꯌꯨ, ꯀꯔꯤ ꯃꯅꯥ ꯄꯥꯝꯃꯤ? ꯁꯅꯥ ꯄꯥꯝꯕ꯭ꯔꯥ? ꯂꯨꯄꯥ ꯄꯥꯝꯕ꯭ꯔꯥ? ꯀ꯭ꯋꯥ ꯃꯅꯥ ꯄꯥꯝꯕ꯭ꯔꯥ? ꯏꯅꯤꯡꯊꯧ, ꯅꯅꯥꯏꯗꯤ ꯁꯅꯥꯁꯨ ꯄꯥꯝꯖꯗꯦ, ꯂꯨꯄꯥꯁꯨ ꯄꯥꯝꯖꯗꯦ, ꯀ꯭ꯋꯥ ꯃꯅꯥꯁꯨ ꯄꯥꯝꯖꯗꯦ, ꯀ꯭ꯋꯥ ꯃꯅꯥ ꯄꯨꯔꯛꯄ ꯊꯤꯡꯈ꯭ꯔꯦ꯫ ꯑꯩꯅ ꯄꯥꯝꯖꯕ ꯑꯃꯈꯛꯇꯪꯗꯤ ꯂꯩꯖꯩꯌꯦ꯫ ꯏꯅꯤꯡꯊꯧꯅ ꯄꯤꯕꯤꯌꯨ ꯌꯥꯒꯗ꯭ꯔꯥ ꯈꯪꯖꯗꯦꯗ ꯅꯅꯥꯏꯗꯤ꯫ ꯈꯪꯉꯦ, ꯈꯪꯉꯦ ꯅꯪꯒꯤꯗꯨ꯫ ꯀꯜꯆꯔꯦꯜ ꯀꯝꯄ꯭ꯂꯦꯛꯁ ꯃꯌꯥꯗ ꯗꯨꯀꯥꯟ ꯄ꯭ꯂꯣꯠ ꯑꯃ ꯄꯤꯌꯨ ꯍꯥꯏꯕ ꯑꯣꯏꯔꯤꯅꯤ ꯅꯠꯇ꯭ꯔꯣ? ꯅꯠꯆꯗꯦ, ꯏꯅꯤꯡꯊꯧ꯫ ꯑꯣ, ꯑꯗꯨ ꯑꯣꯏꯔꯒꯗꯤ ꯅꯧꯅ ꯁꯥꯒꯠꯀꯗꯧꯔꯤꯕ ꯏꯃꯥ ꯕꯖꯥꯔꯒꯤ ꯄꯂꯦꯝ ꯀꯩꯊꯦꯜꯗ ꯗꯨꯀꯥꯟ ꯐꯝꯒꯦ ꯀꯥꯏ ꯍꯥꯏꯕ꯭ꯔꯣ? ꯑꯗꯨꯁꯨ ꯅꯠꯇꯦꯗ, ꯏꯅꯤꯡꯊꯧ꯫ ꯑꯣ꯫ ꯀꯗꯥꯏꯗꯒꯤ ꯗꯨꯀꯥꯟ ꯄ꯭ꯂꯣꯠꯅꯣꯗ, ꯏꯅꯤꯡꯊꯧ? ꯍꯥꯏ, ꯁꯦꯡꯂꯕ ꯀꯪꯂꯥ ꯃꯦꯜꯗ ꯏꯪꯈꯣꯜ ꯃꯆꯦꯠ ꯑꯃ ꯄꯤꯕꯤꯌꯨ ꯒꯥꯏꯗꯤ ꯍꯥꯏꯔꯛꯀꯅꯨ ꯍꯩ꯫ ꯃꯗꯨꯗꯤ ꯑꯩꯈꯣꯏ ꯗꯔꯕꯥꯔꯒꯤ ꯃꯤꯌꯥꯝꯁꯨ ꯚꯥꯞ ꯃꯦꯟ ꯇꯥꯅꯗꯔꯤ꯫ ꯂꯩꯄꯥꯛ ꯃꯤꯌꯥꯝꯅ ꯀꯔꯤ ꯍꯥꯏꯔꯛꯀꯗꯒꯦ ꯈꯟꯕꯗ ꯑꯁꯦꯡꯕ ꯉꯥꯏꯔꯤꯕꯅꯤ ꯍꯩ꯫ ꯏꯅꯤꯡꯊꯧꯒꯤ ꯚꯥꯞꯇꯨ ꯕꯦꯇ꯭ꯔꯤ ꯁꯤꯔꯦ꯫ ꯑꯩꯅ ꯍꯥꯏꯔꯤꯁꯤꯗꯤ ꯄꯩꯁꯥ ꯇꯤꯡꯒꯗꯕ ꯅꯠꯇꯦꯃꯤ ꯏꯅꯤꯡꯊꯧ꯫ ꯑꯗꯨꯗꯤ ꯀꯔꯤ? ꯏꯅꯤꯡꯊꯧꯅ ꯅꯅꯥꯏꯕꯨ ꯅꯨꯡꯁꯤꯕꯤꯔꯕꯗꯤ ꯑꯩꯉꯣꯟꯗ ꯂꯤꯆꯩ 100 ꯐꯨꯕꯒꯤ ꯃꯅꯥꯗꯨ ꯄꯤꯕꯤꯌꯨꯅꯦ ꯏꯅꯤꯡꯊꯧ꯫ ꯂꯐꯣꯏ, ꯅꯪꯕꯨ ꯀꯔꯝꯕ ꯃꯈꯜꯒꯤ ꯃꯤꯅꯣ, ꯍꯥ? ꯅꯠꯇꯦ, ꯅꯪꯕꯨ ꯀꯔꯝꯕ ꯙꯥꯇꯨꯅ ꯁꯥꯕꯅꯣ? ꯃꯅꯥ ꯂꯧꯖꯧ ꯍꯥꯏꯔꯒ ꯂꯤꯆꯩ 100 ꯄꯤꯌꯨ ꯍꯥꯏꯁꯤꯕꯣ? ꯏꯅꯤꯡꯊꯧ, ꯅꯅꯥꯏꯗꯤ ꯂꯤꯆꯩꯁꯦ ꯌꯥꯝꯅ ꯅꯨꯡꯁꯤꯖꯩ꯫ ꯑꯣ꯫ ꯑꯗꯨꯅꯅꯤ, ꯃꯁꯤꯡ ꯑꯃꯠꯇ ꯇꯥꯍꯟꯕꯤꯅꯨ, ꯅꯠꯇ꯭ꯔꯕꯗꯤ ꯐꯔꯛ ꯇꯥꯅꯅꯤ꯫ ꯐꯩ, ꯐꯩ꯫ ꯑꯩꯅ ꯅꯪꯒꯤ ꯑꯄꯥꯝꯕ ꯁꯣꯏꯗꯅ ꯄꯤꯒꯅꯤ꯫ ꯍꯥꯏ, ꯀꯅꯥ ꯀꯅꯥ ꯂꯩ? ꯗꯣꯂꯥꯏ ꯄꯥꯕ, ꯂꯤꯆꯩ 100ꯗꯪ ꯂꯐꯣꯏꯗ ꯐꯨ ꯍꯩ꯫ ꯏꯅꯤꯡꯊꯧ, ꯂꯤꯆꯩ ꯍꯥꯏꯗꯨ ꯁꯤꯗ ꯂꯩꯖꯔꯦ, ꯏꯅꯤꯡꯊꯧ꯫ ꯍꯥꯏ, ꯗꯣꯂꯥꯏ ꯄꯥꯕ, ꯅꯤꯄꯥ ꯑꯁꯤꯗ ꯂꯤꯆꯩ 100 ꯑꯃꯠꯇ ꯋꯥꯠꯇꯅ ꯐꯨꯒꯗꯕꯅꯤ꯫ ꯅꯪꯒꯤ ꯂꯤꯆꯩꯗꯣ 100ꯔꯛ ꯐꯨꯕ ꯌꯥꯅꯤꯀꯣ? ꯃꯔꯛꯇ ꯇꯦꯛꯈꯤꯕ ꯌꯥꯗꯦꯀꯣ꯫ ꯇꯦꯛꯑꯣꯏ, ꯏꯅꯤꯡꯊꯧ꯫ ꯅꯨꯄꯥ ꯀꯩꯊꯦꯜꯗꯒꯤ ꯄꯨꯈꯠꯂꯒ ꯃꯣꯔꯦ ꯃꯥꯔꯀꯦꯠꯇ ꯌꯣꯟꯕ ꯌꯥꯝꯅ ꯀꯟꯕ ꯃꯣꯔꯦꯒꯤ ꯂꯤꯆꯩꯅꯤ, ꯏꯅꯤꯡꯊꯧ꯫ ꯑꯣ, ꯑꯗꯨ ꯑꯣꯏꯔꯕꯗꯤ ꯁꯨꯛꯇꯦꯛ ꯇꯦꯛꯑꯔꯣꯏꯁꯦ꯫ ꯐꯨꯕ ꯍꯧꯔꯣ꯫ Count down start, number 3, 2, 1꯫ ꯑꯩ ꯅꯇꯨꯡ ꯑꯣꯟꯊꯣꯛ꯫ ꯐꯨꯔꯒꯦꯁꯦ꯫ ꯅꯇꯨꯡ ꯑꯣꯟꯊꯣꯛ꯫ ꯏꯅꯤꯡꯊꯧ ꯏꯕꯨꯡꯉꯣ, ꯏꯅꯤꯡꯊꯧ ꯏꯕꯨꯡꯉꯣ, ꯅꯅꯥꯏ ꯑꯩꯉꯣꯟꯗ ꯐꯨꯕꯤꯒꯗꯕ ꯅꯠꯇꯦ, ꯏꯅꯤꯡꯊꯧ꯫ ꯀꯔꯤ? ꯅꯉꯣꯟꯗ ꯅꯠꯇꯕ? ꯑꯗꯨꯗꯤ ꯀꯅꯥꯗ ꯐꯨꯗꯧꯔꯤꯕ? ꯏꯅꯤꯡꯊꯧꯒꯤ ꯁꯅꯥ ꯀꯣꯅꯨꯡꯒꯤ ꯁꯟꯇ꯭ꯔꯤ ꯑꯍꯨꯝꯗ ꯄꯤꯕꯤꯒꯗꯧꯅꯤ꯫ ꯑꯍꯥꯟꯕ ꯁꯟꯇ꯭ꯔꯤꯗ ꯂꯤꯆꯩ 50, ꯑꯗꯨꯒ ꯑꯅꯤꯁꯨꯕ ꯑꯃꯗꯤ ꯑꯍꯨꯝꯁꯨꯕ ꯁꯟꯇ꯭ꯔꯤꯗ 25, 25ꯅꯤ, ꯏꯅꯤꯡꯊꯧ꯫ ꯀꯔꯤꯒꯤ ꯅꯪꯅ ꯐꯪꯒꯗꯕ ꯂꯤꯆꯩꯒꯤ ꯃꯅꯥꯕꯨ ꯃꯈꯣꯏꯗ ꯄꯤꯗꯧꯔꯤꯕ? ꯏꯅꯤꯡꯊꯧ ꯏꯕꯨꯡꯉꯣ, ꯑꯩꯅ ꯃꯐꯝꯁꯤꯗ ꯆꯪꯕ ꯐꯪꯖꯔꯤꯕꯁꯤ ꯃꯈꯣꯏ ꯑꯍꯨꯝꯒꯤ ꯃꯄꯥꯜꯅꯅꯤ꯫ ꯀꯔꯝꯅ? ꯑꯍꯥꯟꯕꯗ ꯃꯈꯣꯏ ꯑꯍꯨꯝꯃꯛ ꯏꯅꯤꯡꯊꯧ ꯎꯅꯕ ꯂꯥꯛꯄꯗ ꯌꯥꯝꯅ ꯀꯟꯅ ꯊꯤꯡꯈꯤ꯫ ꯑꯩꯅ ꯀꯟꯅ ꯉꯥꯡꯅꯕꯗꯒꯤꯗꯤ ꯑꯍꯥꯟꯕ ꯁꯟꯇ꯭ꯔꯤꯅ ꯑꯩꯅ ꯐꯪꯒꯗꯕ ꯃꯅꯥꯒꯤ ꯇꯪꯈꯥꯏ ꯑꯃ ꯃꯉꯣꯟꯗ ꯄꯤꯔꯕꯗꯤ ꯆꯪꯕ ꯌꯥꯅꯤ ꯍꯥꯏꯔꯦ꯫ ꯑꯩꯗꯤ ꯏꯅꯤꯡꯊꯧꯅ ꯀꯧꯔꯤ ꯀꯧꯕꯅꯤꯅ ꯆꯪꯗꯕ ꯌꯥꯗꯕꯅꯤꯅ ꯍꯣꯏ ꯍꯥꯏꯗꯣꯛꯈ꯭ꯔꯦ꯫ ꯑꯗꯨꯒ ꯑꯅꯤꯁꯨꯕ ꯁꯟꯇ꯭ꯔꯤꯅ ꯂꯦꯝꯍꯧꯔꯤꯕꯗꯨꯒꯤ ꯇꯪꯈꯥꯏ, ꯑꯍꯨꯝꯁꯨꯕ ꯁꯟꯇ꯭ꯔꯤꯗ ꯑꯩꯒꯤ ꯂꯦꯝꯍꯧꯔꯤꯕ ꯁꯔꯨꯛꯇꯨ ꯂꯣꯏꯅ ꯄꯤꯊꯣꯛꯀꯦ ꯍꯥꯏꯔꯝꯕꯅꯤ, ꯏꯅꯤꯡꯊꯧ꯫ ꯑꯩ ꯖꯕꯥꯟ ꯄꯨꯊꯅꯤꯡꯗꯦ꯫ ꯍꯥꯏꯈꯤꯕ ꯋꯥ ꯉꯥꯛꯄꯗꯨ ꯌꯥꯝꯅ ꯄꯥꯝꯖꯩ꯫ ꯑꯗꯨꯅꯅꯤꯅꯦ, ꯏꯅꯤꯡꯊꯧ꯫ ꯏꯍꯦ, ꯑꯗꯨ ꯑꯣꯏꯔꯦ꯫ ꯍꯥꯏ, ꯗꯣꯂꯥꯏ ꯄꯥꯕ꯫ ꯏꯅꯤꯡꯊꯧ꯫ ꯊꯣꯉꯥꯛꯄ ꯑꯍꯨꯝ ꯑꯗꯣ ꯀꯧꯔꯛꯎ꯫ ꯐꯒꯅꯤ, ꯏꯅꯤꯡꯊꯧ꯫ ꯅꯅꯥꯏꯅ ꯑꯃꯨꯛꯀ ꯍꯟꯅ ꯈꯨꯔꯨꯝꯖꯔꯤ꯫ ꯊꯨꯅ ꯆꯠꯂꯒ ꯌꯥꯝ ꯊꯨꯅ ꯀꯥꯟꯅꯗꯦ꯫ ꯂꯥꯡꯅꯔꯤꯉꯩꯁꯤꯗ ꯑꯩ ꯆꯠꯍꯧꯔꯒꯦ꯫ ꯃꯈꯣꯏ ꯑꯍꯨꯝꯗꯣ꯫ ꯍꯥꯏ, ꯍꯥꯏ, ꯒꯦꯠ ꯅꯝꯕꯔ 1, 2, 3ꯒꯤ ꯁꯟꯇ꯭ꯔꯤ ꯇꯥꯔꯤꯕ ꯅꯈꯣꯏ ꯑꯍꯨꯝꯃꯛ ꯗꯔꯕꯥꯔꯗ ꯐꯔ ꯐꯔ ꯆꯪꯉꯧ꯫ ꯊꯤꯜꯂꯦ, ꯁꯅꯥ ꯌꯥꯊꯪ ꯂꯩꯕꯥꯛꯇ ꯐꯠꯇꯦ꯫ ꯑꯟꯗꯔꯁꯇꯦꯟ? ꯑꯟꯗꯔꯁꯇꯦꯟ? ꯅꯤꯡꯊꯧꯅ ꯂꯥꯎ ꯍꯥꯏꯔꯤꯁꯤꯕꯨ ꯑꯩꯈꯣꯏ ꯑꯍꯨꯝꯕꯨ ꯅꯠꯇ꯭ꯔꯅꯦ? ꯅꯠꯇ꯭ꯔ ꯏꯆꯧꯕꯤ? ꯃꯥꯅꯤ, ꯃꯥꯅꯤ꯫ ꯅꯪꯅ ꯇꯥꯕꯒꯨꯝ ꯑꯩꯁꯨ ꯇꯥꯔꯤꯕꯅꯤ꯫ ꯏꯕꯨꯡꯉꯣ ꯇꯥꯈꯠꯁꯅꯥ꯫ ꯌꯥꯝꯕꯨꯡ꯫ ꯑꯗꯨꯗꯤ ꯑꯩꯈꯣꯏ ꯑꯍꯨꯝ ꯑꯃꯠꯇ ꯑꯣꯏꯅ ꯆꯪꯕꯅ ꯐꯔꯣꯏꯗ꯭ꯔꯅꯦ? ꯃꯥꯅꯤ, ꯐꯔꯦ꯫ ꯀꯔꯤ ꯍꯥꯏꯒꯦ ꯏꯕꯦꯝꯃ, ꯋꯥꯈꯣꯛ ꯂꯥꯟꯒꯤ ꯃꯃꯥ? ꯇꯥꯏ ꯏꯕꯨꯡꯉꯣ꯫ ꯑꯗꯨꯅꯤ, ꯅꯆꯟꯅ ꯄꯥꯝꯂꯤꯕꯁꯨ ꯑꯗꯨꯃꯛꯅꯤ꯫ ꯃꯅꯥ ꯑꯗꯨ ꯂꯧꯔꯨꯁꯤ, ꯇꯥꯏ ꯏꯕꯨꯡꯉꯣ꯫ ꯃꯥꯅꯤ, ꯂꯧꯔꯨꯁꯤ꯫ ꯑꯩ, ꯂꯐꯣꯏꯁꯦ ꯊꯣꯛꯄꯨ ꯊꯣꯔꯛꯑꯦꯅꯦ, ꯑꯩ꯫ ꯂꯐꯣꯏ ꯅꯠꯇ꯭ꯔꯣꯅꯦ ꯊꯣꯔꯛꯏꯁꯤꯕꯣ? ꯃꯥꯅꯤ꯫ ꯃꯥꯅꯤꯅꯦ, ꯃꯥꯅꯤ꯫ ꯂꯐꯣꯏꯅꯤꯅꯦ ꯊꯣꯛꯂꯛꯏꯁꯤꯗꯤ꯫ ꯑꯃꯨꯛꯇ ꯍꯪꯒꯦ꯫ ꯏꯃꯥꯒꯤ ꯏꯕꯨꯡꯉꯣ ꯂꯐꯣꯏ, ꯀꯩꯗꯧꯔꯦ ꯊꯣꯛꯂꯛꯑꯗꯤ? ꯁꯦꯡꯅ ꯑꯃꯨꯛꯇ ꯈꯨꯝꯃꯨꯅꯦ, ꯏꯃꯥꯒꯤ ꯏꯕꯨꯡꯉꯣ ꯏꯕꯣꯇꯣꯟ꯫ ꯈꯨꯝꯃꯨ, ꯑꯝꯇ ꯈꯨꯝꯃꯨ ꯂꯥꯎꯅꯦ꯫ ꯁꯟꯇ꯭ꯔꯤ, ꯃꯌꯥꯝ ꯑꯃꯨꯛꯇ ꯂꯦꯡꯁꯤꯟꯕꯤꯌꯨ꯫ ꯉꯁꯥꯏ ꯍꯥꯏꯅꯈꯤꯕꯒꯤ ꯃꯇꯨꯡ ꯏꯟꯅ ꯃꯅꯥ ꯌꯦꯟꯅꯅꯕ ꯑꯩꯅ ꯍꯥꯏꯖꯔꯝꯃꯕꯅꯤ꯫ ꯂꯦꯡꯁꯤꯟꯕꯤꯌꯨ, ꯂꯦꯡꯁꯤꯟꯕꯤꯌꯨ꯫ ꯕꯂꯤꯍꯥꯔꯤ꯫ ꯅꯪꯇꯅꯤ ꯍꯥꯏ ꯍꯥꯏꯅꯈꯤꯕ ꯖꯕꯥꯟ ꯁꯣꯏꯅꯗꯕ ꯂꯐꯣꯏ꯫ ꯑꯩ ꯂꯐꯣꯏ ꯍꯥꯏ꯫ ꯄꯦꯜꯂꯦ ꯍꯥꯏ ꯁꯩꯇ꯫ ꯆꯪꯁꯤ, ꯃꯌꯥꯝꯗ ꯆꯪꯁꯤ꯫ ꯃꯥꯅꯤ, ꯆꯪꯁꯤ, ꯆꯪꯁꯤ꯫ ꯆꯪꯕꯅ ꯐꯔꯤꯅꯤ ꯇꯥꯏꯕꯨꯡꯉꯣ꯫ ꯂꯦꯡꯁꯤꯜꯂꯁꯤ ꯇꯥꯏꯕꯨꯡꯉꯣ꯫ ꯅꯅꯥꯏ ꯈꯨꯌꯧꯅ ꯈꯨꯔꯨꯝꯖꯔꯤ꯫ ꯈꯨꯔꯨꯝꯖꯔꯤ꯫ ꯏꯗꯥꯏꯔꯦꯝꯁꯥ, ꯑꯩꯅ ꯉꯁꯤ ꯂꯐꯣꯏꯗ ꯃꯅꯥ ꯈꯔ ꯄꯤꯕꯅꯤ꯫ ꯅꯈꯣꯏꯒ ꯃꯥꯒ ꯍꯥꯏꯅꯈꯤꯕ ꯃꯇꯨꯡ ꯏꯟꯅ ꯇꯪꯈꯥꯏ ꯑꯃꯗꯤ ꯒꯦꯠ ꯅꯝꯕꯔ 1ꯒꯤ ꯁꯟꯇ꯭ꯔꯤꯗ ꯄꯤꯕ ꯇꯥꯔꯦꯍꯦ꯫ ꯏꯅꯤꯡꯊꯧꯅ ꯌꯥꯏꯐꯔꯦ꯫ ꯗꯩꯅ ꯍꯣ, ꯏꯅꯤꯡꯊꯧ, ꯗꯩꯅ ꯍꯣ꯫ ꯗꯣꯂꯥꯏ ꯄꯥꯕ, ꯑꯩꯕꯨ ꯊꯥꯒꯠꯂꯤꯕ ꯁꯟꯇ꯭ꯔꯤ ꯑꯁꯤꯗ ꯂꯤꯆꯩ 50 ꯐꯨꯍꯩ꯫ ꯀꯩꯅꯣ ꯍꯥꯏꯕꯤꯔꯤꯁꯤꯕꯣ? ꯀꯔꯤꯅꯣ ꯍꯥꯏꯕꯤꯔꯤꯁꯤꯕꯣ, ꯏꯅꯤꯡꯊꯧ? ꯑꯗꯨꯒ ꯁꯟꯇ꯭ꯔꯤ 2 ꯑꯃꯁꯨꯡ ꯑꯍꯨꯝꯁꯨꯕꯁꯤꯗꯅ 50ꯒꯤ ꯇꯪꯈꯥꯏ 25 25 ꯑꯃꯠꯇ ꯋꯥꯠꯇꯅ ꯐꯨꯊꯔꯣꯁꯦ꯫ ꯀꯩꯅꯣ ꯍꯥꯏꯕꯤꯔꯤꯁꯤꯕꯣ? ꯏꯅꯤꯡꯊꯧꯅ ꯇꯥꯛꯄꯤꯔꯤꯕ ꯋꯥꯐꯝ ꯑꯗꯨꯕꯨ ꯏꯅꯤꯡꯊꯧ, ꯑꯩꯈꯣꯏꯅ ꯂꯐꯣꯏꯗꯒꯤ ꯅꯤꯖꯈꯤꯕꯗꯤ ꯃꯥꯅ ꯐꯪꯉꯛꯀꯗꯕ ꯃꯅꯥ ꯑꯗꯨꯒꯤ ꯁꯔꯨꯛꯅꯤꯅꯦ ꯏꯅꯤꯡꯊꯧ꯫ ꯃꯅꯥꯅꯤꯅꯦ ꯁꯦ꯫ ꯅꯈꯣꯏ ꯀꯔꯤꯅꯤ ꯍꯥꯏꯅ ꯈꯜꯂꯨꯔꯒꯦ? ꯃꯥꯅ ꯁꯅꯥ ꯂꯨꯄꯥ ꯂꯟ ꯊꯨꯝꯒꯤ ꯃꯍꯨꯠꯇ ꯆꯩ 100 ꯑꯣꯏꯅ ꯐꯨꯕꯤꯌꯨ ꯍꯥꯏꯅ ꯅꯤꯔꯝꯃꯤ꯫ ꯑꯩꯁꯨ ꯃꯅꯥꯗꯣ ꯄꯤꯊꯣꯛꯀꯦ ꯍꯥꯏꯗꯣꯛꯈ꯭ꯔꯕꯅꯤꯅ ꯄꯤꯔꯒꯦ ꯈꯜꯂꯤꯅꯦ꯫ ꯏꯅꯤꯡꯊꯧ, ꯅꯅꯥꯏ ꯑꯩꯈꯣꯏ ꯂꯥꯟꯖꯔꯦ ꯏꯅꯤꯡꯊꯧ꯫ ꯃꯥꯅꯤ, ꯑꯩꯈꯣꯏ ꯂꯥꯜꯂꯦ꯫ ꯅꯅꯥꯏ ꯑꯩꯈꯣꯏ ꯂꯥꯟꯖꯔꯦ ꯏꯅꯤꯡꯊꯧ, ꯅꯅꯥꯏ ꯑꯩꯈꯣꯏ ꯂꯥꯟꯖꯔꯦ꯫ ꯃꯥꯅꯤ, ꯑꯩꯈꯣꯏ ꯂꯥꯜꯂꯦ꯫ ꯑꯩꯈꯣꯏ ꯂꯥꯟꯖꯔꯦ ꯏꯅꯤꯡꯊꯧ꯫ ꯑꯩꯈꯣꯏ ꯑꯃꯨꯛꯇ ꯉꯥꯛꯄꯤꯌꯨ, ꯑꯩꯈꯣꯏ ꯂꯥꯟꯖꯔꯦ ꯏꯅꯤꯡꯊꯧ꯫ ꯂꯥꯟꯕ ꯂꯥꯟꯗꯕꯅ ꯑꯃꯅꯤ꯫ ꯂꯐꯣꯏꯅ ꯅꯈꯣꯏꯒꯤ ꯁꯔꯨꯛ ꯇꯝꯂꯤꯕ ꯃꯅꯥ ꯑꯁꯤꯗꯤ ꯄꯤꯗꯕ ꯌꯥꯗ꯭ꯔꯦ꯫ ꯄꯤꯅꯤ ꯍꯥꯏꯗꯣꯛꯈ꯭ꯔꯦ꯫ ꯗꯣꯂꯥꯏ ꯄꯥꯕ, ꯅꯈꯣꯏ ꯑꯍꯨꯝ ꯆꯪꯗꯨꯅ ꯈꯥꯏꯗꯣꯛꯅꯔꯒ ꯐꯨꯊꯔꯣꯍꯩ꯫ ꯑꯁ, ꯁꯣꯏꯗ꯭ꯔꯦ, ꯁꯤꯗꯤ ꯁꯣꯏꯗ꯭ꯔꯦ꯫ ꯑꯁ, ꯀꯝꯗꯧꯅꯤ ꯁꯤꯗꯤ? ꯑꯩꯕꯨ ꯅꯤꯛꯄꯒꯤ ꯂꯥꯏꯅꯥꯗ ꯍꯧꯔꯦꯅ ꯁꯤꯕꯨ ꯑꯩꯕꯨ ꯀꯝꯗꯧꯗꯣꯏꯅꯣ ꯁꯤꯕꯨ? ꯑꯩ ꯂꯣꯏꯔꯦꯅ ꯍꯥꯏꯁꯦ꯫ ꯍꯔꯦ ꯀ꯭ꯔꯤꯁꯅ, ꯍꯔꯦ, ꯍꯔꯦ, ꯍꯔꯦ꯫ ꯅꯪ ꯑꯗꯨ ꯑꯣꯟꯊꯣꯔꯛꯑꯣꯁꯦ꯫ ꯍꯔꯦ ꯀ꯭ꯔꯤꯁꯅ꯫ ꯃꯤꯒꯤ ꯐꯨꯔꯤꯠꯈꯥꯎ ꯌꯦꯡꯂꯒ ꯍꯤꯡꯕ꯫ ꯃꯤꯒꯤ ꯃꯔꯜ ꯂꯦꯝꯅ ꯄꯥꯝꯕ꯫ ꯊꯕꯛꯇꯤ ꯁꯨꯅꯤꯡꯗꯅ ꯈꯨꯠꯂꯥꯏ ꯄꯥꯏꯔꯒ ꯄꯥꯔꯁꯦꯟꯇꯦꯖ ꯄꯥꯝꯕ꯫ ꯈꯪꯕ꯭ꯔꯥ? ꯑꯌꯣ, ꯑꯌꯣ꯫ ꯇꯥꯍꯧ꯫ ꯍꯧꯔꯤꯕ ꯎꯄꯥꯜ ꯋꯥꯄꯥꯜ, ꯆꯦꯜꯂꯤꯕ ꯍꯋꯥ ꯒꯥꯔꯤ, ꯑꯦꯀꯥ ꯒꯥꯔꯤ, ꯉꯁꯤꯗꯒꯤ ꯊꯣꯒꯥꯛꯄ ꯑꯕꯤꯔ, ꯉꯁꯤꯗꯒꯤ ꯄꯥꯔꯁꯦꯟꯇꯦꯖ ꯑꯃꯨꯛ ꯍꯟꯅ ꯂꯧꯈ꯭ꯔꯔꯣꯏ꯫ ꯉꯁꯤ ꯑꯃꯨꯛ ꯍꯟꯅ ꯂꯧꯈ꯭ꯔꯔꯣꯏ꯫ ꯇꯥꯅꯤꯡꯗꯦ꯫ ꯃꯁꯤ꯫ ꯑꯌꯣ, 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 ꯑꯌꯣ꯫ ꯏꯄꯨ ꯕꯣꯔ ꯃꯟꯇ꯭ꯔꯤ꯫ ꯁꯅꯥ ꯌꯥꯊꯪ ꯇꯥꯛꯄꯤ ꯁꯤꯗꯣ ꯅꯤꯡꯊꯦꯝ꯫ ꯅꯁꯨꯒꯤ ꯄꯨꯛꯅꯤꯡ ꯑꯁꯦ ꯑꯣꯟꯊꯣꯛꯅ ꯂꯩꯇꯥꯐꯝ ꯈꯪꯗ꯭ꯔꯦꯗꯀꯣ, ꯏꯄꯨ꯫ ꯏꯅꯤꯡꯊꯧ, ꯗꯦꯅꯤꯈꯣꯏ, ꯕꯤꯅꯥꯇꯥꯈꯣꯏ ꯀꯧꯔꯒ ꯆꯤꯇ꯭ꯔꯍꯥꯔ ꯇꯧꯍꯟꯁꯤꯔꯥ? ꯑꯗꯨꯏ ꯋꯥ ꯅꯠꯇꯦꯗ, ꯏꯄꯨ꯫ ꯅꯤꯡꯊꯦꯝ꯫ ꯌꯦꯡꯕꯤꯌꯨꯅꯦ, ꯏꯄꯨ꯫ ꯉꯁꯤ ꯂꯐꯣꯏꯅ ꯃꯥꯒꯤ ꯃꯕꯨꯙꯤ ꯃꯔꯧ ꯁꯤꯡꯇꯅ ꯀꯣꯅꯨꯡ ꯃꯅꯨꯡꯗ ꯊꯣꯛꯂꯤꯕ ꯑꯃꯣꯠꯄ ꯑꯁꯦ ꯀꯌꯥ ꯍꯩꯅ ꯁꯤꯡꯅ ꯄꯨꯊꯣꯛꯇꯨꯅ ꯗꯟꯗꯤ ꯄꯤꯔꯝꯂꯤꯕꯅꯣ ꯍꯥꯏꯕꯁꯦ ꯎꯕꯤꯔꯦꯗꯅ, ꯏꯄꯨ꯫ ꯍꯣꯏꯅꯦ, ꯏꯅꯤꯡꯊꯧ꯫ ꯀꯌꯥ ꯁꯤꯡꯅ ꯃꯥꯒꯤ ꯄ꯭ꯔꯣꯕ꯭ꯂꯦꯝ ꯀꯌꯥ ꯗꯤꯐꯦꯟꯁ ꯇꯧꯈ꯭ꯔꯤꯕ꯫ ꯑꯉꯛꯄꯅꯤ ꯃꯥꯒꯤ IQ꯫ ꯑꯩꯈꯣꯏꯒꯤ ꯊꯣꯛ ꯊꯥꯛꯀꯤ ꯂꯩꯕꯥꯛ ꯑꯁꯤꯗ ꯂꯩꯔꯤꯕ ꯅꯤꯡꯊꯧ ꯁꯦꯝꯕ ꯂꯥꯜꯍꯧꯕꯒꯤ ꯁꯃꯁ꯭ꯌꯥ, ꯄꯥꯔꯁꯦꯟꯇꯦꯖ ꯂꯧꯕꯗꯒꯤꯅ ꯑꯆꯨꯝꯕ ꯇꯧꯕ ꯉꯝꯗ꯭ꯔꯤꯕꯒꯤ ꯁꯃꯁ꯭ꯌꯥ, ꯅꯤꯡꯊꯦꯝ꯫ ꯃꯔꯨ ꯑꯣꯏꯕ ꯂꯝꯕꯤ ꯑꯅꯤꯗ ꯉꯥꯏꯍꯥꯛ ꯂꯩꯇꯅ ꯂꯩꯔꯤꯕ ꯑꯊꯤꯡꯕ, ꯅꯤꯡꯊꯦꯝ꯫ ꯏꯆꯥ ꯏꯁꯨ ꯀꯌꯥꯒꯤ ꯗꯤꯃꯥꯟꯗ ꯑꯍꯤꯡ ꯇꯨꯝꯕ ꯌꯥꯅꯗ꯭ꯔꯤꯕ, ꯂꯩꯄꯥꯛ ꯑꯁꯤꯒꯤ ꯂꯥꯟꯃꯤꯁꯤꯡꯒꯤ ꯑꯥꯏꯟꯒꯤ ꯋꯥꯊꯣꯛ, ꯑꯁꯤꯒꯨꯝꯕ ꯑꯁꯦ ꯃꯍꯥꯛꯅ ꯑꯩꯈꯣꯏꯒꯤ ꯊꯣꯛ ꯊꯥꯛꯀꯤ ꯃꯔꯛ ꯑꯁꯤꯗ ꯂꯩꯔꯕꯗꯤ ꯄ꯭ꯔꯣꯕ꯭ꯂꯦꯝ ꯀꯌꯥꯗꯤ ꯏꯔꯥꯏ ꯂꯥꯏꯅ ꯀꯣꯛꯍꯟꯕ ꯉꯝꯒꯗ꯭ꯔꯥ ꯈꯟꯖꯩꯅꯦ ꯅꯁꯨꯗꯤ, ꯏꯄꯨ꯫ ꯃꯗꯨꯃꯛꯅꯤ ꯅꯄꯨꯅ ꯈꯟꯖꯔꯤꯕꯁꯨ꯫ ꯑꯗꯨꯕꯨ ꯅꯤꯡꯊꯦꯝ, ꯏꯄꯨ꯫ ꯅꯄꯨꯒꯤꯁꯨ ꯑꯅꯤꯡꯕ ꯈꯔꯗꯪꯗꯤ ꯐꯣꯡꯗꯣꯛꯆꯍꯧꯒꯦ꯫ ꯁꯅꯥ ꯄꯨꯛꯅꯤꯡ ꯆꯪꯅ ꯇꯥꯕꯤꯒꯅꯤꯗꯣ, ꯅꯤꯡꯊꯦꯝ꯫ ꯀꯔꯤꯅꯤꯅ, ꯏꯄꯨ? ꯂꯐꯣꯏ ꯍꯥꯏꯔꯤꯕ ꯅꯨꯄꯥꯁꯤ ꯌꯥꯝꯅ ꯁꯤꯡꯉꯤ꯫ ꯃꯥꯒꯨꯝꯕ ꯃꯤ ꯑꯃꯠꯇ ꯑꯩꯈꯣꯏꯒꯤ ꯃꯪꯂꯩꯕꯥꯛꯁꯤꯗ ꯂꯩꯇꯦ ꯒꯒꯥꯏꯗꯅ꯫ ꯑꯩꯒꯤ ꯃꯍꯨꯠꯇ ꯕꯣꯔ ꯃꯟꯇ꯭ꯔꯤ ꯍꯥꯞꯆꯤꯜꯂꯁꯤ ꯒꯒꯥꯏꯗꯤ ꯈꯟꯕꯤꯔꯛꯀꯅꯨꯀꯣ, ꯏꯅꯤꯡꯊꯧ꯫ ꯍꯦꯔꯥ ꯏꯄꯨ, ꯅꯥꯞ ꯆꯥꯗꯕ꯫ ꯑꯗꯨꯃꯛꯇꯤ ꯍꯧꯖꯤꯛꯃꯛꯇꯤ ꯍꯥꯏꯈꯤꯔꯣꯏꯗ, ꯏꯄꯨ꯫ ꯀꯣꯟꯅ ꯍꯥꯏꯔꯛꯀꯗꯧꯔꯤꯕ ꯖꯥꯠꯂꯥ? ꯀꯩꯗꯧꯕ, ꯏꯄꯨ? ꯀꯩꯁꯨ ꯍꯥꯏꯗꯦ꯫ ꯇꯥꯛꯄꯤꯌꯨ, ꯅꯤꯡꯊꯦꯝ꯫ ꯑꯩꯅ ꯄꯥꯝꯕꯗꯤ ꯃꯥꯕꯨ ꯑꯩꯒꯤ ꯑꯦꯗꯚꯥꯏꯖꯔꯒꯤ ꯐꯝ ꯄꯥꯏꯍꯟꯁꯤꯔꯥ ꯈꯟꯖꯔꯤꯕꯅꯤꯅꯦ, ꯏꯄꯨ꯫ ꯌꯥꯝꯅ ꯐꯩ, ꯏꯅꯤꯡꯊꯧ꯫ ꯂꯩꯄꯥꯛ ꯑꯆꯧꯕꯒꯤ ꯃꯇꯧꯒꯨꯝ ꯔꯤꯃꯣꯠ ꯑꯃ ꯇꯨꯡꯗ ꯊꯝꯂꯒ ꯋꯥꯌꯦꯟꯕ꯫ ꯐꯒꯅꯤ ꯏꯅꯤꯡꯊꯧ, ꯂꯐꯣꯏ ꯀꯧꯖꯔꯨꯔꯒꯦ꯫ ꯍꯥꯏ ꯍꯥꯏ ꯗꯣꯂꯥꯏ ꯄꯥꯕ! ꯑꯉꯝꯕ꯫ ꯅꯤꯡꯊꯧ ꯁꯅꯥ ꯌꯥꯊꯪꯅꯤ, ꯂꯐꯣꯏ ꯀꯧꯔꯨꯆꯣ ꯆꯠꯂꯨ! ꯐꯒꯅꯤꯗꯣ ꯏꯄꯨ ꯃꯟꯇ꯭ꯔꯤ꯫ ꯏꯅꯤꯡꯊꯧ ꯁꯅꯥ ꯌꯥꯊꯪ ꯂꯩꯕꯥꯛꯇ ꯇꯥꯐꯗꯦ꯫ ꯑꯃꯨꯛ ꯀꯧꯔꯨꯆꯣ ꯀꯧꯅꯤ, ꯑꯃꯨꯛ ꯊꯥꯗꯣꯛꯎ ꯊꯥꯗꯣꯛꯀꯅꯤ꯫ ꯁꯅꯥ ꯌꯥꯊꯪꯗ ꯏꯟꯕꯗꯅꯦ ꯆꯍꯤ 50 ꯁꯨꯗ꯭ꯔꯤꯉꯩꯗ ꯆꯩꯁꯨ ꯄꯥꯏꯌꯨ ꯇꯝꯈ꯭ꯔꯕꯣꯏꯔꯦꯀꯣ꯫ ꯑꯆꯠꯆꯥ! ꯃꯤꯅꯥꯏ ꯃꯆꯥ! ꯑꯉꯝꯕ꯫ ꯅꯤꯡꯊꯧꯅ ꯍꯥꯏꯕ ꯋꯥꯗ ꯀꯔꯦꯝꯅꯔꯗꯤ ꯗꯟꯗꯤ ꯐꯪꯒꯦꯔꯥ? ꯑꯉꯝꯕ꯫ ꯍꯥ? ꯅꯪ ꯀꯧꯈꯥꯏꯌꯨꯔꯥ? ꯑꯩ, ꯏꯄꯨ, ꯅꯅꯥꯌꯥꯛ ꯂꯥꯟꯖꯔꯦ, ꯏꯄꯨ, ꯅꯅꯥꯌꯥꯛ ꯂꯥꯟꯖꯔꯦ꯫ ꯏꯁ, ꯀꯗꯥꯏꯗ ꯍꯥꯏꯔꯨꯔꯤꯅꯣꯅꯦ ꯇꯧꯔꯤꯁꯤꯕꯨ? ꯑꯣ, ꯃꯌꯥꯝ ꯄꯨꯝꯅꯃꯛ ꯁꯣꯝꯗ ꯂꯐꯣꯏꯒ ꯂꯥꯛꯄ ꯎꯕ꯭ꯔꯣ? ꯎꯗꯦꯗ, ꯎꯗꯦ꯫ ꯂꯐꯣꯏꯒ ꯆꯠꯈꯤꯕ ꯎꯕ꯭ꯔꯣ? ꯎꯗꯦꯗ, ꯎꯗꯦꯗ꯫ ꯑꯥꯗꯒꯤ ꯅꯨꯄꯤꯁꯤꯗ ꯑꯝꯇ ꯍꯪꯈꯤꯒꯦ꯫ ꯑꯣ, ꯁꯤꯁꯇꯔ! ꯑꯣ, ꯁꯤꯁꯇꯔ! ꯑꯣ, ꯏꯕꯨꯡꯉꯣ, ꯂꯥꯛꯑꯣ, ꯂꯥꯛꯑꯣ꯫ ꯁꯤꯒꯤ ꯏꯕꯨꯡꯉꯣ ꯅꯨꯡꯁꯤꯕ꯫ ꯂꯣꯏꯔꯦꯍꯦ꯫ ꯅꯪꯕꯨ ꯀꯔꯤ ꯍꯥꯏꯒꯦ ꯍꯥꯏꯕꯅꯣ? ꯍꯥꯏꯔꯣ, ꯍꯥꯏꯔꯣ꯫ ꯁꯤꯒꯤ ꯃꯐꯝꯗꯅꯦ꯫ ꯍꯥꯏꯔꯣ, ꯍꯥꯏꯔꯣ꯫ ꯑꯁ, ꯁꯤꯗꯤ ꯃꯑꯣꯡ ꯑꯃꯅꯤꯅꯦ꯫ ꯀꯌꯥꯗ ꯄꯪꯒ ꯅꯨꯄꯥꯅꯣ ꯁꯤꯕꯣ? ꯃꯔꯩꯒ ꯏꯔꯣꯝ ꯂꯣꯝꯃꯗꯅ꯫ ꯅꯪꯒꯤ ꯑꯗꯨꯝꯕ ꯑꯄꯪꯕ ꯃꯇꯧꯗꯨꯗꯅꯦ ꯁꯦ ꯅꯪꯕꯨ ꯌꯥꯝ ꯅꯨꯡꯁꯤꯔꯤꯁꯦ꯫ ꯁꯤꯒꯤ ꯏꯕꯨꯡꯉꯣ ꯅꯨꯡꯁꯤꯕ꯫ ꯅꯠꯇꯦ, ꯁꯣꯝꯗ ꯂꯐꯣꯏꯒ ꯂꯥꯛꯇꯦꯀꯣ꯫ ꯀꯔꯤ ꯍꯥꯏꯕ? ꯂꯐꯣꯏ? ꯂꯐꯣꯏꯕꯨꯅꯦ ꯂꯝꯕꯤꯗ ꯌꯣꯟꯕ ꯍꯧꯅꯕ꯭ꯔꯣ? ꯂꯐꯣꯏꯗꯤꯅꯦ ꯀꯩꯊꯦꯜꯗ꯫ ꯅꯠꯇꯦ, ꯅꯪꯒꯤꯁꯤꯕꯨ ꯆꯪ ꯊꯣꯛꯄ꯭ꯔꯣ ꯅꯠꯇ꯭ꯔꯒꯅ ꯁꯤ ꯇꯥꯕ꯭ꯔꯣ? ꯑꯁ, ꯑꯗꯣꯝꯗꯒꯤ ꯀꯥꯔꯟꯅꯣꯅꯦ ꯇꯧꯔꯤꯁꯤꯕꯣ? ꯑꯣ, ꯑꯩꯅ ꯍꯥꯏꯔꯤꯁꯤꯗꯤꯅꯦ, ꯆꯥꯅꯅꯕ ꯂꯐꯣꯏꯗꯨ ꯅꯠꯇꯤꯌꯦ꯫ ꯃꯤ ꯂꯐꯣꯏ, ꯃꯤ ꯂꯐꯣꯏ, ꯂꯐꯣꯏꯁꯤꯡ ꯅꯠꯇ꯭ꯔꯒ ꯂꯐꯣꯏ ꯃꯩꯇꯩ ꯅꯠꯇ꯭ꯔꯒ ꯂꯐꯣꯏ ꯁꯔꯃ꯫ ꯑꯟꯗꯔꯁꯇꯦꯟ? ꯑꯟꯗꯔꯁꯇꯦꯟ? ꯑꯦ, ꯃꯤ ꯂꯐꯣꯏꯗꯤ ꯑꯩꯗꯤ ꯀꯗꯥꯏꯗꯩ ꯈꯪꯒꯗꯒꯦ? ꯌꯦꯡꯉꯣ, ꯂꯐꯣꯏꯒ ꯂꯥꯛꯏ꯫ ꯉꯥꯏꯈꯣ, ꯉꯥꯏꯈꯣ꯫ ꯅꯪꯒꯤ ꯅꯃꯥꯏꯗ ꯊꯨꯡꯉꯤꯗꯨꯕꯨ ꯎꯔꯤꯡ ꯅꯠꯇ꯭ꯔꯅꯦ? ꯂꯥꯛꯑꯣ, ꯂꯥꯛꯑꯣ, ꯁꯤꯒꯤ ꯏꯕꯨꯡꯉꯣ꯫ ꯁꯤ ꯃꯦꯠꯈꯥꯏꯕꯤꯒꯦ ꯂꯥꯛꯑꯣ꯫ ꯆꯠꯂꯍꯦ! ꯇꯥꯟ ꯆꯥꯗꯅ ꯃꯈꯤꯜ ꯂꯥꯡꯉꯗꯅ ꯅꯪ ꯈꯨꯄꯥꯛꯅ ꯊꯥꯁꯤ ꯂꯧꯔꯥ? ꯍꯥ? ꯈꯨꯄꯥꯛꯅ ꯊꯥꯁꯤ ꯂꯧꯔꯣ? ꯈꯣꯏꯗꯧꯅ ꯈꯣꯏꯗꯧ ꯁꯥꯎꯒꯠꯂꯒ ꯂꯥꯛꯏꯉꯩꯁꯤꯗ꯫ ꯌꯥꯗꯒ ꯇꯣꯛꯆꯧ꯫ ꯑꯩꯈꯣꯏꯗꯤꯅꯦ, ꯅꯉꯣꯟꯗ ꯃꯦꯠꯇꯁꯨꯅꯦ, ꯒꯥꯔꯤ ꯗ꯭ꯔꯥꯏꯚꯔꯗ ꯑꯣꯏꯅ ꯃꯦꯠꯆꯔꯨꯒꯦ꯫ ꯑꯩ, ꯆꯠꯂꯨ, ꯆꯠꯂꯨ꯫ ꯅꯁꯛꯇꯨ ꯌꯦꯡꯅꯤꯡꯗꯦ꯫ ꯑꯁ, ꯑꯣꯟꯊꯣꯛꯄꯒꯤ ꯗꯥꯎꯅꯤꯍꯦ꯫ ꯍꯩꯁ, ꯑꯥꯗꯒꯤ ꯁꯤ ꯃꯤ ꯂꯐꯣꯏꯗꯨꯅꯤꯅꯦ꯫ ꯑꯣ, ꯃꯤ ꯂꯐꯣꯏ! ꯀꯩꯅꯣꯅꯦ, ꯁꯣꯏꯈ꯭ꯔ ꯃꯥꯜꯂꯦ꯫ ꯑꯣ, ꯂꯐꯣꯏ! ꯑꯣ, ꯂꯐꯣꯏ! ꯀꯅꯥꯅꯣꯅꯦ? ꯏꯌꯥꯝꯕ, ꯑꯩꯕꯨꯔꯥ ꯀꯧꯕꯤꯔꯤꯗꯨꯕꯣ? ꯀꯔꯤꯒꯤꯅꯣ ꯅꯪꯅ ꯂꯣꯟꯅ ꯆꯦꯜꯂꯤꯕꯕꯣ? ꯍꯥ? ꯅꯤꯡꯊꯧꯅꯅꯦ, ꯑꯃꯨꯛꯇ ꯂꯥꯛꯈꯣꯅ ꯍꯥꯏꯍꯧꯕꯅꯤ꯫ ꯏꯌꯥꯝꯕ, ꯑꯩꯁꯤ ꯌꯨꯝ ꯌꯥꯝꯅ ꯎꯅꯤꯡꯂꯕ ꯑꯗꯨꯅꯅꯤ꯫ ꯑꯗꯨꯕꯨ ꯃꯤ ꯅꯤꯡꯊꯧ ꯑꯃꯨꯛꯇ ꯎꯅꯔꯨꯁꯤ ꯆꯠꯁꯦꯕ꯫ ꯅꯤꯡꯊꯧ ꯑꯃꯨꯛꯇ ꯎꯅꯔꯨꯈꯤꯁꯦꯕ꯫ ꯐꯔꯦ, ꯐꯔꯦ, ꯏꯌꯥꯝꯕ꯫ ꯏꯅꯤꯡꯊꯧꯒꯤ ꯑꯣꯔꯗꯔꯅꯤꯅ ꯆꯠꯄ ꯇꯥꯔꯦꯗꯅ꯫ ꯑꯗꯨꯕꯨ ꯏꯌꯥꯝꯕ, ꯄꯥꯔꯁꯦꯟꯇꯦꯖꯀꯤ ꯃꯐꯝꯗꯨ ꯆꯠꯄ ꯇꯟꯕꯨ ꯇꯜꯂꯦꯗ꯫ ꯄꯥꯔꯁꯦꯟꯇꯦꯖꯀꯤ ꯂꯩꯕꯥꯛ ꯑꯣꯏꯅ ꯍꯦꯛ ꯇꯧꯔꯗꯅ꯫ ꯍꯧꯖꯤꯛꯇꯤꯅꯦ, ꯅꯉꯣꯟꯗꯒꯤ ꯄꯥꯔꯁꯦꯟꯇꯦꯖ ꯂꯧꯕ ꯃꯤꯗꯣ ꯑꯃꯠꯇ ꯂꯩꯔꯔꯣꯏ꯫ ꯆꯠꯁꯦ꯫ ꯏꯌꯥꯝꯕ꯫ ꯇꯨ, ꯑꯥꯗ ꯒꯦꯠ ꯅꯝꯕꯔ 1 ꯌꯧꯔꯦꯗꯅ꯫ ꯌꯧꯔꯦ꯫ ꯌꯦꯡꯉꯨ, ꯅꯪꯒꯤ ꯄꯥꯔꯁꯦꯟꯇꯦꯖꯇꯣ ꯍꯥꯏꯗꯅ ꯌꯦꯡꯉꯨ꯫ ꯌꯦꯡꯒꯦ, ꯏꯌꯥꯝꯕ꯫ ꯀꯝꯗꯧꯒꯦ ꯌꯦꯡꯉꯨ꯫ ꯑꯣ, ꯁꯟꯇ꯭ꯔꯤ, ꯏꯌꯥꯝꯕ ꯁꯟꯇ꯭ꯔꯤ ꯅꯝꯕꯔ 1, ꯏꯅꯤꯡꯊꯧꯅ ꯑꯩꯕꯨ ꯑꯃꯨꯛꯁꯨ ꯀꯧꯔꯛꯂꯦ꯫ ꯑꯣ, ꯑꯩꯕꯨ ꯑꯃꯨꯛ ꯆꯪꯖꯕ ꯌꯥꯒꯗ꯭ꯔꯣ? ꯍꯩ, ꯏꯕꯨꯡꯉꯣ, ꯅꯪ ꯑꯃꯨꯛ ꯂꯥꯛꯑꯕ? ꯏꯌꯥꯝꯕ꯫ ꯍꯥꯏꯗ꯭ꯔꯁꯨ ꯆꯪꯉꯣ, ꯍꯩ, ꯏꯕꯨꯡꯉꯣ, ꯂꯦꯡꯁꯟꯈ꯭ꯔꯣ꯫ ꯀꯩ ꯀꯥꯟꯗꯗꯣ ꯆꯒꯠ ꯆꯒꯠ꯫ ꯑꯌꯣ, ꯑꯌꯣ, ꯂꯦꯡꯕ ꯌꯥꯗ꯭ꯔꯦ, ꯏꯕꯨꯡꯉꯣ, ꯆꯪꯈ꯭ꯔꯣ, ꯌꯥꯔꯦ, ꯀꯩꯗꯧꯔꯒꯦ? ꯂꯐꯣꯏ, ꯅꯪꯒꯤ ꯄꯥꯔꯁꯦꯟꯇꯦꯖꯇꯣ ꯍꯥꯏꯌꯨ꯫ ꯍꯥꯏꯒꯦ꯫ ꯍꯥꯏꯌꯨ꯫ ꯑꯗꯨ ꯏꯌꯥꯝꯕ, ꯍꯟꯗꯛꯁꯨ ꯃꯅꯥ ꯄꯤꯒꯦ ꯍꯥꯏꯔꯛꯂꯕꯗꯤ 50%ꯗꯨ ꯑꯗꯨꯝ ꯌꯥꯅꯤꯅ? ꯑꯩ ꯏꯌꯥꯝꯕ ꯑꯣꯛꯆꯔꯦ꯫ ꯄꯥꯔꯁꯦꯟꯇꯦꯖꯀꯤ ꯏꯌꯥꯝꯕ ꯑꯣꯛꯆꯔꯦ꯫ ꯍꯩ, ꯄꯥꯔꯁꯦꯟꯇꯦꯖꯇꯤ ꯂꯥꯏꯗ꯭ꯔꯤ ꯏꯌꯥꯝꯕ, ꯅꯪ ꯃꯁꯛ ꯑꯃꯨꯛ ꯍꯟꯅ ꯎꯅꯤꯡꯗ꯭ꯔꯦ꯫ ꯍꯩ, ꯆꯪꯈ꯭ꯔꯣ, ꯆꯪꯈ꯭ꯔꯣ꯫ ꯍꯩ, ꯍꯔꯦ ꯀ꯭ꯔꯤꯁꯅ꯫ ꯑꯩ, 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 ꯑꯩ꯫ ꯍꯔꯦ ꯀ꯭ꯔꯤꯁꯅ꯫ ꯑꯌꯣ꯫ ꯌꯥꯗ꯭ꯔꯕꯅꯤꯅ ꯆꯪꯉꯦꯀꯣ, ꯏꯌꯥꯝꯕ꯫ ꯆꯪꯉꯦ꯫ ꯑꯁ, ꯏꯕꯨꯡꯉꯣ ꯂꯐꯣꯏ꯫ ꯏꯌꯥꯝꯕ꯫ ꯇꯨ, ꯌꯦꯡꯉꯨꯅꯦꯍꯦ꯫ ꯁꯟꯇ꯭ꯔꯤ ꯅꯝꯕꯔ 2 ꯑꯕꯤ ꯃꯤꯌꯥꯁꯤ ꯁꯦꯠꯂꯤꯁꯤ ꯌꯦꯡꯉꯨꯅꯦ꯫ ꯑꯌꯣ, ꯑꯌꯣ, ꯑꯌꯣꯅꯦ, ꯑꯌꯣ꯫ ꯏꯌꯥꯝꯕ, ꯒꯦꯠ ꯅꯝꯕꯔ 2 ꯄꯥꯟꯅꯔꯤꯕ ꯏꯌꯥꯝꯕ, ꯀꯩꯗꯧꯕꯤꯔꯧꯒꯦ ꯑꯗꯨ ꯀꯟꯅ ꯅꯥꯏ ꯍꯥꯏꯕꯤꯔꯤꯕꯗꯨꯕꯣ? ꯏꯕꯨꯡꯉꯣ ꯂꯐꯣꯏ꯫ ꯏꯌꯥꯝꯕ꯫ ꯈꯪꯅ ꯈꯪꯅ ꯈꯪꯖꯤꯟꯅꯗꯕ ꯁꯥꯔꯛꯀꯅꯨ꯫ ꯑꯌꯣ, ꯑꯌꯣꯅꯦ, ꯑꯌꯣ꯫ ꯁꯅꯥ ꯂꯨꯄꯥ ꯂꯧꯒꯦꯗꯤ ꯍꯥꯏꯗ꯭ꯔꯗꯅ ꯂꯤꯆꯩ ꯑꯣꯏꯅ ꯂꯧꯕꯗꯒꯤ ꯑꯩꯒꯤ ꯅꯒꯠꯁꯦ ꯍꯧꯖꯤꯛꯇꯤ ꯖꯕ꯭ꯔꯥ ꯁꯥꯔꯦ꯫ ꯃꯇꯤꯛ ꯃꯇꯤꯛ ꯄꯣꯝꯃꯤꯁꯦ ꯌꯦꯡꯉꯣ꯫ ꯑꯌꯣ꯫ ꯑꯕꯦ ꯃꯤꯌꯥ꯫ ꯑꯌꯣꯅꯦ꯫ ꯍꯟꯗꯛꯁꯨ ꯅꯤꯡꯊꯧꯅ ꯂꯐꯣꯏꯕꯨ ꯀꯧꯔꯤꯁꯦ ꯃꯅꯥꯒꯤ ꯃꯥꯜꯂꯤꯅꯦꯍꯦ꯫ ꯀꯔꯤ ꯍꯥꯏꯅꯤꯡꯕ? ꯍꯥ, ꯀꯔꯤ ꯍꯥꯏꯅꯤꯡꯕ? ꯗꯁꯥꯁꯤ ꯑꯩꯉꯣꯟꯗ ꯍꯥꯟꯅ ꯊꯣꯛꯄꯒꯤ ꯋꯥꯅꯤ꯫ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯨꯅꯤ꯫ ꯅꯪꯁꯨ ꯆꯦꯛꯁꯤꯜꯂꯨ, ꯅꯪꯁꯨ ꯊꯣꯛꯂꯣꯏ ꯍꯥꯏꯅꯤꯡꯉꯥꯏ ꯂꯩꯇꯦ꯫ ꯗꯣꯂꯥꯏ ꯕꯥꯕꯥ꯫ ꯏꯁ, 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 ꯑꯥꯎꯔꯦꯅ꯫ ꯁꯥꯎꯔꯛꯏꯅꯦ꯫ ꯑꯗꯨꯗꯤ ꯄꯤꯁꯤꯒꯤ ꯋꯥꯐꯝ ꯌꯥꯅꯔꯝꯅꯤꯅ ꯆꯪꯉꯨꯈꯤꯒꯦ꯫ ꯑꯣꯛꯆꯔꯦ, ꯑꯣꯛꯆꯔꯦ ꯏꯕꯨꯡꯉꯣ꯫ ꯈꯥꯔꯦ, ꯄꯤꯁꯤꯒ ꯑꯩ ꯄꯨꯈꯥ ꯈꯥꯔꯦꯀꯣ꯫ ꯍꯟꯗꯛꯃꯨꯛ ꯅꯥꯏ ꯀꯥꯏꯍꯟꯕꯕꯨ ꯉꯝꯖꯔꯔꯣꯏ꯫ ꯆꯪꯉꯣ, ꯆꯪꯉꯣ꯫ ꯏꯌꯥꯝꯕ ꯄꯦꯜꯂꯦ, ꯁꯩꯇꯥ, ꯏꯌꯥꯝꯕ ꯄꯦꯜꯂꯦ꯫ ꯏꯌꯥꯝꯕ ꯄꯦꯟꯅ ꯑꯃꯨꯛ ꯇꯔꯥ ꯅꯥ ꯍꯦꯛꯎꯈꯤꯒꯦ꯫ ꯑꯌꯣ, ꯑꯌꯣ, ꯑꯌꯣꯅꯦ꯫ ꯏꯕꯨꯡꯉꯣ ꯂꯐꯣꯏ꯫ ꯏꯌꯥꯝꯕ꯫ ꯆꯪꯁꯤ꯫ ꯇꯨ, ꯁꯟꯇ꯭ꯔꯤ ꯅꯝꯕꯔ 3ꯗꯅꯦ, ꯏꯃꯥ ꯏꯕꯦꯝꯃꯁꯦ ꯑꯃꯨꯛ ꯎꯅꯔꯨꯁꯤ ꯂꯥꯎꯅꯦ꯫ ꯑꯩ ꯀꯧꯒꯦꯀꯣ, ꯏꯌꯥꯝꯕ, ꯑꯩ ꯀꯧꯒꯦ꯫ ꯑꯩ ꯉꯥꯏꯈꯣꯏ꯫ ꯏꯌꯥꯝꯕ꯫ ꯑꯩ ꯑꯣꯏꯅ ꯀꯧꯒꯦꯀꯣ꯫ ꯀꯧꯕꯤꯌꯣ, ꯏꯌꯥꯝꯕ꯫ ꯃꯔꯤꯜ ꯌꯦꯡꯁꯦꯕ꯫ ꯌꯦꯡꯁꯤ, ꯏꯌꯥꯝꯕ꯫ ꯑꯣ, ꯏꯃꯥ ꯏꯕꯦꯝꯃ ꯊꯣꯡꯉꯥꯛꯄꯤ ꯂꯩꯇꯕ꯭ꯔꯣ? ꯏꯃꯥ ꯏꯕꯦꯝꯃ ꯊꯣꯡꯉꯥꯛꯄꯤ ꯂꯩꯇꯕ꯭ꯔꯣ? ꯑꯣ, ꯀꯅꯥꯅꯣ? ꯑꯩ ꯁꯤꯗ ꯍꯤꯞꯄꯤꯌꯦ꯫ ꯑꯌꯣ, ꯑꯌꯣ꯫ ꯀꯩꯗꯧꯔꯒꯦ, ꯏꯃꯥ ꯏꯕꯦꯝꯃ, ꯑꯗꯨꯗ ꯀꯨꯟꯗꯨꯅ ꯂꯩꯕꯤꯔꯤꯗꯨꯕꯣ? ꯏꯃꯥ ꯏꯕꯨꯡꯉꯣ, ꯅꯃꯥꯒꯤ ꯈ꯭ꯋꯥꯡꯁꯤ ꯅꯨꯡꯁꯤꯠ ꯆꯪꯕ꯭ꯔꯥ ꯈꯪꯗꯦ, ꯏꯃꯥ ꯌꯥꯝꯅ ꯅꯥꯔꯤꯅꯦ, ꯅꯨꯄꯥ ꯃꯆꯥ꯫ ꯆꯪꯉꯅꯤ, ꯆꯪꯉꯅꯤ꯫ ꯀꯗꯥꯏ? ꯂꯨꯄꯥ 10 ꯈꯛꯇ ꯄꯤꯔꯝꯃꯨ꯫ ꯃꯣꯂꯣꯝ ꯂꯩꯔꯒ ꯇꯩꯒꯦ, ꯏꯃꯥꯒꯤ ꯈ꯭ꯋꯥꯡꯁꯤ ꯌꯥꯗ꯭ꯔꯦꯅꯦ, ꯅꯨꯄꯥ ꯃꯆꯥ꯫ ꯏꯃꯥ ꯏꯕꯦꯝꯃ, ꯑꯩ ꯂꯐꯣꯏꯅꯦ꯫ ꯏꯃꯥ ꯏꯕꯨꯡꯉꯣ ꯂꯐꯣꯏ꯫ ꯏꯃꯥ꯫ ꯏꯃꯥꯅ ꯈꯨꯔꯨꯝꯖꯔꯤ꯫ ꯅꯪ ꯄꯨꯔꯞ ꯄꯨꯔꯞ ꯂꯦꯡꯁꯤꯟꯈ꯭ꯔꯣ, ꯏꯃꯥ ꯏꯕꯨꯡꯉꯣ꯫ ꯏꯃꯥꯒꯤ ꯌꯥꯡꯂꯦꯟꯁꯤ ꯄꯪ ꯄꯪꯊꯈ꯭ꯔꯦ, ꯏꯃꯥ ꯏꯕꯨꯡꯉꯣ꯫ ꯏꯃꯥ, ꯅꯪꯒꯤ ꯃꯑꯣꯡꯁꯤ ꯏꯃꯥ ꯄꯦꯟꯗꯦꯀꯣ, ꯅꯨꯄꯥ ꯃꯆꯥ꯫ ꯏꯃꯥ ꯄꯦꯟꯗꯦꯀꯣ, ꯂꯐꯣꯏ꯫ ꯃꯤ ꯑꯃꯗꯕꯨ ꯂꯤꯆꯩ 25 25 ꯀꯟꯕ ꯍꯧꯅꯕ꯭ꯔꯥ, ꯅꯨꯄꯥ ꯃꯆꯥ? ꯁꯥ ꯁꯟꯗ ꯑꯣꯏꯕꯁꯨ ꯁꯥ ꯁꯟ ꯁꯤꯅꯤꯀꯣ, ꯅꯨꯄꯥ ꯃꯆꯥ꯫ ꯁꯣꯏꯗꯅ ꯁꯤꯒꯅꯤ꯫ ꯏꯃꯥ ꯏꯕꯦꯝꯃ, ꯑꯗꯨ ꯐꯥꯎꯕ ꯑꯩꯒꯤ ꯁꯤꯌꯥꯔ 25ꯇꯨꯗꯪ ꯉꯥꯏꯍꯧꯗꯅ ꯇꯧꯕꯅꯤꯗ꯫ ꯑꯗꯨ ꯅꯠꯇ꯭ꯔꯕꯗꯤ ꯈꯔ ꯌꯥꯝ ꯄꯤꯅꯤꯡꯕꯅꯤꯗ, ꯏꯃꯥ꯫ ꯏꯕꯨꯡꯉꯣ, ꯂꯦꯡꯁꯤꯟꯈ꯭ꯔꯣ, ꯂꯦꯡꯈ꯭ꯔꯣ, ꯏꯕꯨꯡꯉꯣ꯫ ꯄꯥꯔꯁꯦꯟꯇꯦꯖꯀꯤ ꯏꯃꯥ ꯄꯨꯡꯈꯤ ꯈꯤꯖꯔꯦ, ꯅꯤꯄꯥ ꯃꯆꯥ꯫ ꯏꯃꯥꯒꯤ ꯅꯪꯒꯜ ꯑꯁꯦ ꯁꯥꯕꯅ ꯂꯣꯏꯔꯦ꯫ ꯈ꯭ꯋꯥꯡꯁꯤ ꯅꯥꯕꯅ ꯂꯣꯏꯔꯦ, ꯏꯃꯥ ꯄꯨꯡꯈꯤ ꯈꯤꯖꯔꯦ, ꯏꯕꯨꯡꯉꯣ꯫ ꯏꯃꯥ ꯄꯦꯜꯂꯦ, ꯌꯥꯔꯦ, ꯂꯦꯡꯁꯤꯟꯈ꯭ꯔꯣ, ꯏꯕꯨꯡꯉꯣ꯫ ꯆꯪꯁꯤ, ꯂꯐꯣꯏ, ꯆꯪꯁꯤ꯫ ꯏꯌꯥꯝꯕ꯫ ꯂꯐꯣꯏ, ꯏꯌꯥꯝꯕ꯫ ꯅꯪꯅ ꯍꯟꯗꯛꯇ ꯇꯧꯔꯤꯁꯦ, ꯃꯁꯤꯅꯅꯤꯅꯦ ꯅꯪꯕꯨ ꯅꯤꯡꯊꯧꯅ ꯍꯟꯖꯤꯟ ꯍꯟꯖꯤꯟ ꯀꯧꯔꯤꯁꯦ꯫ ꯏꯌꯥꯝꯕ꯫ ꯍꯧꯖꯤꯛꯇꯤ ꯅꯤꯡꯊꯧꯒꯤ ꯍꯣꯖꯪ ꯌꯧꯔꯦ꯫ ꯏꯌꯥꯝꯕ꯫ ꯆꯠꯂꯣ, ꯆꯠꯂꯣ꯫ ꯅꯤꯡꯊꯧꯗꯣ ꯈꯨꯔꯨꯝꯖꯔꯨꯆꯣ, ꯆꯠꯂꯣ꯫ ꯐꯒꯅꯤ, ꯏꯌꯥꯝꯕ꯫ ꯑꯩ ꯂꯩꯍꯧꯔꯦꯀꯣ꯫ ꯑꯩ ꯆꯪꯖꯔꯨꯈꯤꯒꯦ꯫ ꯏꯅꯤꯡꯊꯧ ꯏꯕꯨꯡꯉꯣ, ꯅꯅꯥꯏ ꯇꯣꯟꯕꯗꯒꯤ ꯇꯣꯜꯂꯕ ꯇꯣꯂꯨꯝꯕꯨ ꯂꯐꯣꯏꯅ ꯈꯨꯔꯨꯝꯖꯔꯤꯌꯦ, ꯏꯅꯤꯡꯊꯧ꯫ ꯂꯐꯣꯏ꯫ ꯏꯅꯤꯡꯊꯧ꯫ ꯑꯩꯅ ꯅꯪꯕꯨ ꯀꯧꯕꯗꯤ ꯑꯇꯩ ꯀꯔꯤꯒꯤ ꯅꯠꯇꯦꯗꯣ꯫ ꯏꯅꯤꯡꯊꯧ꯫ ꯅꯪꯒꯤ ꯄꯥꯏꯔꯛꯀꯤ ꯂꯧꯁꯤꯡꯁꯤꯅ ꯅꯤꯡꯊꯧ ꯑꯩꯒꯤ ꯊꯃꯣꯏ ꯑꯁꯦ ꯄꯨꯡꯄꯦꯟ ꯄꯦꯟꯈ꯭ꯔꯦꯅꯦ, ꯂꯐꯣꯏ꯫ ꯏꯅꯤꯡꯊꯧ꯫ ꯅꯪ ꯁꯪꯒꯗ꯭ꯔꯥ? ꯉꯁꯤꯗꯒꯤ ꯄꯥꯔꯠ ꯇꯥꯏꯝ ꯑꯣꯏꯅ ꯑꯩꯒꯤ ꯑꯦꯗꯚꯥꯏꯖꯔ ꯑꯣꯏꯔꯒꯦꯔꯥ? ꯏꯅꯤꯡꯊꯧꯅ ꯑꯩꯕꯨ ꯅꯨꯡꯁꯤꯕꯤꯕꯗꯤ ꯑꯩꯒꯤ ꯂꯥꯏꯕꯛ ꯐꯕꯅꯤꯗꯣ꯫ ꯑꯗꯨꯕꯨꯅꯦ ꯏꯅꯤꯡꯊꯧ, ꯇꯥꯛꯄꯤꯔꯤꯕꯗꯨꯗꯤ ꯅꯅꯥꯏꯅ ꯏꯟꯕ ꯉꯝꯖꯔꯣꯏꯗꯧꯔꯤꯌꯦ꯫ ꯅꯠꯇꯦꯅꯦ, ꯅꯪꯕꯨ ꯄꯥꯔꯠ ꯇꯥꯏꯝ ꯍꯥꯏꯕꯗꯨꯗ ꯆꯤꯡꯅꯔꯤꯕ꯭ꯔꯥꯅꯦ? ꯊꯨꯅ ꯄꯥꯔꯃꯤꯅꯦꯟ ꯇꯥꯍꯟꯒꯦꯅꯦ꯫ ꯑꯗꯨꯒꯤ ꯅꯠꯇꯦꯗ ꯏꯅꯤꯡꯊꯧ, ꯃꯇꯝ ꯈꯔꯗꯤ ꯑꯩꯍꯥꯛ ꯑꯩꯒꯤ ꯌꯨꯝꯗ ꯂꯩꯅꯤꯡꯉꯤ꯫ ꯑꯣ꯫ ꯃꯇꯝ ꯀꯨꯏꯅ ꯀꯥꯏꯅꯔꯨꯔꯕ ꯑꯩꯒꯤ ꯏꯃꯨꯡꯒꯤ ꯃꯤꯁꯤꯡꯒ ꯂꯩꯃꯤꯟꯅꯅꯤꯡꯉꯤ꯫ ꯑꯗꯨꯅꯅꯤꯅꯦ ꯏꯅꯤꯡꯊꯧ꯫ ꯐꯔꯦ, ꯑꯗꯨꯗꯤ ꯅꯪꯅ ꯑꯄꯥꯝꯕ ꯃꯅꯥ ꯑꯃ ꯍꯥꯏꯔꯣ꯫ ꯅꯠꯇꯦ, ꯅꯪꯕꯨ ꯍꯟꯗꯛꯁꯨ ꯂꯤꯆꯩ 100 ꯍꯥꯏꯔꯛꯈꯤꯒꯗꯧꯔꯤꯕ꯭ꯔꯣ? ꯏꯅꯤꯡꯊꯧ, ꯍꯧꯖꯤꯛꯇꯤ ꯄꯥꯔꯁꯦꯟꯇꯦꯖ ꯂꯧꯕꯤꯅꯕ ꯂꯩꯇ꯭ꯔꯕꯅꯤꯅ ꯑꯗꯨꯃꯛꯇꯤ ꯍꯥꯏꯖꯔꯔꯣꯏꯗ꯫ ꯅꯨꯡꯉꯥꯏꯗ, ꯌꯥꯋꯥ ꯇꯥꯕꯗ꯫ ꯀꯅꯥ ꯂꯩ? ꯂꯐꯣꯏꯗ ꯁꯅꯥ ꯈꯥꯎꯖꯥꯎ, ꯂꯨꯄꯥ ꯈꯥꯎꯖꯥꯎꯒꯤ ꯈꯨꯗꯣꯜ ꯇꯝꯈꯣ ꯍꯩ! ꯏꯅꯤꯡꯊꯧꯅ ꯌꯥꯏꯐꯔꯦ! ꯂꯣꯡ ꯂꯤꯚ ꯏꯅꯤꯡꯊꯧ! ꯂꯣꯡ ꯂꯤꯚ ꯏꯅꯤꯡꯊꯧ! ꯇꯥꯔꯦꯗꯅ, ꯑꯉꯥꯡꯁꯥ? ꯇꯥꯔꯦ, ꯑꯣꯖꯥ꯫ ꯂꯧꯁꯤꯡ ꯁꯤꯡꯕ ꯍꯥꯏꯕꯁꯦ ꯃꯤꯑꯣꯏꯕ ꯑꯩꯈꯣꯏꯒꯤꯗꯤ ꯃꯃꯜ ꯅꯥꯏꯗ꯭ꯔꯕ ꯂꯜꯅꯤꯀꯣ꯫ ꯑꯣꯖꯥ꯫ ꯈꯪꯉꯕ ꯅꯣꯏꯕꯣ? ꯈꯪꯉꯦ, ꯑꯣꯖꯥ꯫